ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯃꯃꯥ ꯃꯆꯥ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ꯫ ꯆꯦꯡꯖꯤꯟ ꯈꯨꯟꯗꯥꯏ꯫ ꯋꯥꯡꯂꯔꯕ, ꯑꯁꯨꯛꯀꯤ ꯃꯇꯤꯛ ꯋꯥꯡꯂꯔꯕ ꯆꯤꯡ ꯑꯃꯒꯤ ꯆꯤꯡꯗꯣꯜ ꯋꯥꯏꯗ ꯂꯩꯕ ꯈꯨꯜ ꯑꯃꯈꯛꯅꯤ꯫ ꯈꯨꯜ ꯑꯁꯦ ꯌꯨꯝ ꯃꯁꯤꯡ 200-300 ꯈꯛꯇꯃꯛ ꯄꯤꯛꯇꯛ ꯆꯦꯡꯇꯛꯅ ꯇꯥꯕ ꯈꯨꯜꯅꯤ꯫ ꯈꯨꯜ ꯑꯁꯤꯗ ꯌꯨꯉꯥꯎ ꯌꯥꯝꯅ ꯊꯤꯕ ꯂꯥꯏꯕ ꯀꯧꯕ ꯅꯤꯄꯥ ꯑꯃꯈꯛ ꯂꯩꯔꯝꯃꯤ꯫ ꯃꯇꯨ ꯃꯆꯥ ꯂꯩ ꯍꯥꯏꯕ ꯈꯪꯗꯈꯩ ꯊꯣꯡꯒꯥꯜ ꯑꯗꯨꯗ ꯌꯨ ꯇꯥꯈꯠꯇꯅ ꯊꯛꯆꯜꯂꯤ ꯍꯥꯏꯕ ꯃꯈꯩ ꯍꯥꯏꯔꯪ ꯍꯥꯏꯔꯪ ꯆꯪꯉꯛꯂꯤ꯫ ꯃꯔꯣꯟ ꯃꯔꯤ ꯏꯐꯥꯏ ꯐꯥꯏꯉꯩ ꯃꯆꯤꯜꯗꯁꯨ ꯁꯣꯜꯂꯤ ꯍꯥꯏꯔꯤ꯫ "ꯀꯅꯥ ꯀꯅꯥꯅꯣ ꯃꯉꯣꯟꯗ ꯂꯩꯔꯤꯁꯦ? ꯑꯩꯅ ꯍꯜꯂꯛꯄꯗ ꯑꯩꯅ ꯀꯔꯤ ꯍꯥꯏꯔꯝꯃꯤ? ꯂꯥꯏ ꯃꯃꯥ ꯃꯆꯥꯗꯣ ꯑꯣꯏꯔꯝꯂꯗꯤ ꯈꯪꯅꯤꯗꯅ꯫" ꯃꯃꯇꯥ ꯃꯆꯥ ꯑꯄꯤꯛꯄꯗꯨꯕꯨ ꯃꯊꯥꯗ ꯆꯦꯠꯅ ꯀꯣꯜꯂꯤ꯫ ꯅꯨꯃꯤꯗꯥꯡ ꯆꯔꯥ ꯅꯣꯡꯈꯟꯅꯅꯕ ꯑꯦꯟꯁꯥꯡ ꯃꯜꯂꯒ ꯂꯩꯔꯤꯕꯅꯤ꯫ ꯆꯤꯡꯗꯣꯜꯃꯛꯇꯗ ꯇꯥꯕ ꯈꯨꯜ ꯍꯥꯏꯕꯗꯨ ꯑꯣꯏꯕꯅꯤꯅ ꯆꯔꯥ ꯉꯟꯅ ꯅꯣꯡꯈꯟꯅꯕ ꯍꯥꯏꯕꯗꯨꯅꯤ ꯇꯧꯔꯔꯤ꯫ ꯂꯥꯏꯕ ꯄ꯭ꯔꯞ ꯄ꯭ꯔꯞ ꯆꯪꯁꯤꯜꯂꯒ ꯈꯪꯍꯧꯗꯦ꯫ ꯃꯃꯇꯥꯒꯤ ꯆꯦꯡꯁꯥꯏꯕ ꯃꯗꯨꯗ ꯃꯈꯨꯠ ꯑꯣꯏ ꯊꯪꯕꯗꯨꯅ ꯊꯥꯈꯤꯕ꯫ ꯃꯃꯇꯥ ꯉꯥꯏꯍꯥꯛꯇꯤ ꯇꯔꯪ ꯆꯠꯂꯤ꯫ ꯃꯆꯥ ꯑꯄꯤꯛꯄꯤ ꯑꯗꯨꯁꯨ ꯑꯣ ꯈꯣꯡꯒꯩ ꯀꯞꯂꯤ꯫ ꯆꯍꯤ 1 ꯐꯥꯔꯛꯄꯗ ꯉꯥꯏꯔꯤꯕ ꯑꯉꯥꯡꯅꯤ꯫ ꯂꯥꯏꯕꯅ ꯇꯞ ꯇꯥꯏꯉꯣꯏ ꯃꯃꯇꯥ ꯑꯗꯨꯕꯨ ꯀꯥꯎꯕꯣ ꯊꯤꯟꯕꯣ ꯇꯧꯏ꯫ ꯅꯍꯥꯟ ꯃꯈꯩꯗꯤ ꯃꯃꯇꯥ ꯃꯄꯨꯔꯣꯏꯕꯒꯤ ꯃꯤꯑꯣꯠ ꯃꯤꯅꯩ ꯃꯤꯆꯩ ꯀꯌꯥ ꯈꯥꯡꯂꯔꯗꯨꯅ ꯂꯩꯔꯛꯄꯅꯤ꯫ ꯑꯗꯨꯕꯨ ꯉꯁꯤꯗꯤ ꯀꯔꯤ ꯅꯨꯃꯤꯠꯅꯣ? ꯍꯥꯏꯅ ꯇꯥꯟꯅꯕ ꯌꯥꯗꯈꯩ ꯃꯥ ꯑꯁꯥꯎꯕ ꯔꯩꯅꯔꯛꯂꯦ꯫ ꯄꯤꯛꯂꯤꯕ ꯃꯆꯥ ꯑꯗꯨꯕꯨ ꯄ꯭ꯔꯞ ꯄ꯭ꯔꯞ ꯊꯣꯔꯛꯂꯦ ꯍꯥꯏꯔꯒ ꯁꯨꯃꯥꯡ ꯑꯗꯨꯗ ꯊꯝꯂꯒ ꯃꯁꯥ ꯃꯀꯣꯛ ꯇꯔꯪ ꯏꯆꯠ ꯆꯠꯄ ꯃꯈꯩ ꯃꯄꯨꯔꯣꯏꯕ ꯍꯥꯏꯔꯪ ꯍꯥꯏꯔꯪ ꯃꯥꯡꯒꯣꯜ ꯑꯗꯨꯗ ꯂꯦꯞꯂꯤꯕꯗꯨꯒꯤ ꯃꯅꯥꯛꯇ ꯈ꯭ꯋꯥꯡꯁꯦꯠ ꯁꯠ ꯂꯥꯎꯅ ꯁꯦꯠꯆꯤꯜꯂꯤ ꯍꯥꯏꯔꯒ ꯆꯪꯉꯛꯏ꯫ ꯅꯨꯄꯤ ꯅꯠꯇꯕꯒꯨꯝꯅ ꯈꯪꯍꯧꯗꯅ ꯃꯈꯨꯠ ꯌꯦꯠ ꯊꯪꯕꯒꯤ ꯈꯨꯇꯨꯝ ꯑꯗꯨ ꯆꯥꯎꯅ ꯇꯥꯔꯦ ꯍꯥꯏꯔꯒ ꯂꯥꯏꯕꯒꯤ ꯃꯁꯥꯏꯒꯜ ꯑꯗꯨꯗ ꯈꯨꯇꯨꯝ ꯑꯗꯨꯅ ꯊꯤꯟꯈꯤ꯫ ꯁꯥꯐꯨ ꯀꯟꯃꯟꯈꯤꯕꯅ ꯌꯨꯒ ꯉꯥꯎꯕꯅꯤ꯫ ꯃꯁꯥꯗꯨ ꯄꯩꯊꯔ ꯉꯥꯛꯄ ꯉꯝꯍꯧꯗꯗꯅ ꯍꯥꯏꯊꯔꯛꯂꯦ ꯍꯥꯏꯔꯒ ꯂꯥꯏꯕ ꯊꯣꯡꯖꯤꯜ ꯑꯗꯨꯗ ꯃꯀꯣꯛꯇꯨ ꯌꯩꯁꯤꯜꯂꯤ꯫ ꯃꯁꯤ ꯂꯦꯡꯈꯤꯗ꯭ꯔꯦ, ꯄꯗ꯭ꯔꯥꯛ ꯇꯥꯈ꯭ꯔꯦ꯫ ꯃꯣꯟ ꯈꯥꯡꯕꯒꯨꯝ ꯊꯣꯡꯖꯤꯜ ꯑꯗꯨꯗ ꯈꯥꯡꯂꯒ ꯂꯩꯈ꯭ꯔꯦ꯫ ꯃꯀꯣꯛꯇꯒꯤ ꯏ ꯑꯣꯔꯣ ꯑꯣꯔꯣ ꯇꯥꯔꯤ꯫ ꯐꯅ ꯐꯠꯇ꯭ꯔꯕꯁꯨ, ꯐꯅ ꯉꯥꯎꯔꯕꯁꯨ ꯃꯄꯨꯔꯣꯏꯕꯅꯤ ꯃꯃꯇꯥ꯫ ꯈꯨꯗꯛꯇ ꯑꯁꯥꯎꯕꯗꯨ ꯋꯥꯡꯍꯟꯈꯤꯗꯨꯅ "ꯃꯄꯥ, ꯃꯄꯥ" ꯍꯥꯏꯔꯒ ꯃꯄꯨꯔꯣꯏꯕꯒꯤ ꯃꯤꯍꯨꯜ ꯌꯦꯡꯂꯨꯕꯅꯤ꯫ ꯑꯗꯨꯕꯨ ꯂꯥꯏꯕ ꯃꯄꯨꯔꯣꯏꯕꯗꯨꯗꯤ ꯊꯋꯥꯏ ꯌꯥꯎꯔꯝꯗ꯭ꯔꯤ꯫ ꯃꯗꯨꯗꯒꯤ ꯃꯃꯇꯥ ꯃꯤꯍꯨꯜ ꯁꯤꯡꯂꯛꯈ꯭ꯔꯦ꯫ ꯈꯥ ꯋꯥꯡ ꯌꯦꯡꯉꯤ꯫ ꯃꯇꯩ ꯃꯅꯥꯎꯁꯤ ꯅꯨꯡꯇꯤꯁꯥꯒꯤ ꯈꯠꯅꯗꯨꯅꯇ ꯉꯥꯡꯅꯗꯨꯅꯇ ꯂꯩꯕꯅ ꯈꯨꯜꯒꯤ ꯂꯩꯀꯥꯏ ꯃꯤꯁꯤꯡ ꯑꯁꯤꯅꯁꯨ ꯌꯨ ꯉꯥꯎꯕꯒꯤ ꯅꯨꯡꯇꯤꯁꯥꯒꯤ ꯈꯠꯅꯔꯤꯕꯣꯏ ꯅꯤꯡꯗꯅ ꯍꯟꯅ ꯇꯨꯅ ꯐꯥꯎ ꯌꯦꯡꯅꯗ꯭ꯔꯦ꯫ ꯃꯗꯨꯗꯒꯤ ꯃꯃꯇꯥ ꯄꯥꯈꯠꯄꯣꯏ ꯊꯥꯒꯠꯄꯣꯏ ꯄ꯭ꯔꯞ ꯄ꯭ꯔꯞ ꯊꯣꯔꯛꯂꯦ ꯍꯥꯏꯔꯒ ꯃꯆꯥꯅꯨꯄꯤ ꯑꯗꯨꯕꯨ ꯄꯣꯝꯈꯠꯂꯒ, "ꯏꯃꯥꯒꯤ ꯏꯕꯦꯝꯃ, ꯆꯠꯂꯁꯤ, ꯆꯠꯂꯁꯤ ꯂꯥꯛꯑꯣ꯫" ꯑꯇꯩ ꯀꯔꯤꯁꯨ ꯌꯥꯎꯗꯈꯩ ꯃꯆꯥꯅꯨꯄꯤ ꯑꯗꯨꯕꯨ ꯀꯣꯜꯂꯦ ꯍꯥꯏꯔꯒ ꯆꯤꯡꯖꯤꯟ ꯈꯨꯟꯗꯥꯏꯒꯤ ꯆꯤꯡꯆꯦꯞꯇ ꯂꯩꯔꯤꯕ ꯂꯝꯕꯦꯜ ꯑꯗꯨꯗ ꯃꯍꯥꯛ ꯍꯥꯊꯨ ꯍꯥꯊꯨ ꯇꯨꯡꯃꯥꯡ ꯌꯦꯡ ꯌꯦꯡꯗꯅ ꯃꯤꯅ ꯈꯪꯈꯤ ꯎꯈꯤꯗ꯭ꯔꯕ ꯍꯥꯏꯗꯨꯅ ꯆꯦꯜꯂꯛꯈꯤ꯫ ꯊꯥꯕꯨꯝ ꯑꯃꯒꯤ ꯃꯇꯨꯡꯅꯤ꯫ ꯃꯀꯣꯛ ꯉꯥꯎꯔ ꯉꯥꯎꯔ ꯃꯀꯣꯛꯇꯨ ꯄꯥꯏꯔꯦ ꯍꯥꯏꯔꯒ ꯍꯤꯞꯂꯝꯕꯗꯨꯗꯒꯤ ꯍꯧꯒꯠꯂꯛꯂꯤ꯫ ꯁꯅꯨꯅ, "ꯑꯦ, ꯏꯃꯥ, ꯏꯃꯥ, ꯇꯥꯕ꯭ꯔꯣ?" ꯒꯤꯇꯥꯁꯨ ꯍꯥꯊꯨ ꯍꯥꯊꯨ, "ꯀꯩꯗꯧꯔꯒꯦꯅꯦ ꯏꯕꯦꯝꯃ? ꯑꯃꯨꯛꯇ ꯂꯥꯛꯑꯣ ꯏꯃꯥ꯫" ꯒꯤꯇꯥ ꯄ꯭ꯔꯞ ꯄ꯭ꯔꯞ ꯆꯪꯁꯤꯜꯂꯛꯏ꯫ "ꯀꯩꯗꯧꯔꯦ? ꯑꯦ, ꯏꯕꯨꯡꯉꯣ, ꯅꯪ ꯋꯥꯈꯜ ꯇꯥꯔꯕ꯭ꯔꯣ?" ꯁꯤꯟꯊꯥ ꯃꯀꯣꯛ ꯑꯗꯨ ꯉꯥꯎꯔꯪ ꯉꯥꯎꯔꯪ ꯍꯧꯒꯠꯂꯛꯏ꯫ "ꯀꯗꯥꯏꯗꯅꯣ ꯑꯩꯅ ꯂꯩꯔꯤꯁꯤꯕꯨ? ꯑꯩ?" ꯋꯥꯍꯩ ꯑꯃ ꯐꯥꯎ ꯃꯄꯨꯡ ꯐꯥꯅ ꯉꯥꯡꯕ ꯉꯝꯗꯈꯩ ꯂꯠꯂꯤ ꯂꯠꯂꯤꯅ ꯇꯧꯔꯒ ꯂꯩ꯫ ꯃꯃꯤꯠꯇꯨꯁꯨ ꯁꯨꯛꯇꯨꯛꯅ ꯑꯀꯣꯏꯕꯁꯤꯗ ꯂꯩꯔꯝꯂꯤꯕ ꯅꯨꯄꯤ ꯑꯅꯤꯁꯤꯗ ꯃꯨꯟꯅ ꯌꯦꯡꯂꯤ꯫ ꯊꯪꯅꯕ ꯃꯤꯀꯨꯞꯇ ꯁꯅꯨ ꯆꯦꯟꯊꯣꯛꯈ꯭ꯔꯦ꯫ ꯑꯁꯣꯝ ꯅꯥꯀꯜꯗ ꯎ ꯈꯥꯏꯗꯨꯅ ꯂꯩꯔꯤꯕ ꯃꯄꯥ ꯏꯕꯨꯡꯉꯣ ꯁꯥꯃꯨꯕꯨ ꯀꯧꯔꯨꯔꯦ꯫ ꯁꯥꯃꯨꯁꯨ ꯍꯨꯃꯥꯡ ꯑꯅꯞꯄꯤ ꯀꯥꯡꯈꯩ ꯆꯦꯜꯂꯛꯂꯤ꯫ "ꯏꯕꯨꯡꯉꯣ, ꯅꯤꯄꯥ ꯃꯆꯥ, ꯅꯪ ꯋꯥꯈꯜ ꯇꯥꯔꯕ꯭ꯔꯥ? ꯋꯥꯈꯜ ꯇꯥꯔꯕ꯭ꯔꯥ? ꯍꯩ ꯃꯃꯥ, ꯆꯠꯂꯨ, ꯏꯁꯤꯡꯗꯣ ꯈꯖꯤꯛꯇ ꯄꯨꯔꯛꯎ꯫ ꯏꯁꯤꯡ ꯈꯔ ꯄꯤꯊꯛꯁꯤ꯫" ꯒꯤꯇꯥꯁꯨ ꯄꯔꯞ ꯆꯦꯟꯈꯤꯗꯨꯅ ꯏꯁꯤꯡ ꯈꯔ ꯄꯨꯔꯛꯏ꯫ ꯁꯤꯟꯊꯥ ꯏꯁꯤꯡ ꯑꯗꯨꯕꯨ ꯊꯛꯂꯤ꯫ ꯏꯁꯤꯡ ꯊꯛꯂꯕ ꯀꯥꯟꯗ ꯅꯤꯡꯁꯥ ꯁꯣꯔ ꯅꯦꯅꯥ ꯇꯥꯅ ꯍꯣꯜꯂꯛꯂꯤ꯫ ꯑꯗꯨꯕꯨ ꯋꯥ ꯉꯥꯡꯗꯦ, ꯃꯨꯅ ꯃꯨꯅ ꯌꯦꯡꯂꯒ ꯂꯩ꯫ ꯁꯥꯃꯨ, ꯒꯤꯇꯥ ꯑꯃꯗꯤ ꯆꯅꯨ ꯑꯁꯨꯛꯀꯤ ꯃꯇꯤꯛ ꯍꯔꯥꯎꯖꯔꯝꯃꯤ꯫ ꯁꯨꯝꯅ ꯅꯨꯃꯤꯠ ꯑꯁꯤꯒꯤ ꯌꯥꯆꯪꯂꯛꯄ ꯃꯇꯝ ꯑꯣꯏꯁꯤꯜꯂꯛꯏ꯫ ꯁꯤꯟꯊꯥꯗꯤ ꯏꯃꯨꯡꯗ ꯂꯩꯕꯗꯨ ꯍꯩꯅꯗ꯭ꯔꯕꯔꯥ ꯈꯪꯗꯦ, ꯃꯄꯥꯜꯗ ꯊꯣꯔꯛꯂꯦ ꯍꯥꯏꯔꯒ ꯌꯨꯔꯤ ꯃꯈꯥꯗꯨꯗ ꯃꯈꯣꯡ ꯁꯥꯡꯅ ꯌꯥꯟꯊꯔꯦ ꯍꯥꯏꯔꯒ ꯐꯝ, ꯑꯀꯣꯏꯕꯗꯨꯗꯁꯨ ꯀꯤꯔꯨꯝ ꯀꯤꯔꯨꯝ ꯌꯦꯡꯂꯤ꯫ ꯁꯨꯝꯅ ꯂꯩꯔꯤꯉꯩ ꯃꯔꯦꯡꯕꯥꯜ ꯑꯗꯨꯗ ꯈꯨꯠꯁꯥ ꯑꯅꯤꯅ ꯇꯥꯞ ꯄꯥꯏꯔꯛꯏ, "ꯌꯥ!" ꯍꯥꯏꯗꯨꯅ꯫ ꯁꯤꯟꯊꯥ ꯈꯪꯄ꯭ꯔꯦꯛ ꯈꯪꯏ꯫ "ꯀꯩꯅꯣ? ꯀꯩꯅꯣ?" ꯆꯅꯨꯅ, "ꯅꯪꯕꯨ ꯈꯪꯕ꯭ꯔꯣ?" "ꯃꯤ ꯈꯪꯉꯤ, ꯀꯤꯅ꯫" "ꯌꯦꯡꯉꯨꯅꯦ꯫" ꯃꯅꯥꯇꯣꯟꯗꯣ ꯆꯅꯨꯅ ꯁꯤꯟꯊꯥꯒꯤ ꯁꯤꯛꯄꯤꯔꯦ ꯍꯥꯏꯔꯒ "ꯅꯪ, ꯅꯪ, ꯅꯪ, ꯅꯪ" ꯍꯥꯏꯗꯨꯅ ꯑꯉꯥꯡ ꯃꯆꯥ ꯂꯛꯅꯕꯒꯨꯝ ꯇꯧꯔꯤ꯫ ꯑꯗꯨꯒ ꯆꯅꯨꯁꯨ ꯌꯨꯔꯤ ꯃꯈꯥꯗꯨꯗ ꯅꯤꯡꯒꯥꯡ ꯐꯝꯗꯅ, "ꯂꯥꯛꯑꯣ, ꯏꯃꯨꯡ ꯆꯪꯉꯁꯤ, ꯅꯨꯃꯤꯗꯥꯡ ꯊꯦꯡꯉꯤ꯫" ꯁꯤꯟꯊꯥꯅ, "ꯇꯜꯂꯤ ꯀꯩꯁꯨ꯫ ꯑꯩ ꯁꯤꯗ ꯁꯨꯝ ꯂꯩꯒꯦ꯫" "ꯃꯄꯥꯟꯗ ꯀꯤꯗ꯭ꯔꯣ?" "ꯀꯤꯗꯦꯅ꯫ ꯑꯩ ꯀꯤꯗꯦ꯫" ꯆꯅꯨꯅ, "ꯌꯥꯔꯣꯏ, ꯌꯥꯔꯣꯏ꯫ ꯕꯕꯥ ꯀꯧꯔꯒꯦ꯫ ꯑꯩ ꯆꯪꯉꯁꯤ꯫" ꯍꯧꯒꯠꯂꯤ ꯁꯤꯟꯊꯥꯁꯤ꯫ ꯑꯉꯥꯡ ꯃꯆꯥ ꯑꯃꯒꯨꯝ ꯀꯔꯤ ꯃꯇꯧꯅꯣ ꯃꯍꯥꯛꯅ ꯇꯧꯔꯤꯕ? ꯆꯅꯨ ꯑꯃꯗꯤ ꯁꯤꯟꯊꯥ ꯆꯥꯛꯈꯨꯝ ꯑꯗꯨꯗ ꯆꯪꯂꯦ ꯍꯥꯏꯔꯒ ꯆꯥꯛ ꯆꯥꯔꯤ꯫ ꯄꯨꯈꯝ ꯇꯣꯉꯥꯟ ꯇꯣꯉꯥꯟꯅꯁꯨ ꯂꯣꯏꯅꯃꯛ ꯊꯤꯔꯤ꯫ ꯁꯥꯃꯨꯅ, "ꯅꯤꯄꯥ ꯃꯆꯥ, ꯍꯥ, ꯅꯪꯒꯤ ꯀꯣꯂꯣꯏ ꯃꯤꯡꯂꯦꯟꯁꯦ, ꯍꯥ, ꯀꯔꯤ ꯀꯧꯏ? ꯃꯗꯨꯗꯤ ꯅꯪ ꯅꯤꯡꯁꯤꯡꯕ꯭ꯔꯥ?" "ꯑꯩ ꯁꯤꯟꯊꯥ ꯀꯧꯏ꯫ ꯑꯩꯗꯤ ꯁꯤꯟꯊꯥꯅꯤ꯫" ꯑꯣ, ꯑꯣ꯫ ꯃꯤꯡ ꯐꯥꯎꯕꯗꯤ ꯃꯍꯥꯛ ꯆꯨꯝꯅ ꯁꯣꯜꯂꯤꯗꯅ꯫ ꯆꯅꯨꯅ, "ꯑꯦ, ꯑꯁꯦꯡꯕꯒꯤ ꯅꯪ ꯁꯤꯟꯊꯥ ꯀꯧꯕ꯭ꯔꯅꯦ? ꯀꯧꯏꯅ, ꯑꯩꯗꯤ ꯁꯤꯟꯊꯥꯅꯤꯅ꯫" "ꯑꯣ, ꯑꯣ, ꯑꯗꯣ ꯆꯥꯛꯇꯣ ꯈꯔ ꯌꯥꯝ ꯆꯥꯁꯜꯂꯣ꯫" "ꯆꯥꯅꯤ, ꯃꯌꯥꯝ ꯆꯥꯅꯤ꯫" ꯑꯁꯨꯝꯅ ꯆꯥꯛ ꯆꯥꯕ ꯇꯣꯛꯈ꯭ꯔꯦ꯫ ꯁꯤꯟꯊꯥꯗꯤ ꯃꯆꯤꯜꯗ ꯏꯁꯩ ꯉꯪꯂꯤꯕ꯭ꯔꯥ ꯀꯔꯤꯅꯣ ꯈꯪꯗꯦ, ꯎꯝ, ꯎꯝ ꯍꯥꯏꯗꯨꯅ ꯇꯧꯔꯒ ꯃꯥꯒꯤ ꯇꯣꯉꯥꯟꯅ ꯂꯩꯔꯤꯕ ꯀꯥꯗꯨꯗ ꯆꯪꯈꯤ꯫ ꯃꯌꯥꯏ ꯀꯥꯗꯨꯗ ꯁꯅꯨ ꯑꯃꯗꯤ ꯃꯄꯥ ꯃꯃꯥ ꯁꯥꯃꯨ ꯒꯤꯇꯥ ꯃꯈꯣꯏ ꯑꯍꯨꯝ ꯄꯨꯟꯅ ꯐꯝꯂꯤ꯫ ꯁꯥꯃꯨ ꯅꯤꯡꯁꯥ ꯁꯣꯔ ꯁꯥꯡꯅ ꯍꯣꯟꯊꯔꯦ ꯍꯥꯏꯔꯒ, "ꯃꯃꯥ, ꯅꯤꯄꯥ ꯃꯆꯥ ꯑꯁꯤꯕꯨ ꯃꯃꯤꯡ ꯐꯥꯎꯕꯗꯤ ꯃꯍꯥꯛ ꯅꯤꯡꯁꯤꯡꯂꯤꯗꯅ?" "ꯃꯥꯅꯤ, ꯃꯥꯅꯤ, ꯃꯄꯥ, ꯃꯃꯤꯡ ꯐꯥꯎꯕꯗꯤ ꯆꯨꯝꯅ ꯍꯥꯏꯔꯤ꯫ ꯋꯥꯈꯜ ꯇꯥꯗ꯭ꯔꯤꯉꯩ ꯃꯇꯝꯗꯁꯨ ꯆꯣꯏꯔꯣꯟ ꯐꯥꯔꯣꯟ ꯁꯤꯟꯊꯥ, ꯁꯤꯟꯊꯥ ꯍꯥꯏꯗꯨꯅ ꯁꯣꯟꯗꯤ ꯁꯣꯟꯈꯤꯕꯅꯤ꯫" ꯁꯅꯨꯅ, "ꯕꯕꯥ, ꯃꯍꯥꯛꯁꯤꯕꯨ ꯁꯨꯃꯥꯏꯅ ꯁꯨꯝ ꯂꯩꯔꯗ꯭ꯔꯣ?" "ꯏꯕꯦꯝꯃ, ꯈꯪꯕ ꯅꯠꯇ꯭ꯔꯤꯅꯤ꯫ ꯃꯥꯃ ꯑꯃꯗꯤ ꯈꯨꯔꯥꯇꯣꯟ ꯍꯣꯏꯅ ꯍꯥꯏꯕꯤꯔꯝꯕꯗ ꯇꯞꯅ ꯇꯞꯅꯗꯤ ꯃꯍꯥꯛ ꯍꯟꯖꯤꯜꯂꯛꯀꯅꯤ ꯍꯥꯟꯅꯒꯤ ꯐꯤꯕꯝꯒꯨꯝꯅ ꯍꯥꯏꯔꯤ꯫ ꯇꯝꯕ ꯉꯝꯕ ꯅꯠꯇꯦꯗ ꯏꯕꯦꯝꯃ꯫ ꯑꯗꯨꯕꯨ ꯏꯕꯦꯝꯃ, ꯍꯟꯗꯛ ꯃꯔꯛꯁꯦ ꯑꯩꯈꯣꯏꯒꯤ ꯍꯩꯔꯥ ꯀꯣꯟꯖꯤꯟ ꯈꯨꯜ ꯑꯁꯦ ꯅꯤꯟꯐꯨ ꯅꯤꯟꯐꯨ ꯉꯥꯡꯅꯕ ꯑꯃꯗꯤ ꯇꯥꯏꯅꯦ꯫ ꯅꯨꯃꯤꯗꯥꯡꯕꯨꯗꯤ ꯑꯣꯏꯔꯦ ꯍꯥꯏꯕꯕꯨ꯫" ꯒꯤꯇꯥꯅ, "ꯃꯄꯥ, ꯅꯆꯥꯅꯨꯄꯤ ꯀꯤꯅꯕꯗꯤ ꯋꯥ ꯃꯈꯥ ꯇꯥꯔꯒꯅꯨ꯫" "ꯑꯦ, ꯀꯩꯗꯧꯕꯩ ꯀꯤꯗꯣꯏꯕ ꯏꯃꯥ ꯑꯩꯗꯤ? ꯚꯨꯠꯀꯤ ꯋꯥꯔꯤꯔꯣ, ꯂꯥꯏ ꯇꯤꯟꯒꯤ ꯋꯥꯔꯤꯔꯣ ꯄꯥꯕ? ꯂꯥꯏ ꯇꯤꯟꯒꯤ ꯋꯥꯔꯤꯔꯣ ꯕꯕꯥ? ꯂꯤꯔꯛꯑꯣ꯫ ꯈꯤꯇꯛ ꯈꯤꯇꯛ ꯇꯧꯔꯒ ꯇꯨꯝꯕꯗꯨ ꯌꯥꯝ ꯅꯨꯡꯉꯥꯏꯌꯦꯕ꯫" ꯁꯥꯃꯨꯅ, "ꯍꯣꯏꯗ ꯍꯩ, ꯀꯔꯤꯕꯨ ꯀꯤꯅꯤꯡꯉꯥꯏ ꯂꯩꯔꯤꯕꯒꯦꯅꯦ?" "ꯕꯦꯝꯃ, ꯑꯩꯈꯣꯏꯒꯤ ꯈꯨꯜ ꯑꯁꯦ ꯅꯨꯃꯤꯗꯥꯡ ꯈꯤꯇꯪ ꯊꯦꯡꯖꯤꯟ ꯃꯝꯁꯤꯟꯈ꯭ꯔꯕꯗꯤ ꯀꯔꯤꯅꯣ ꯑꯃ ꯊꯣꯛꯑꯦꯗꯅ ꯍꯥꯏꯅꯔꯤꯅꯦ꯫ ꯀꯌꯥꯝ ꯌꯥꯝꯅ ꯆꯨꯝꯕꯅꯣ ꯂꯥꯟꯕꯅꯣꯗꯤ ꯈꯪꯗꯦ꯫ ꯑꯁ, ꯑꯣꯟꯊꯣꯛꯅ ꯋꯥꯌꯣꯡ ꯆꯥꯔꯣꯏꯗꯧꯔꯤꯗ꯫ ꯅꯨꯃꯤꯗꯥꯡꯗ ꯍꯦꯛ ꯍꯦꯛ ꯑꯩꯗꯤ ꯊꯕꯛꯁꯨ ꯆꯠꯊꯣꯛꯄꯁꯨ ꯌꯥꯎꯏ꯫ ꯃꯃꯥ, ꯑꯩ ꯅꯨꯃꯤꯗꯥꯡ ꯆꯠꯊꯣꯛꯀꯗꯕ ꯊꯕꯛ ꯑꯁꯦ ꯇꯣꯛꯂꯒꯦꯗ꯫" ꯃꯥꯅꯤ, ꯁꯥꯃꯨ ꯅꯨꯃꯤꯗꯥꯡꯒꯤ ꯃꯇꯝꯗ ꯃꯈꯣꯏꯒꯤ ꯍꯩꯔꯥ ꯀꯣꯟꯖꯤꯟ ꯈꯨꯜ ꯑꯁꯤꯗꯒꯤ ꯄꯣꯠ ꯊꯥꯡꯗꯣꯛ ꯊꯥꯡꯖꯤꯟꯒꯤ ꯊꯕꯛ ꯑꯃ ꯇꯧꯕꯅꯤ꯫ ꯃꯈꯣꯏꯒꯤ ꯈꯨꯜꯁꯤꯗꯒꯤ ꯁꯍꯔꯗ ꯍꯣꯟꯅꯅꯕ ꯑꯌꯨꯛ ꯉꯟꯇꯥ ꯂꯂꯣꯟꯕꯤꯁꯤꯡꯒꯤ ꯄꯣꯠ ꯆꯩ ꯀꯌꯥ ꯑꯗꯨꯕꯨ ꯃꯈꯣꯏꯅ ꯊꯥꯡꯗꯣꯛ ꯊꯥꯡꯖꯤꯟ ꯇꯧꯔꯒ ꯁꯦꯜꯁꯨ ꯇꯥꯜꯂꯤ꯫ ꯑꯗꯨꯒ ꯑꯌꯨꯛ ꯅꯨꯡꯊꯤꯜꯒꯤ ꯃꯇꯝꯗꯅ ꯑꯐꯪꯕ ꯊꯕꯛ ꯁꯨꯗꯨꯅ ꯂꯩꯕꯅꯤ ꯁꯥꯃꯨꯁꯤ꯫ ꯒꯤꯇꯥꯅ, "ꯃꯄꯥ, ꯊꯕꯛꯀ ꯇꯧꯔꯨꯔꯅꯨꯗ꯫ ꯑꯋꯥꯡꯒꯤꯅꯦ ꯏꯅꯦ ꯏꯕꯦꯜꯂꯩꯅꯁꯨ ꯍꯥꯏꯕꯗ ꯍꯟꯗꯛꯀꯤ ꯃꯑꯣꯡꯁꯦ ꯅꯨꯃꯤꯗꯥꯡ ꯄꯣꯠ ꯑꯣꯟꯊꯣꯛ ꯑꯣꯟꯁꯤꯟ ꯇꯧꯕꯒꯤ ꯊꯕꯛ ꯑꯃꯠꯇ ꯇꯧꯅꯗ꯭ꯔꯦ ꯍꯥꯏꯗ꯫" "ꯍꯩ, ꯑꯩꯁꯨ ꯅꯨꯃꯤꯠ ꯅꯤꯅꯤ ꯍꯨꯝꯅꯤꯗꯤ ꯁꯨꯔꯦꯗꯅ꯫ ꯀꯌꯥꯝ ꯌꯥꯝꯅ ꯆꯨꯝꯕꯅꯣ ꯑꯗꯨꯗꯤ ꯈꯪꯗ꯭ꯔꯤ꯫ ꯑꯩ ꯏꯁꯥꯃꯛꯅ ꯍꯛꯊꯦꯡꯅꯅ ꯎꯗ꯭ꯔꯤꯕ ꯊꯦꯡꯅꯗ꯭ꯔꯤꯕꯅꯤꯅ꯫ ꯑꯗꯨꯕꯨ ꯃꯃꯥ, ꯑꯔꯥꯏꯕꯗꯤ ꯅꯠꯇꯦꯀꯣ, ꯆꯦꯛꯁꯤꯟꯁꯤ꯫ ꯍꯩ ꯏꯕꯦꯝꯃ, ꯅꯪꯁꯨꯅꯤ꯫ ꯅꯨꯃꯤꯗꯥꯡꯗꯅꯦ ꯃꯄꯥꯟ ꯊꯣꯛꯄ ꯌꯥꯗꯦ꯫ ꯈꯪꯉꯕ꯭ꯔꯥ?" "ꯍꯣꯏ ꯕꯕꯥ꯫" "ꯐꯔꯦ ꯐꯔꯦ, ꯇꯨꯝꯅꯅꯕ ꯇꯧꯔꯁꯤ꯫" ꯁꯨꯝꯅ ꯅꯨꯃꯤꯗꯥꯡꯒꯤ ꯑꯍꯤꯡꯒꯤ ꯃꯇꯝ ꯑꯣꯏꯁꯤꯟꯈꯤ꯫ ꯅꯨꯄꯤ ꯑꯃ ꯄꯥꯈꯠꯄꯣꯏ ꯀꯩꯕꯣꯏ ꯃꯈꯨꯠꯇ ꯂꯥꯔꯇꯦꯟ ꯊꯥꯎꯃꯩ ꯑꯃ ꯄꯥꯏꯔꯤ ꯍꯥꯏꯔꯒ ꯅꯤꯡꯁꯥꯁꯨꯔ ꯃꯄꯤ ꯍꯣꯟꯕ ꯃꯈꯩ ꯆꯦꯜꯂꯛꯂꯤ꯫ ꯈꯥ ꯋꯥꯡꯁꯨ ꯌꯦꯡꯂꯤ꯫ ꯃꯆꯤꯜ ꯑꯗꯨꯗꯁꯨ ꯀꯔꯤꯅꯣ ꯂꯧꯁꯤꯟꯐꯝ ꯈꯪꯗꯕ ꯋꯥꯍꯩ ꯑꯃ ꯁꯣꯜꯂꯤ꯫ ꯁꯨꯝꯅ ꯃꯍꯥꯛꯅ ꯀꯅꯥꯁꯨ ꯎꯗ꯭ꯔꯕ ꯇꯥꯗ꯭ꯔꯕ ꯑꯍꯤꯡꯒꯤ ꯃꯇꯝꯁꯤꯗ ꯂꯩꯔꯛ ꯑꯗꯨꯗ ꯆꯦꯜꯂꯛꯂꯤꯉꯩ ꯈꯪꯍꯧꯗꯅ ꯃꯍꯥꯛꯀꯤ ꯃꯃꯥꯡꯃꯛꯇꯗ ꯃꯁꯥ ꯃꯔꯨ ꯏꯀꯣꯛ ꯀꯣꯛꯄ ꯃꯈꯩ ꯀꯔꯤꯅꯣ ꯁꯝꯂꯥꯡ ꯃꯔꯨ 5-10 ꯈꯛ ꯌꯥꯜꯂꯒ ꯀꯣꯛ ꯑꯗꯨꯗ ꯍꯧꯅ ꯅꯨꯄꯤꯒꯤ ꯐꯤꯕꯝ ꯑꯃ ꯃꯥꯡꯗ ꯆꯠꯂꯒ ꯂꯩꯔꯝꯂꯤꯕꯗꯨ ꯆꯞ ꯂꯦꯞꯄꯤ꯫ ꯆꯦꯜꯂꯛꯂꯤꯕ ꯃꯥꯡꯗ ꯎꯔꯤꯕꯗꯨꯕꯨ ꯀꯔꯤꯅꯣ ꯍꯥꯏꯗꯅ ꯈꯜꯂꯤꯉꯩꯗ, ꯁꯨꯝꯅ ꯂꯩꯔꯤꯉꯩ ꯈꯪꯍꯧꯗꯅ ꯃꯥꯡꯗ ꯆꯠꯂꯝꯂꯤꯕꯗꯨ ꯇꯞꯅ ꯇꯞꯅ ꯃꯍꯥꯛꯀꯤ ꯃꯥꯏꯀꯩ ꯇꯝꯅ ꯃꯃꯥꯏ ꯂꯩꯊꯣꯔꯛꯏ꯫ ꯃꯃꯥꯏ ꯃꯥꯌꯣꯛꯅꯅ ꯍꯦꯛ ꯂꯩꯊꯣꯔꯛꯄꯒ ꯅꯨꯄꯤ ꯃꯍꯥꯛꯅ ꯄꯥꯏꯔꯤꯕ ꯂꯥꯔꯇꯦꯟ ꯊꯥꯎꯃꯩꯗꯣ ꯈꯪꯍꯧꯗꯅ ꯐꯨꯠ ꯃꯨꯠꯈꯤꯕꯅꯤ꯫ "ꯏꯃꯥ!" ꯍꯥꯏꯗꯅ ꯑꯀꯟꯕ ꯈꯣꯟꯖꯦꯜ ꯑꯃꯗ ꯂꯥꯎꯈꯤ꯫ ꯅꯣꯡ ꯐꯨꯡ ꯉꯥꯜꯂꯛꯂꯤ꯫ ꯈꯨꯟꯖꯥ ꯃꯍꯩ ꯃꯍꯩ ꯃꯌꯨꯝꯗꯒꯤ ꯃꯄꯥꯜ ꯊꯣꯛꯅꯔꯛꯂꯤ꯫ ꯋꯥ ꯋꯥ ꯂꯥꯎꯅꯩ꯫ ꯃꯈꯨꯠꯇ ꯂꯥꯔꯇꯦꯟ ꯑꯃ ꯄꯥꯏꯅ ꯑꯗꯨꯃꯛ ꯂꯩꯔꯝꯃꯤ꯫ ꯃꯁꯥꯗꯨ ꯀ꯭ꯔꯪ ꯀ꯭ꯔꯪ ꯂꯥꯎꯔꯒ ꯃꯃꯤꯠ ꯑꯅꯤꯃꯛꯇꯨꯅ ꯂꯥꯎꯅ ꯄꯥꯡꯊꯣꯛꯂꯦ ꯍꯥꯏꯔꯒ ꯀꯔꯤꯒꯨꯝꯕ ꯑꯃꯗ ꯌꯥꯝꯅ ꯀꯤꯅ ꯌꯦꯡꯂꯝꯕꯒꯤ ꯃꯤꯇꯥꯅꯤ ꯂꯩꯔꯝꯂꯤꯕ꯫ ꯃꯈꯣꯡ ꯑꯣꯏ ꯊꯪꯕꯗꯨꯅ ꯐꯩꯊꯦꯛꯂꯤ꯫ ꯑꯗꯨꯒ ꯃꯍꯥꯛꯀꯤ ꯃꯌꯥꯗꯨꯗꯁꯨ ꯀꯔꯤꯅꯣ ꯁꯥꯗꯨꯝ ꯑꯣꯏ ꯀꯩꯑꯣꯏ ꯇꯧꯕ ꯀꯌꯥ ꯑꯃꯁꯨ ꯀꯥꯊꯣꯛꯂꯒ ꯌꯥꯎꯔꯒ ꯂꯩꯔꯤ꯫ ꯁꯤꯔꯤꯕ ꯅꯨꯄꯤ ꯑꯁꯤꯒꯤ ꯃꯃꯤꯡ ꯃꯦꯗꯥ ꯀꯧꯏ꯫ ꯃꯁꯝꯁꯤꯡ ꯑꯗꯨꯁꯨ ꯀꯅꯥꯒꯨꯝꯕ ꯑꯃꯅ ꯂꯥꯛꯇꯨꯅ ꯐꯣꯏꯗꯠꯈꯤꯕꯒꯨꯝꯅ ꯇꯧꯏ꯫ ꯃꯤꯁꯤ ꯑꯁꯤꯒꯤ ꯃꯇꯥꯡꯗ ꯍꯩꯔꯥ ꯈꯣꯟꯖꯤꯟ ꯈꯨꯜ ꯑꯁꯤ ꯋꯥ ꯋꯥ ꯂꯥꯎꯅꯩ꯫ ꯁꯨꯝꯅ ꯅꯨꯃꯤꯠ ꯑꯁꯤꯒꯤ ꯅꯨꯡꯊꯤꯜꯒꯤ ꯃꯇꯝꯅꯤ꯫ ꯁꯤꯟꯊꯥ ꯉꯁꯤꯗꯤ ꯊꯣꯡꯒꯥꯜꯗꯒ ꯃꯇꯣꯝ ꯃꯇꯣꯝꯗ ꯊꯣꯛꯇꯅ ꯅꯣꯛꯐꯦꯠ ꯅꯣꯛꯐꯦꯠ ꯇꯧꯔꯤ꯫ ꯆꯅꯨꯅ, "ꯁꯤꯟꯊꯥ, ꯀꯗꯥꯏꯗꯅꯣ ꯅꯪꯅ ꯆꯠꯂꯤꯗꯣ? ꯂꯥꯛꯑꯣ, ꯅꯪꯕꯨ ꯀꯤꯗ꯭ꯔꯣ?" "ꯑꯩ ꯀꯩ ꯀꯤꯗꯣꯏꯕ? ꯀꯤꯗꯦ, ꯀꯤꯗꯦ꯫" "ꯌꯥꯔꯣꯏ꯫ ꯅꯪꯅꯦ, ꯕꯕꯥꯗ ꯍꯥꯏꯗꯣꯛꯑꯒ ꯐꯨꯍꯟꯆꯅꯤ꯫" "ꯍꯥꯏꯗꯣꯛꯀꯅꯨꯋꯣ, ꯑꯩ ꯕꯕꯥ ꯀꯤꯌꯦ꯫" "ꯑꯗꯨꯗꯤ ꯂꯥꯛꯑꯣ, ꯅꯪ ꯑꯗꯨꯗ ꯂꯩꯕ ꯌꯥꯔꯣꯏꯌꯦ꯫" ꯆꯅꯨꯅ ꯁꯤꯟꯊꯥꯒꯤ ꯃꯈꯨꯗꯥꯡ ꯑꯗꯨ ꯄꯥꯏꯔꯦ ꯍꯥꯏꯔꯒ ꯆꯤꯡꯁꯤꯜꯂꯒ ꯃꯥꯡꯒꯣꯜ ꯗꯥꯔꯦꯗꯨꯗ ꯐꯝꯍꯜꯂꯤ꯫ ꯁꯤꯟꯊꯥꯅ, "ꯆꯅꯨ, ꯑꯩꯅꯦ, ꯉꯔꯥꯡꯒꯤ ꯃꯪꯗꯅꯦ, ꯅꯨꯄꯤ ꯑꯃꯅꯦ ꯎꯏꯌꯦ꯫ ꯅꯨꯄꯤꯗꯣ ꯑꯩꯉꯣꯟꯗ ꯌꯦꯡꯉꯒ ꯌꯥꯝꯅ ꯀꯞꯄꯤ꯫ ꯑꯗꯨꯒꯅꯦ, ꯃꯍꯥꯛꯀꯤ ꯃꯈꯨꯠꯇꯁꯨꯅꯦ, ꯑꯉꯥꯡ ꯃꯆꯥ ꯑꯃ ꯄꯝꯃꯤ꯫" ꯁ꯭ꯋꯥꯏ ꯂꯥꯎꯏ ꯆꯅꯨ, ꯁꯤꯟꯊꯥꯅ ꯇꯝꯂꯛꯂꯤꯕꯗꯨ ꯇꯥꯕꯗ꯫ "ꯁ꯭ꯋꯥꯏ, ꯃꯀꯣ ꯃꯪꯅꯤ꯫ ꯃꯪꯒꯤ ꯋꯥꯒ ꯂꯤꯔꯛꯀꯅꯨꯗ꯫ ꯑꯩ ꯌꯥꯝ ꯇꯜꯂꯤ꯫" "ꯏ, ꯅꯪ ꯇꯟꯕ꯭ꯔꯥꯅꯦ?" "ꯇꯜꯂꯦ ꯀꯩꯁꯨ꯫ ꯃꯈꯥ ꯇꯥꯅ ꯂꯤꯔꯛꯀꯅꯨ꯫" ꯁꯥꯃꯨꯗꯤ ꯊꯕꯛ ꯆꯠꯊꯣꯛꯈꯤ꯫ ꯅꯣꯡꯃꯒꯤ ꯆꯔꯥ ꯅꯣꯡꯗꯝꯂꯒ ꯂꯩꯔꯤꯕ ꯏꯃꯨꯡꯅꯤꯅ ꯈꯨꯜ ꯑꯁꯤꯅ ꯅꯥꯇꯩ ꯆꯥꯗꯕ ꯇꯥꯔꯒꯁꯨ ꯊꯕꯛ ꯆꯠꯊꯣꯛꯈ꯭ꯔꯤꯕꯅꯤ꯫ ꯒꯤꯇꯥꯁꯨ ꯏꯪꯈꯣꯜ ꯁꯝꯕꯜ ꯌꯦꯡꯁꯟ ꯌꯦꯡꯁꯟꯅ ꯃꯆꯥ ꯑꯃꯗꯤ ꯁꯤꯟꯊꯥꯅ ꯋꯥꯔꯤ ꯁꯥꯔꯤꯕꯗꯨꯗ ꯇꯥꯔꯤ꯫ ꯃꯆꯤꯜ ꯑꯗꯨ ꯑꯁꯨꯝꯅ ꯁꯣꯜꯂꯤ, "ꯀꯔꯝ ꯊꯣꯛꯀꯗꯧꯔꯤꯕꯅꯣ ꯇꯧꯔꯤꯕꯁꯤꯕꯨ? ꯑꯩꯕꯨ ꯁꯨꯝꯅ ꯁꯨꯝ ꯂꯩꯔꯗ꯭ꯔꯥ ꯈꯪꯗ꯭ꯔꯦꯗ ꯇꯧꯔꯤꯁꯤ꯫ ꯂꯪꯂꯥ ꯂꯪꯖꯤꯟ ꯍꯥꯏꯕꯗꯨꯃꯁꯨ ꯉꯍꯦ ꯇꯥꯏꯕꯪ ꯁꯦꯝꯕꯤꯕ ꯃꯄꯨ, ꯅꯪꯅ ꯀꯔꯝꯅꯕꯨ ꯇꯝꯂꯤꯕꯅꯣ ꯇꯧꯔꯤꯕꯁꯤꯕꯨ? ꯌꯦꯡꯗ ꯌꯦꯡ ꯍꯩꯈꯤꯗ꯭ꯔꯗꯀꯣ ꯑꯩꯗꯤ꯫" ꯅꯨꯃꯤꯗꯥꯡꯒꯤ ꯃꯇꯝ ꯑꯁꯤꯗ ꯁꯥꯃꯨꯁꯨ ꯃꯁꯥ ꯃꯎ ꯁꯦꯡꯗꯣꯛꯂꯦ ꯍꯥꯏꯔꯒ ꯄꯣꯊꯥꯖꯔꯤ꯫ ꯐꯃꯨꯡ ꯑꯗꯨꯗ ꯃꯃꯤꯠ ꯑꯗꯨ ꯂꯪꯅ ꯃꯊꯛ ꯑꯗꯣꯝꯗ ꯌꯦꯡꯈꯠꯂꯒ ꯋꯥꯈꯜ ꯀꯌꯥꯅꯤ ꯈꯜꯂꯔꯤꯕ꯫ ꯃꯍꯥꯛꯀꯤ ꯃꯇꯥꯎ ꯎꯇꯝꯅ ꯍꯥꯏꯔꯛꯈꯤꯕꯅꯤ, "ꯏꯇꯥꯎ, ꯄꯥꯈꯪꯁꯨ ꯐꯥꯔꯕꯅꯤ ꯅꯈꯣꯏꯗ ꯂꯩꯔꯤꯕ ꯅꯤꯄꯥ ꯃꯆꯥꯗꯨꯕꯨ꯫ ꯋꯥꯈꯜꯁꯨ ꯂꯥꯛꯂꯦ꯫ ꯃꯔꯤ ꯃꯈꯣꯡ ꯊꯤꯔꯦ ꯍꯥꯏꯔꯒ ꯄꯤꯊꯣꯛꯈꯤꯕꯅ ꯐꯔꯣꯏꯗ꯭ꯔꯣ? ꯂꯩꯀꯥꯏ ꯈꯨꯜꯒꯤꯅꯦ ꯋꯥ ꯋꯥ ꯂꯥꯎꯅꯔꯛꯀꯅꯤ꯫ ꯑꯩꯕꯨ ꯍꯥꯏꯖꯧ ꯍꯥꯏꯔꯒꯗꯤ ꯏꯇꯥꯎ, ꯏꯇꯥꯎꯁꯨ ꯅꯣꯡꯃꯒꯤ ꯁꯨꯔꯒ ꯆꯥꯔꯤꯕꯅꯤ꯫ ꯑꯗꯨꯅꯅꯦ, ꯀꯅꯥꯅꯣ ꯀꯔꯤꯅꯣ ꯏ ꯃꯔꯤꯁꯨ ꯈꯪꯗꯕꯗꯣ ꯏꯇꯥꯎꯍꯣꯏ ꯌꯨꯝꯗ ꯊꯝꯖꯤꯜꯂꯒ ꯍꯌꯦꯡ ꯕꯗꯅꯥꯝ ꯆꯥꯅꯤꯀꯣ꯫" ꯋꯥꯍꯩ ꯑꯗꯨꯕꯨꯅꯤ ꯃꯍꯥꯛ ꯅꯤꯡꯁꯤꯡ ꯅꯤꯡꯁꯤꯡꯅ ꯂꯣꯝꯅ ꯂꯩꯔꯤꯕ꯫ "ꯃꯣꯏ ꯕꯕꯥ, ꯆꯥꯛ ꯆꯥꯔꯁꯦ!" ꯒꯤꯇꯥꯅ ꯀꯧꯔꯛꯄꯅꯤ꯫ ꯁꯥꯃꯨ ꯇꯨꯃꯤꯟꯅ ꯆꯪꯉꯛꯏ꯫ ꯁꯤꯟꯊꯥ ꯑꯃꯗꯤ ꯆꯅꯨꯁꯨ ꯆꯥꯛ ꯆꯥꯃꯤꯟꯅꯗꯨꯅ ꯂꯩꯔꯝꯃꯤ꯫ ꯁꯥꯃꯨ ꯋꯥ ꯉꯥꯡꯗꯦ꯫ ꯃꯍꯥꯛꯀꯤ ꯅꯨꯄꯤ ꯒꯤꯇꯥꯅꯗꯤ ꯃꯄꯨꯔꯣꯏꯕꯒꯤ ꯃꯥꯏꯊꯣꯡ ꯏꯃꯛ ꯃꯛꯁꯤꯟꯕꯁꯤꯗ ꯋꯥ ꯑꯃꯗꯤ ꯂꯩꯔꯦ ꯈꯜꯂꯔꯗꯨꯅ ꯃꯍꯥꯛꯁꯨ ꯃꯊ꯭ꯋꯥꯏ ꯅꯨꯡꯉꯥꯏꯖꯔꯝꯗꯦ꯫ ꯑꯐ ꯅꯨꯡꯉꯥꯏꯒꯤ ꯋꯥꯗꯤ ꯑꯣꯏꯔꯝꯂꯔꯣꯏ ꯈꯜꯂꯔꯗꯨꯅ꯫ ꯁꯨꯝꯅ ꯃꯇꯝꯗꯤ ꯍꯧꯖꯤꯟꯈꯤ꯫ ꯊꯦꯡꯁꯤꯜ ꯃꯥꯡꯁꯤꯜꯂꯛꯂꯕ ꯃꯇꯝ, ꯑꯍꯤꯡꯒꯤ ꯃꯇꯝ ꯍꯥꯏꯕꯗꯣ ꯑꯣꯏꯁꯤꯟꯈꯤ꯫ ꯃꯁꯥꯗꯣ ꯃꯈꯣꯡ ꯃꯈꯨꯠꯇꯨ ꯄꯨꯂꯞ ꯊꯨꯞꯆꯤꯜꯂꯦ ꯍꯥꯏꯔꯒ ꯐꯛꯂꯥꯡ ꯑꯗꯣꯝꯗ ꯃꯃꯥꯏ ꯑꯣꯟꯁꯤꯜꯂꯒ ꯇꯨꯝꯂꯤ ꯁꯤꯟꯊꯥ꯫ ꯃꯌꯥꯒꯗꯣ ꯀꯥꯊꯣꯛꯂꯒ ꯃꯇꯤꯟꯁꯨ ꯑꯣꯔꯣ ꯑꯣꯔꯣ ꯇꯥꯔꯤ꯫ ꯃꯇꯝ ꯑꯁꯤꯗ ꯃꯄꯥꯜ ꯑꯁꯣꯝꯗꯒꯤ ꯀꯅꯥꯒꯨꯝꯕ ꯑꯃꯅ ꯀꯧꯔꯛꯄꯒꯤ ꯃꯑꯣꯡꯗ ꯁꯤꯟꯊꯥ ꯅꯥꯕꯗ ꯇꯥꯔꯛꯂꯤ꯫ ꯃꯃꯤꯠꯇꯁꯨ ꯁꯪ ꯁꯪꯅ ꯎꯔꯦ꯫ "ꯑꯩꯒꯤ ꯊꯋꯥꯏ, ꯑꯩꯒꯤ ꯍꯛꯆꯥꯡ ꯄꯨꯝꯅꯃꯛ ꯅꯪꯅ ꯂꯧꯕꯤꯈ꯭ꯔꯕ, ꯃꯠꯄꯤꯈ꯭ꯔꯕ ꯅꯠꯇ꯭ꯔꯥ? ꯄꯤꯔꯣ, ꯄꯤꯔꯣ ꯀꯗꯥꯏ? ꯄꯤꯔꯣ ꯀꯗꯥꯏ? ꯑꯩꯒꯤ ꯏꯐꯝꯗ ꯑꯩꯒꯤ ꯏꯆꯥ ꯄꯤꯌꯣ, ꯑꯩꯒꯤ ꯏꯆꯥ ꯄꯤꯌꯣ!" ꯍꯥꯏꯗꯅ ꯃꯈꯨꯠ ꯑꯅꯤꯗꯨ ꯈꯪꯍꯧꯗꯅ ꯇꯤꯡꯊꯣꯛꯂꯒ ꯑꯀꯤꯕ ꯁꯥꯃꯨ ꯑꯃ ꯑꯣꯜꯂꯛꯂꯗꯨꯅ ꯁꯤꯟꯊꯥ ꯇꯝꯅ ꯈꯪꯄꯥꯏ ꯄꯥꯏꯁꯤꯜꯂꯛꯏ꯫ ꯁꯤꯟꯊꯥ ꯃꯃꯤꯠ ꯈꯪꯄꯥꯡ ꯄꯥꯡꯂꯤ꯫ ꯃꯁꯥ ꯊꯛ ꯊꯛ ꯅꯤꯛꯏ꯫ ꯃꯃꯥꯡ ꯑꯁꯤꯗ ꯀꯅꯥꯒꯨꯝꯕ ꯑꯃ ꯂꯩꯔꯦ ꯁꯤꯅꯤ ꯃꯍꯥꯛꯀꯤ ꯋꯥꯈꯜꯗ ꯈꯜꯂꯤꯕꯁꯦ꯫ ꯀꯥꯗꯁꯨ ꯃꯩ ꯄꯨꯡꯃꯝꯅꯤ, ꯃꯌꯥꯏ ꯀꯥꯗ ꯊꯥꯎꯃꯩ ꯊꯥꯜꯂꯤꯕꯗꯨ ꯅꯠꯇꯅ꯫ ꯁꯤꯟꯊꯥ ꯐꯨꯛ ꯍꯧꯒꯠꯂꯤ꯫ ꯃꯃꯤꯠ ꯑꯗꯨ ꯈꯨꯝꯖꯤꯜꯂꯤ꯫ ꯐꯃꯨꯡ ꯃꯌꯥꯏꯗꯨꯗ ꯐꯝꯂꯒ ꯃꯃꯤꯠꯇꯨ ꯇꯞꯅ ꯅꯥꯀꯜ ꯅꯥꯝꯃ ꯄꯥꯡꯊꯣꯛꯏ꯫ ꯑꯗꯣ ꯄꯨꯂꯞ ꯄꯥꯡꯊꯣꯛꯄ ꯃꯇꯝꯗꯗꯤ ꯀꯥꯁꯤꯗ ꯀꯔꯤꯁꯨ ꯂꯩꯇꯦ꯫ "ꯏꯃꯥ, ꯀꯤꯌꯦ, ꯀꯤꯌꯦ," ꯃꯆꯤꯜ ꯑꯗꯨꯗ ꯁꯣꯜꯂꯤ꯫ ꯑꯗꯨꯕꯨ ꯋꯥꯈꯜ ꯇꯥꯗ ꯇꯥꯗꯕ ꯃꯤꯑꯣꯏ ꯑꯃꯒꯨꯝꯅ ꯁꯤꯟꯊꯥ ꯐꯃꯨꯡꯗꯨꯗꯒꯤ ꯐꯠ ꯂꯥꯎꯅ ꯀꯨꯝꯊꯔꯦ ꯍꯥꯏꯔꯒ ꯃꯍꯥꯛ ꯐꯦꯅꯥꯠ ꯑꯗꯨ ꯇꯣꯡꯁꯤꯜꯂꯒ ꯃꯃꯥꯡ ꯊꯣꯡ ꯇꯝꯅ ꯊꯣꯛꯂꯛꯏ꯫ ꯊꯣꯡ ꯑꯗꯨ ꯍꯥꯡꯂꯤ꯫ ꯊꯣꯡꯗꯨ ꯃꯌꯥ ꯀꯔꯤ ꯀꯔꯤ ꯇꯧꯔꯒ ꯂꯩꯔꯝꯃꯤ꯫ ꯌꯨꯝ ꯑꯁꯤꯗ ꯂꯩꯔꯤꯕ ꯃꯤꯑꯣꯏ ꯑꯃꯠꯇꯅ ꯈꯪꯍꯧꯗ꯭ꯔꯦ, ꯇꯥꯍꯧꯗ꯭ꯔꯦ꯫ ꯊꯣꯡꯒꯥꯜ ꯇꯝꯅ ꯁꯤꯟꯊꯥ ꯆꯦꯟꯊꯣꯔꯛꯏ꯫ ꯃꯆꯤꯜ ꯑꯗꯨꯗꯁꯨ ꯀꯔꯤꯒꯨꯝꯕ ꯋꯥꯍꯩ ꯈꯔ ꯁꯣꯜꯂꯤ, "ꯀꯤꯌꯦ, ꯀꯤꯌꯦ" ꯍꯥꯏꯗꯨꯅ, ꯑꯗꯨꯒ ꯌꯨꯝ ꯑꯗꯣꯝꯗꯁꯨ ꯍꯟꯅ ꯍꯟꯅ ꯀꯤꯅ ꯌꯦꯡꯂꯤ꯫ ꯁꯨꯝ ꯑꯁꯨꯝ ꯀꯤꯅ ꯀꯤꯅ ꯍꯟꯅ ꯍꯟꯅ ꯌꯦꯡ ꯌꯦꯡ ꯁꯤꯟꯊꯥ ꯆꯦꯟꯊꯣꯔꯛꯄꯅꯤ꯫ ꯃꯈꯣꯏꯒꯤ ꯍꯩꯔꯥ ꯀꯣꯟꯖꯤꯟ ꯍꯥꯏꯔꯤꯕ ꯈꯨꯜ ꯑꯁꯤꯒꯤ ꯈꯨꯜꯒꯤ ꯈꯨꯟꯗꯥꯏ ꯑꯗꯣꯝꯗ ꯆꯦꯟꯊꯣꯔꯛꯂꯤ꯫ ꯈꯨꯜꯒꯤ ꯈꯨꯟꯗꯥꯏꯁꯤꯗ ꯂꯝꯄꯥꯛ ꯃꯆꯥ ꯑꯃꯈꯛ ꯂꯩꯕꯅꯤ꯫ ꯂꯝꯄꯥꯛ ꯑꯗꯨ ꯇꯝꯅ ꯌꯥꯝꯅ ꯄꯥꯈꯠꯅ ꯀꯤꯅ ꯆꯦꯜꯂꯛꯂꯤ ꯁꯤꯟꯊꯥ꯫ ꯂꯝꯄꯥꯛ ꯑꯗꯨ ꯊꯥꯕꯜ ꯂꯥꯡꯉꯩ ꯆꯦꯟꯈꯤꯕꯅꯤ꯫ ꯃꯐꯝ ꯑꯁꯤ ꯌꯧꯔꯛꯄꯁꯤꯗ ꯁꯤꯟꯊꯥꯒꯤ ꯃꯅꯥꯀꯣꯡꯗ ꯍꯦꯛꯇꯃꯛ ꯅꯨꯄꯤ ꯑꯃꯅ ꯎꯔꯥꯎ ꯊꯔꯥꯎꯅ ꯀꯞꯄꯒꯤ ꯃꯈꯣꯜꯅ ꯄꯨꯛꯅꯤꯡ ꯅꯤꯟꯕꯅꯤ꯫ ꯃꯆꯤꯜ ꯑꯗꯨꯗ "ꯑꯩ ꯇꯥꯅꯤꯡꯗꯦ, ꯑꯩ ꯇꯥꯕ ꯉꯝꯗ꯭ꯔꯦ" ꯍꯥꯏꯗꯅ ꯎꯔꯥꯎ ꯊꯔꯥꯎꯅ ꯂꯥꯎꯔꯤ꯫ ꯑꯗꯨꯕꯨ ꯈꯪꯍꯧꯗ ꯁꯤꯟꯊꯥ ꯋꯥꯈꯜ ꯄꯨꯛꯅꯤꯡ ꯑꯅꯤꯃꯛ ꯄꯨꯕ ꯉꯝꯗꯅ ꯂꯝꯄꯥꯛ ꯑꯗꯨꯒꯤ ꯍꯦꯛ ꯋꯥꯡꯃ ꯆꯤꯡ ꯑꯗꯨꯒꯤ ꯆꯤꯡꯈꯣꯡ ꯑꯗꯨꯗ ꯋꯥꯈꯜ ꯇꯥꯗꯅ ꯂꯩꯃꯥꯏꯗ ꯎꯞꯁꯤꯜꯂꯒ ꯂꯦꯛꯊꯈꯤ꯫ ꯃꯊꯪꯒꯤ ꯅꯨꯃꯤꯠꯅꯤ꯫ "ꯁꯤꯟꯊꯥ! ꯁꯤꯟꯊꯥ! ꯋꯥꯈꯜ ꯇꯥꯔꯕ꯭ꯔꯣ ꯅꯪꯕꯣ? ꯁꯤ, ꯁꯤ, ꯋꯥꯈꯜ ꯇꯥꯔꯕ꯭ꯔꯣ?" ꯃꯥꯡꯒꯣꯜꯒꯤ ꯐꯛ ꯑꯗꯨꯗ ꯁꯤꯟꯊꯥ ꯂꯣꯡꯈ꯭ꯔꯥꯛ ꯂꯣꯡ ꯍꯤꯞꯂꯤ꯫ ꯁꯥꯃꯨ ꯃꯃꯤꯠꯇ ꯃꯄꯤ ꯇꯥꯔꯤ꯫ ꯒꯤꯇꯥꯁꯨ ꯑꯃꯨꯛꯇ ꯑꯣꯏꯕ ꯂꯣꯏꯔꯤ꯫ ꯁꯅꯨꯁꯨ ꯃꯆꯤ ꯑꯃꯗ ꯃꯍꯥꯛ ꯁꯤꯟꯊꯥꯕꯨ ꯌꯦꯡꯂꯒ ꯀꯞꯂꯤꯕꯅꯤ꯫ ꯈꯨꯜꯒꯤ ꯅꯤꯄꯥ ꯅꯍꯥ ꯈꯔ ꯑꯃꯁꯨ ꯄꯥꯈꯠꯄꯣꯏ ꯀꯩꯕꯣꯏ ꯌꯦꯡꯂꯒ ꯂꯩꯔꯤ꯫ ꯎꯇꯝꯅ, "ꯁꯥꯃꯨ, ꯌꯥꯔꯔꯣꯏ꯫ ꯗꯤꯍꯦ ꯂꯣꯏꯔꯕ ꯃꯥꯜꯂꯤ꯫ ꯗꯤꯍꯦ ꯂꯣꯏꯔꯕ ꯃꯥꯜꯂꯤ꯫ ꯀꯔꯤꯅꯣ ꯇꯧꯐꯝ ꯊꯣꯛꯄ ꯃꯊꯧ ꯇꯧꯔꯁꯤ꯫ ꯁꯨꯝꯅ ꯂꯩꯔꯤꯉꯩ ꯑꯍꯨ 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 ꯍꯥꯏꯗꯨꯅ ꯂꯣꯛ ꯈꯨꯔꯒ ꯁꯤꯟꯊꯥ ꯃꯃꯤꯠ ꯈꯪꯁꯤꯡ ꯁꯤꯡꯉꯛꯏ, ꯃꯃꯤꯠ ꯄꯥꯡꯂꯛꯂꯤ꯫ ꯃꯌꯥꯝꯗꯨ ꯉꯛꯄꯅꯤ꯫ ꯁꯤꯔꯦ ꯍꯥꯏꯗꯨꯅ ꯃꯤꯍꯨꯜ ꯑꯃꯠꯇ ꯌꯥꯎꯗ꯭ꯔꯦ ꯍꯥꯏꯗꯨꯅ ꯂꯩꯔꯨꯔꯕ ꯁꯤꯟꯊꯥ ꯃꯃꯤꯠ ꯈꯪꯁꯤꯡ ꯁꯤꯡꯉꯛꯏ꯫ ꯁꯥꯃꯨ ꯈꯟꯊꯍꯧꯗꯕ ꯃꯤꯀꯨꯞꯇ ꯃꯍꯥꯛ ꯑꯣ ꯈꯣꯡꯉꯩ ꯂꯥꯎꯉꯩ ꯀꯞꯂꯤ꯫ ꯃꯤꯌꯥꯝ ꯑꯁꯤꯒꯤ ꯃꯃꯥꯡꯗ ꯃꯍꯥꯛꯅ ꯁꯤꯟꯊꯥ ꯑꯁꯤꯕꯨ ꯃꯁꯥꯗ ꯃꯁꯥꯒꯨꯝꯅ ꯅꯨꯡꯁꯤ ꯍꯥꯏꯕꯁꯤ ꯂꯣꯠꯁꯤꯟꯗꯨꯅ ꯅꯍꯥꯟ ꯃꯈꯩ ꯂꯩꯕꯅꯤ꯫ ꯎꯇꯝꯁꯨ ꯋꯥ ꯃꯈꯥ ꯇꯥꯅ ꯍꯥꯏꯔꯨꯗ꯭ꯔꯦ꯫ ꯐꯨꯛ ꯍꯧꯒꯠꯂꯒ ꯊꯣꯡꯒꯥꯜ ꯇꯝꯅ ꯊꯣꯛꯈꯤ꯫ ꯃꯍꯩ ꯃꯍꯩꯁꯨ ꯁꯤꯟꯊꯥꯅ ꯑꯃꯨꯛ ꯃꯃꯤꯠ ꯁꯤꯡꯂꯛꯄꯁꯤꯗ ꯍꯔꯥꯎꯕꯁꯨ ꯌꯥꯎꯏ ꯑꯃꯗꯤ ꯑꯉꯛꯄꯅꯁꯨ ꯄꯤꯛ ꯊꯟꯈ꯭ꯔꯦ꯫ ꯅꯨꯃꯤꯠꯁꯤꯒꯤ ꯁꯟꯙ꯭ꯌꯥ ꯌꯥꯆꯪꯂꯛꯄ ꯃꯇꯝꯅꯤ꯫ ꯃꯌꯥꯏ ꯀꯥ ꯑꯗꯨꯗ ꯁꯥꯃꯨ ꯁꯤꯟꯊꯥ ꯃꯈꯣꯏ ꯑꯅꯤ ꯐꯝꯕ꯭ꯔꯥꯡꯅꯅ ꯐꯝꯂꯤ ꯍꯥꯏꯔꯒ ꯁꯥꯃꯨꯅ ꯁꯤꯟꯊꯥꯗ ꯃꯈꯨꯗꯣꯝꯕꯤ ꯑꯗꯨ ꯊꯤꯟꯅ ꯍꯥꯏꯔꯤ, "ꯅꯪ ꯅꯨꯃꯤꯗꯥꯡꯒꯤ ꯃꯇꯝꯗ ꯃꯄꯥꯜ ꯊꯣꯛꯄ ꯌꯥꯗꯦꯀꯣ ꯏꯕꯨꯡꯉꯣ꯫ ꯅꯪꯅ ꯉꯔꯥꯡ ꯑꯣꯏꯔꯝꯂꯤꯕ ꯐꯤꯕꯝ ꯑꯗꯨꯕꯨ ꯀꯔꯤꯅꯣ?" ꯁꯤꯟꯊꯥ ꯃꯨꯟꯅ ꯁꯥꯃꯨꯗ ꯌꯦꯡꯉꯤ, ꯋꯥꯗꯤ ꯉꯥꯡꯗꯦ꯫ "ꯀꯔꯝꯕ ꯃꯇꯝꯗꯅꯣ ꯅꯍꯥꯛꯅ ꯊꯣꯛꯂꯨꯔꯦ ꯍꯥꯏꯔꯒ ꯌꯨꯝꯁꯤꯗꯒꯤ ꯈꯨꯜꯒꯤ ꯍꯩꯅꯕꯤ ꯂꯝꯄꯥꯛ ꯃꯆꯤꯜ ꯑꯗꯨꯗ ꯎꯄ꯭ꯔꯥꯡ ꯎꯞꯂꯒ ꯋꯥꯈꯜ ꯇꯥꯗꯅ ꯂꯩꯔꯝꯂꯤꯕꯗꯨꯕꯣ? ꯆꯤꯡꯒꯤ ꯆꯤꯡꯈꯣꯡꯅꯤꯅꯦ ꯃꯗꯣ꯫ ꯃꯌꯥꯝꯅ ꯍꯥꯏꯅ ꯀꯤꯅꯔꯤꯕꯅꯤꯅꯦ꯫ ꯑꯉꯥꯡ ꯅꯨꯕꯤ ꯐꯥꯎꯕ ꯃꯐꯝ ꯑꯗꯨꯗ ꯅꯍꯥꯟꯋꯥꯏ ꯁꯥꯟꯅꯔꯝꯕꯗꯣ ꯍꯧꯖꯤꯛꯇꯤ ꯁꯥꯟꯅꯕꯗꯤ ꯂꯥꯏꯔꯗꯅ ꯂꯝꯄꯥꯛ ꯑꯗꯨ ꯐꯥꯎꯕ ꯂꯥꯟꯅ ꯆꯠꯅꯗ꯭ꯔꯕꯅꯤꯅꯦ꯫ ꯅꯪ ꯑꯃ ꯏꯕꯣ, ꯉꯥꯡꯅ ꯁꯛꯅꯕ ꯌꯥꯔꯣꯏꯗꯧꯔꯤ ꯍꯥꯏ꯫" ꯒꯤꯇꯥꯅ, "ꯃꯄꯥ, ꯆꯥꯛꯈꯨꯝꯂꯣꯝꯗ ꯑꯃꯨꯛꯇ ꯆꯪꯂꯛꯈꯣ꯫" ꯄꯔꯞ ꯄꯔꯞ ꯁꯥꯃꯨꯗꯨ ꯆꯦꯟꯁꯤꯜꯂꯛꯏ꯫ "ꯀꯔꯤ ꯂꯩꯔꯦ ꯃꯃꯥ?" "ꯅꯆꯥꯅꯨꯄꯤꯅ ꯍꯥꯏꯔꯤꯕ ꯋꯥꯁꯤ ꯑꯃꯨꯛꯇ ꯇꯥꯕꯤꯌꯨ꯫" "ꯏꯕꯦꯝꯃ, ꯀꯔꯤꯅꯣ ꯅꯪꯅ ꯍꯥꯏꯔꯤꯕꯗꯨꯕꯣ?" "ꯕꯕꯥ, ꯑꯩꯗꯤ ꯁꯤꯟꯊꯥꯁꯦ ꯑꯁꯨꯝꯅ ꯁꯨꯝ ꯌꯨꯝꯁꯤꯗ ꯊꯝꯕꯒꯤ ꯃꯍꯨꯠꯇ ꯃꯍꯥꯛꯀꯤ ꯂꯪꯂꯥ ꯂꯪꯖꯤꯟ꯫" "ꯕꯦꯝꯃ, ꯋꯥ ꯃꯈꯥ ꯇꯥꯈꯤꯅꯨ꯫ ꯃꯍꯥꯛꯅ ꯋꯥꯈꯜ ꯃꯄꯨꯡ ꯐꯥꯅ ꯇꯥꯗ꯭ꯔꯤ ꯐꯥꯎꯕꯗꯤ ꯌꯨꯝ ꯑꯁꯤꯗ ꯑꯗꯨꯃꯛ ꯂꯩꯖꯁꯅꯨ꯫ ꯃꯥꯒꯤꯅꯤ ꯍꯥꯏꯕꯗ ꯑꯩꯈꯣꯏ ꯅꯠꯇꯅ ꯀꯅꯥ ꯂꯩꯕꯒꯦ?" "ꯕꯕꯥ, ꯑꯩꯁꯨ ꯈꯪꯏ꯫ ꯑꯗꯨꯃꯛ ꯌꯨꯝꯁꯤꯗꯁꯨ ꯂꯩꯍꯟꯅꯤꯡꯏ꯫ ꯑꯗꯨꯕꯨ ꯕꯕꯥ, ꯁꯤꯟꯊꯥꯁꯦ ꯃꯍꯥꯛꯀꯤ ꯃꯔꯤ ꯃꯈꯣꯡ ꯑꯗꯨꯃꯇꯪꯒ ꯈꯪꯂꯕꯗꯤ ꯅꯨꯡꯉꯥꯏꯒꯅꯤ ꯍꯥꯏꯗꯨꯅ ꯈꯟꯕꯒꯤ꯫" "ꯕꯦꯝꯃ, ꯃꯗꯨꯒꯤꯁꯨ ꯃꯇꯝ ꯂꯥꯛꯈꯤꯅꯤ꯫ ꯏꯄꯥꯅꯦ, ꯋꯥ ꯌꯥꯝꯅ ꯉꯥꯡꯅꯤꯡꯗꯦ꯫ ꯃꯈꯥ ꯇꯥꯔꯒꯅꯨꯀꯣ꯫ ꯑꯗꯨꯒ ꯅꯪꯅꯁꯨꯅꯦ, ꯅꯨꯃꯤꯗꯥꯡꯒꯤ ꯃꯇꯝ ꯌꯧꯔꯛꯂꯕꯗꯤ, ꯈꯔ ꯈꯖꯤꯛ ꯁꯃꯤꯜ ꯐꯪꯂꯕꯗꯤꯅꯦ, ꯑꯩꯈꯣꯏꯕꯨ ꯍꯦꯛꯇꯃꯛ ꯀꯧꯔꯛꯎ꯫ ꯅꯤꯄꯥ ꯃꯆꯥꯁꯦ ꯈꯔ ꯁꯦꯟꯅꯔꯣꯏꯗ꯭ꯔꯕꯗꯤ ꯌꯥꯔꯣꯏꯗꯧꯔꯤ꯫ ꯑꯗꯨꯒꯅꯦ, ꯍꯥ, ꯏꯕꯦꯝꯃ, ꯅꯪꯁꯨ ꯀꯤꯗꯤ ꯀꯤꯒꯅꯨ꯫ ꯃꯃꯥ ꯇꯧꯅꯦ꯫ ꯅꯍꯥꯟꯒꯤ ꯃꯦꯗꯥꯒꯤ ꯃꯤꯁꯤꯗꯣ, ꯃꯥꯏ ꯃꯥꯏ ꯍꯥꯏꯅꯕꯗ, ꯂꯥꯏꯒ ꯌꯦꯡꯂꯨꯕꯗ, ꯃꯥꯏꯕꯤꯗꯨꯕꯨ ꯍꯦꯛꯇ ꯂꯋꯥꯏ ꯂꯦꯝꯐꯨꯗꯣ ꯄꯥꯏꯔꯒ ꯂꯩꯃꯥꯏꯗ ꯈꯪꯍꯧꯗꯅ ꯀꯅꯥꯒꯨꯝꯕ ꯑꯃꯅ ꯂꯥꯛꯇꯨꯅ ꯁꯨꯖꯤꯟꯕꯒꯨꯝ ꯇꯧꯏ ꯍꯥꯏꯗꯅ ꯃꯥꯏꯕꯤ ꯃꯔꯥꯏꯕꯛ ꯀꯥꯏ ꯍꯥꯏꯔꯤꯅꯦ꯫ ꯃꯗꯨꯗꯒꯤ ꯃꯥꯏꯕꯤꯗꯣ ꯃꯗꯨꯒꯤ ꯃꯔꯝꯗ ꯂꯥꯏ ꯌꯦꯡꯉꯨꯒ ꯌꯥꯗ꯭ꯔꯦ ꯍꯥꯏ꯫ ꯀꯔꯤꯅꯣ ꯃꯄꯥ ꯅꯪꯅ ꯍꯥꯏꯔꯤꯕꯗꯨꯕꯨ? ꯑꯣꯟꯊꯣꯛ ꯑꯣꯟꯊꯣꯛꯄ ꯅꯣꯛꯄꯨ ꯅꯣꯛꯆꯅꯤꯡꯉꯤꯗ꯫ ꯃꯥꯏꯕꯤꯕꯨ ꯂꯥꯏ ꯌꯦꯡꯉꯤꯉꯩꯗ ꯃꯤꯅ ꯃꯔꯥꯏꯕꯛꯇꯨꯕꯨ ꯂꯩꯕꯥꯛꯇ ꯁꯨꯖꯤꯟꯕꯒꯨꯝ ꯁꯨꯖꯤꯜꯂꯛꯑꯦ ꯍꯥꯏꯔꯤꯁꯤꯕꯣ? ꯑꯁꯦꯡꯕꯅꯤꯅꯦ ꯅꯨꯄꯤ ꯅꯪꯕꯣ꯫ ꯑꯩꯈꯣꯏ ꯈꯨꯜ ꯑꯁꯤꯗ ꯇꯧꯔꯤꯕꯁꯦ ꯃꯦꯗꯥꯒꯤ ꯃꯤꯁꯤ ꯑꯗꯨꯁꯨ ꯃꯉꯥꯏꯔꯦ, ꯃꯤꯅꯗꯤ ꯅꯠꯇ꯭ꯔꯦ꯫ ꯑꯃ ꯃꯊꯦꯡꯗ ꯃꯄꯥꯜ ꯊꯣꯛꯄ ꯌꯥꯔꯣꯏꯗꯧꯔꯤ꯫ ꯍꯥꯏꯅꯕ ꯑꯩꯈꯣꯏꯒꯤ ꯆꯤꯡꯈꯣꯡꯒꯤ ꯈꯨꯟꯒꯤ ꯈꯨꯟꯖꯤꯟꯒꯤ ꯂꯝꯄꯥꯛꯁꯦ, ꯃꯁꯤꯃꯁꯨꯅꯤ ꯃꯊꯣꯏꯅ ꯃꯤꯅ ꯍꯥꯏꯅ ꯁꯣꯟꯅꯔꯤꯕꯁꯤ꯫ ꯅꯨꯃꯤꯗꯥꯡꯗꯕꯨ ꯂꯝꯄꯥꯛꯁꯤꯗ ꯑꯉꯥꯡ ꯏꯄꯤꯛ ꯄꯤꯛꯄ ꯑꯃꯈꯛ ꯈꯥ ꯋꯥꯡ ꯆꯦꯜꯂꯒ ꯀꯞ ꯀꯞꯇꯨꯅ ꯁꯥꯟꯅꯩ ꯍꯥꯏꯔꯤꯅꯦ꯫ ꯑꯁ, ꯕꯕꯥ ꯅꯪꯅ ꯃꯔꯣꯜ ꯑꯃ, ꯑꯩ ꯀꯤꯗꯨꯝ ꯀꯤꯁꯤꯜꯂꯛꯀꯗꯧꯔꯦꯗ꯫ ꯁꯨꯝꯅ ꯃꯈꯣꯏꯅ ꯋꯥꯔꯤ ꯁꯥꯔꯤꯉꯩ ꯁꯤꯟꯊꯥꯗꯣ ꯌꯥ ꯍꯥꯏꯗꯅ ꯐꯜ ꯂꯥꯎꯅ ꯆꯥꯛꯈꯨꯝ ꯑꯗꯨꯗ ꯆꯣꯡꯁꯤꯜꯂꯤ꯫ ꯃꯌꯥꯝꯗꯣ ꯈꯪꯄ꯭ꯔꯦꯛ ꯈꯪꯄ꯭ꯔꯦꯛ ꯈꯪꯕꯅꯤ꯫ ꯆꯅꯨꯗꯤ ꯃꯃꯤꯠꯇꯒꯤ ꯃꯄꯤ ꯇꯥꯅ ꯈꯪꯅ ꯃꯃꯥꯗ ꯀꯣꯟꯁꯤꯜꯂꯒ ꯀꯞꯄꯅꯤ꯫ ꯁꯥꯃꯨꯁꯨ ꯃꯉꯥꯏꯔꯦ ꯈꯪꯕꯅꯤ꯫ ꯍꯣꯏ, ꯀꯔꯤꯅꯣꯅꯦ ꯃꯁꯤꯒꯤ ꯅꯤꯄꯥ ꯃꯆꯥ ꯑꯁꯤꯕꯣ? ꯍꯣꯏ, ꯁꯤꯟꯊꯥ, ꯂꯥꯎ, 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 ꯂꯥꯎ꯫ ꯀꯤꯕ꯭ꯔꯥ? ꯀꯤꯕ꯭ꯔꯥ? ꯃꯃꯤꯠꯇꯨ ꯂꯪꯈꯠꯂꯦ ꯍꯥꯏꯔꯒ ꯌꯦꯡꯂꯦ꯫ ꯁꯤꯟꯊꯥꯗꯨ ꯄꯨꯊꯣꯛꯈ꯭ꯔꯦ꯫ ꯃꯍꯥꯛꯀꯤ ꯀꯥ ꯂꯩꯔꯤꯕꯗꯨꯗ ꯁꯥꯃꯨꯅ ꯄꯨꯁꯤꯜꯂꯒ ꯏꯔꯦꯟꯖꯅ ꯊꯦꯝ꯫ ꯒꯤꯇꯥꯅ, "ꯏꯕꯦꯝꯃ, ꯍꯥꯏꯁꯨ ꯍꯥꯏꯕꯅꯤ, ꯅꯤꯄꯥ ꯃꯆꯥꯁꯦ ꯏꯃꯥꯗꯤ ꯌꯨꯝꯗꯒ ꯊꯝꯅꯤꯡꯗ꯭ꯔꯦꯗ꯫ ꯏꯃꯥ, ꯑꯩ ꯌꯥꯝꯅ ꯀꯤꯌꯦ, ꯑꯩ ꯌꯥꯝ ꯀꯤꯌꯦ꯫" "ꯀꯤꯒꯅꯨꯁꯦ, ꯍꯣꯔꯦꯟꯗꯤꯅꯦ ꯏꯃꯥꯒ ꯄꯨꯟꯅ ꯇꯨꯝꯃꯒ ꯂꯣꯏꯔꯦꯗꯅ꯫" ꯁꯨꯝꯅ ꯅꯨꯃꯤꯠꯁꯤꯒꯤ ꯇꯨꯝꯅ ꯄꯣꯊꯥꯅꯕ ꯃꯇꯝ ꯍꯥꯏꯕꯗꯨ ꯑꯣꯏꯔꯦ꯫ ꯆꯅꯨ ꯀꯤ ꯍꯥꯏꯗꯅ ꯃꯃꯥ ꯒꯤꯇꯥꯒ ꯉꯁꯤꯗꯤ ꯇꯨꯃꯤꯟꯅꯔꯝꯃꯤ꯫ ꯑꯗꯨꯒ ꯃꯄꯥ ꯁꯥꯃꯨꯅ ꯑꯁꯣꯝꯗ ꯁꯤꯟꯊꯥꯕꯨ ꯁꯦꯟꯅꯗꯨꯅ ꯁꯤꯟꯊꯥꯒꯤ ꯀꯥꯗ ꯇꯨꯝꯂꯤ꯫ ꯉꯁꯤꯁꯨ ꯑꯗꯨ ꯃꯉꯥꯏꯔꯤ꯫ ꯅꯨꯃꯤꯗꯥꯡ ꯇꯨꯝꯅ ꯍꯤꯞꯅꯔꯕ ꯃꯇꯝ ꯑꯗꯨꯗ ꯁꯤꯟꯊꯥ ꯃꯁꯥꯗꯨ ꯀꯣꯟꯁꯟ ꯀꯣꯟꯁꯟꯅ ꯇꯨꯝꯂꯤꯉꯩꯗ ꯉꯔꯥꯡꯒꯤ ꯃꯇꯧꯒꯨꯝꯅ ꯃꯃꯤꯠꯇ ꯑꯀꯤꯕ ꯐꯪꯂꯔꯕꯤ ꯅꯨꯄꯤ ꯑꯃꯒꯤ ꯃꯑꯣꯡ ꯃꯇꯧ ꯎꯔꯝꯃꯤ꯫ ꯃꯁꯦꯒ ꯑꯣꯏ ꯊꯪꯕꯗꯨꯗ ꯑꯉꯥꯡ ꯑꯃꯁꯨ ꯄꯝꯅ ꯌꯦꯡꯂꯤ꯫ "ꯑꯩꯒꯤ ꯏꯆꯥ ꯄꯤꯌꯣ, ꯑꯩꯒꯤ ꯍꯛꯆꯥꯡ ꯄꯤꯌꯣ" ꯍꯥꯏꯗꯅ ꯂꯥꯎ ꯈꯣꯡꯂꯤ꯫ ꯁꯤꯟꯊꯥ ꯐꯨꯛ ꯍꯧꯒꯠꯂꯦ ꯍꯥꯏꯔꯒ ꯀꯤꯅ ꯀꯥꯗꯨꯒꯤ ꯑꯀꯣꯏꯕꯗ ꯌꯦꯡꯂꯤ꯫ ꯀꯥꯗꯨ ꯃꯩꯅ ꯄꯨꯡꯃꯝ ꯃꯝꯃꯤ꯫ ꯁꯨꯝꯅ ꯂꯩꯔꯤꯉꯩ ꯐꯃꯥꯡꯗꯨꯗꯒꯤ ꯐꯨꯛ ꯂꯥꯎꯅ ꯍꯧꯒꯠꯂꯛꯄꯅꯤ꯫ "ꯁꯤꯟꯊꯥ!" ꯍꯥꯏꯗꯅ ꯈꯪꯂꯥꯎ ꯂꯥꯎꯁꯤꯜꯂꯛꯄꯗ ꯁꯤꯟꯊꯥ ꯈꯪꯄ꯭ꯔꯦꯛ ꯈꯪꯉꯤ꯫ "ꯏꯃꯥ, ꯀꯤꯗꯅ ꯃꯁꯥꯗꯨ ꯊꯨꯞꯆꯤꯜꯂꯒ ꯂꯩ꯫ ꯊꯪꯅꯕ ꯃꯤꯀꯨꯞꯇ ꯁꯥꯃꯨꯅ ꯃꯩꯗꯨ ꯁꯨꯈꯠꯂꯤ꯫ ꯁꯥꯃꯨꯗꯤ ꯇꯨꯝꯕꯣꯏ ꯇꯨꯝꯗꯕꯣꯏ ꯇꯧꯔꯒ ꯂꯩꯔꯤꯕꯅꯤ꯫ ꯁꯤꯟꯊꯥ ꯍꯧꯒꯠꯈꯤꯕꯒꯤ ꯃꯈꯣꯜ ꯇꯥꯕꯗ ꯃꯍꯥꯛꯁꯨ ꯐꯃꯥꯡ ꯑꯗꯨꯗ ꯊꯥꯔꯒ ꯇꯨꯝꯂꯤꯕꯗꯨ ꯍꯧꯒꯠꯂꯛꯄꯅꯤ꯫ ꯁꯣꯝꯗ ꯇꯨꯝꯂꯤꯕ ꯒꯤꯇꯥ ꯆꯅꯨ ꯐꯥꯎꯕ ꯈꯪꯕꯅꯤ꯫ "ꯑꯩꯅꯤ꯫ ꯇꯨꯝꯃꯨ, ꯀꯔꯤꯁꯨ ꯇꯧꯔꯣꯏ꯫ ꯁꯤꯟꯊꯥ, ꯅꯪꯅ ꯑꯗꯨꯝꯅ ꯑꯍꯤꯡ ꯑꯁꯤꯗ ꯃꯄꯥꯜ ꯊꯣꯛꯀꯗꯕꯒꯤ ꯇꯧꯔꯤꯕꯗꯨ ꯀꯔꯤꯅꯣ? ꯀꯔꯤꯅꯣ ꯍꯥꯏꯕꯅꯤ?" ꯁꯨꯝꯅ ꯂꯩꯔꯤꯉꯩ ꯁꯤꯟꯊꯥꯒꯤ ꯅꯥꯞꯄꯗ ꯈꯖꯤꯛꯇꯪ ꯃꯈꯣꯏꯒꯤ ꯌꯨꯝ ꯑꯁꯤꯗꯒꯤ ꯂꯥꯞꯊꯣꯛꯅ ꯃꯃꯪ ꯃꯍꯥꯗ ꯇꯥꯕ ꯈꯣꯟꯖꯦꯜ ꯑꯗꯨꯒꯨꯝꯅ ꯇꯁꯦꯡ ꯇꯁꯦꯡꯅ ꯇꯥꯔꯛꯂꯤ꯫ "ꯑꯩꯒꯤ ꯏꯆꯥ ꯄꯤꯌꯣ, ꯑꯩꯒꯤ ꯏꯆꯥ ꯄꯤꯌꯣ, ꯑꯩꯒꯤ ꯊꯋꯥꯏ ꯄꯤꯌꯣ, ꯑꯩꯒꯤ ꯍꯛꯆꯥꯡ ꯄꯤꯌꯣ" ꯍꯥꯏꯗꯅ ꯍꯔꯥꯎ ꯊꯔꯥꯎꯅ ꯀꯞꯄꯛꯏ꯫ ꯁꯤꯟꯊꯥꯗꯤ ꯁꯥꯃꯨꯅ ꯉꯥꯡꯂꯤꯕꯒꯗꯨ ꯃꯅꯥ ꯃꯊꯨꯜꯗ ꯇꯥꯗꯈꯩ ꯃꯍꯥꯛꯇꯤ ꯀꯤꯅ ꯃꯃꯤꯠ ꯑꯗꯨ ꯐꯛꯂꯥꯡ ꯑꯗꯣꯝꯗ ꯌꯦꯡꯂꯒ ꯂꯩꯔꯤ꯫ ꯁꯥꯃꯨꯅ ꯁꯤꯟꯊꯥꯒꯤ ꯃꯔꯦꯡꯕꯥꯟꯗꯨ ꯄꯥꯏꯔꯒ, "ꯀꯩꯗꯧꯔꯒꯦꯅꯦ ꯅꯪꯕꯣ? ꯁꯤꯟꯊꯥ! ꯁꯤꯟꯊꯥ!" ꯑꯍꯤꯡ ꯆꯕꯨꯛꯀꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯀꯦꯇꯨꯀꯤ ꯊꯥ 9 ꯁꯨꯔꯛꯄꯒꯤ ꯃꯁꯥꯗꯨ ꯋꯥꯏ ꯁꯪꯈ꯭ꯔꯦ꯫ ꯑꯍꯤꯡ ꯑꯁꯤꯗ ꯃꯕꯨꯛ ꯂꯦꯡꯉꯤ ꯊꯤꯡꯉꯤ ꯍꯥꯏꯗꯅ ꯀꯟꯅ ꯈꯥꯗ ꯑꯃꯨꯛ ꯑꯣꯟ, ꯑꯋꯥꯡꯗ ꯑꯃꯨꯛ ꯑꯣꯟ ꯇꯧꯗꯨꯅ ꯂꯩ꯫ ꯈꯣꯃꯩꯁꯨ ꯀꯔꯤ ꯇꯧꯒꯗꯕꯅꯣ ꯇꯧꯐꯝ ꯈꯪꯗꯦ꯫ "ꯅꯤꯄꯤꯌꯥ, ꯅꯪ ꯉꯥꯏꯍꯥꯛꯇꯪ ꯂꯩꯔꯝꯃꯨꯀꯣ꯫ ꯑꯩ ꯑꯋꯥꯡꯒꯤ ꯏꯅꯦꯗꯣ ꯑꯝꯇ ꯀꯧꯔꯨꯒꯦ꯫ ꯏꯅꯦꯗꯨꯅꯅꯦ ꯅꯍꯥꯛꯄꯨ ꯁꯣꯏꯗꯅꯃꯛꯀꯤ ꯑꯋꯥꯕꯁꯤꯕꯨ ꯀꯣꯛꯍꯟꯕꯤꯔꯗꯧꯅꯤ꯫" "ꯏꯄꯥ, ꯈꯔ ꯊꯨꯔꯣ, ꯈꯔ ꯊꯨꯔꯣ, ꯑꯩ ꯌꯥꯗ꯭ꯔꯦ꯫" ꯈꯣꯃꯩ ꯃꯈꯨꯠꯇ ꯂꯥꯔꯇꯦꯟꯒ ꯄꯥꯏꯗꯈꯩ ꯃꯈꯣꯏꯒꯤ ꯑꯋꯥꯡ ꯊꯪꯕꯒꯤ ꯃꯥꯌꯣꯛꯅꯕꯤ ꯑꯃꯥꯏꯕꯤꯕꯨ ꯃꯣꯂꯥ ꯑꯗꯨꯕꯨ ꯀꯧꯕ ꯆꯦꯜꯂꯛꯏ꯫ ꯁꯨꯝꯅ ꯃꯈꯣꯏꯒꯤ ꯊꯣꯡꯒꯥꯜ ꯑꯗꯨ ꯍꯦꯛ ꯂꯩꯊꯣꯔꯛꯄꯒ, "ꯏꯕꯨꯡꯉꯣ, ꯂꯥꯛꯑꯦ, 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 ꯂꯥꯛꯑꯣ, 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 ꯆꯪꯉꯁꯤ꯫" ꯃꯁꯛꯇꯤ ꯎꯕ ꯅꯠꯇꯦ꯫ "ꯏꯅꯦ, ꯂꯥꯛꯑꯣ, ꯏꯅꯦ ꯀꯧꯕ ꯂꯥꯛꯏꯅꯦ ꯑꯩꯁꯨ꯫ ꯂꯥꯛꯑꯣ, ꯂꯥꯛꯑꯣ, ꯂꯥꯛꯑꯣ꯫" ꯃꯈꯨꯠ ꯈꯜꯂꯤ꯫ ꯈꯣꯃꯩꯁꯨ, "ꯏꯅꯦ, ꯏꯅꯦ!" ꯍꯅꯨꯕꯤꯒꯤ ꯃꯑꯣꯡ ꯃꯥꯟꯅ ꯃꯃꯥꯡ ꯊꯥꯡꯒꯠꯂꯒ ꯆꯦꯟꯈ꯭ꯔꯦ꯫ ꯂꯩꯕꯥꯛ ꯑꯗꯨꯗ ꯃꯈꯣꯡꯅ ꯆꯦꯜꯂꯤꯕꯗꯨꯒꯤ ꯃꯈꯣꯜ ꯐꯥꯎꯕ ꯊꯣꯛꯇꯦ꯫ ꯁꯤꯔꯤꯠ ꯁꯤꯔꯤꯠꯇꯁꯨ ꯂꯥꯎꯗꯅ ꯀꯔꯤꯁꯨ ꯃꯈꯣꯜ ꯊꯣꯛꯇꯕꯤ ꯇꯥꯎꯕꯣꯏ ꯀꯩꯕꯣꯏ ꯇꯧꯅ ꯆꯦꯟꯈꯤ꯫ ꯈꯣꯃꯩꯁꯨ ꯃꯇꯨꯡ ꯏꯟꯅꯔꯛꯏ꯫ "ꯏꯅꯦ, ꯑꯁꯣꯝꯗ ꯋꯥꯕꯗꯨ ꯂꯣꯏꯍꯧꯔꯕꯅꯤ꯫ ꯀꯦꯇꯨꯀꯤꯗꯣ ꯈꯔ ꯊꯨꯅ ꯆꯠꯁꯤꯕ꯫ ꯂꯥꯛꯑꯣ, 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 ꯂꯥꯛꯑꯣ꯫ ꯏꯅꯦ ꯂꯥꯛꯑꯦ, ꯏꯅꯦ ꯂꯥꯛꯑꯦ꯫" ꯊꯪꯅꯕ ꯃꯤꯀꯨꯞꯇ ꯈꯣꯃꯩ ꯃꯊꯟꯇ, "ꯏꯅꯦ, ꯂꯥꯛꯑꯣ, ꯏꯅꯦ, ꯏꯅꯦ, ꯆꯪꯉꯁꯤ ꯂꯥꯛꯑꯣ, ꯆꯪꯉꯁꯤ ꯂꯥꯛꯑꯣ" ꯍꯥꯏ꯫ ꯃꯁꯤꯗ ꯄꯨꯡꯆꯤꯛ ꯆꯤꯛꯈ꯭ꯔꯦ꯫ ꯀꯅꯥꯒꯤ ꯃꯋꯥꯈꯣꯜ ꯃꯄꯥꯎꯈꯣꯜꯁꯨ ꯇꯥꯗꯦ꯫ ꯃꯃꯥꯏꯗꯣ ꯇꯞꯅ ꯂꯩꯊꯣꯔꯛꯄꯗ ꯂꯩꯔꯝꯂꯤꯕꯁꯤꯕꯨ ꯀꯗꯥꯏꯗꯅꯣ ꯍꯥꯏꯗꯨꯅ ꯌꯦꯡꯂꯨꯕꯗ, ꯃꯈꯣꯏ ꯍꯩꯔꯥ ꯈꯣꯟꯖꯤꯟ ꯈꯨꯜ ꯑꯁꯤꯒꯤ ꯈꯨꯟꯒꯤ ꯁꯤꯗꯥꯏ ꯆꯤꯡꯈꯣꯡꯒꯤ ꯂꯝꯄꯥꯛ ꯃꯆꯥ ꯑꯗꯨꯗ ꯂꯦꯞꯄꯒ ꯂꯩꯔꯝꯃꯤ꯫ "ꯏꯅꯦ, ꯏꯅꯦ ꯕꯤꯃꯣꯂꯥ, ꯀꯦꯇꯨꯀꯤ, ꯀꯦꯇꯨꯀꯤ!" ꯁꯨꯝꯅ ꯍꯥꯏꯔꯤꯉꯩ ꯁꯦꯔꯛꯇ ꯃꯍꯥꯛꯀꯤ ꯅꯥꯞꯄꯗ ꯑꯊꯥꯞꯄꯗꯒꯤ ꯃꯍꯥꯛꯀꯤ ꯅꯨꯄꯤꯒꯤ ꯈꯣꯟꯖꯦꯜꯗ, "ꯑꯩ ꯉꯝꯗ꯭ꯔꯦ, ꯑꯩ ꯂꯥꯛꯑꯣ, ꯑꯩ ꯉꯝꯗ꯭ꯔꯦ, ꯑꯩ ꯉꯝꯗ꯭ꯔꯦ" ꯍꯥꯏꯗꯨꯅ ꯂꯥꯎꯔꯛꯄꯒꯤ ꯈꯣꯟꯖꯦꯜ ꯑꯃꯈꯛ ꯇꯥꯔꯛꯈꯤ꯫ ꯈꯣꯃꯩ ꯈꯣꯟꯖꯦꯜ ꯑꯗꯨ ꯇꯥꯕꯗ ꯃꯁꯥꯁꯦ ꯄꯨꯡꯉꯥꯎ ꯉꯥꯎ ꯇꯔꯪ ꯆꯠꯈꯤ꯫ "ꯀꯦꯇꯨꯀꯤ!" ꯍꯥꯏꯗꯅ ꯂꯝꯍꯥꯡ ꯑꯁꯤꯒꯤ ꯑꯀꯣꯏꯕꯗ ꯀꯣꯏꯊꯤ ꯊꯤ꯫ ꯑꯗꯨꯗꯒꯤ ꯈꯣꯟꯖꯦꯜ ꯑꯗꯨ ꯃꯍꯥꯛꯀꯤ ꯑꯣꯏ ꯊꯪꯕ ꯅꯥꯀꯜ ꯑꯁꯣꯝꯗꯒꯤ ꯇꯥꯔꯛꯏ꯫ "ꯏꯃꯥ, ꯑꯩ ꯉꯝꯗ꯭ꯔꯦ, ꯑꯩ ꯉꯝꯗ꯭ꯔꯦ" ꯍꯥꯏꯗꯨꯅ ꯀꯦꯇꯨꯀꯤꯒꯤ ꯈꯣꯟꯖꯦꯜ꯫ ꯈꯣꯃꯩꯁꯨ ꯋꯥꯈꯜ ꯏꯉꯥꯎ ꯉꯥꯎꯔꯗꯨꯅ, "ꯀꯦꯇꯨꯀꯤ, ꯀꯦꯇꯨꯀꯤ" ꯍꯥꯏꯗꯨꯅ ꯀꯧꯔ ꯀꯧꯔꯒ ꯅꯥꯀꯜ ꯑꯗꯣꯝꯗ ꯆꯪꯁꯤꯜꯂꯛꯏ꯫ ꯋꯥꯡꯂꯔꯕ, ꯆꯥꯎꯔꯔꯕ ꯆꯤꯡ ꯑꯗꯨꯒꯤ ꯆꯤꯡꯈꯣꯡꯗꯅꯤ꯫ ꯂꯝꯄꯥꯛ ꯑꯗꯨꯒꯤ ꯍꯦꯛ ꯅꯥꯀꯜꯒꯤ ꯆꯤꯡꯈꯣꯡ ꯑꯗꯨ ꯑꯁꯨꯛꯀꯤ ꯃꯇꯤꯛ ꯆꯞ ꯉꯝꯃꯤ꯫ ꯆꯞ ꯉꯝꯂꯕ ꯆꯤꯡꯃꯥꯏ ꯑꯁꯤꯗ ꯎ ꯀꯌꯥꯁꯨ ꯐꯟꯗꯣꯛ ꯐꯟꯗꯣꯛꯇꯨꯅ ꯍꯧꯔꯤ ꯄꯥꯜꯂꯤ꯫ ꯆꯤꯡꯈꯣꯡ ꯑꯗꯨ ꯆꯞ ꯆꯪꯁꯤꯟꯕꯒ ꯈꯣꯃꯩꯅ "ꯀꯩꯗꯧꯒꯦ, ꯀꯩꯗꯧꯒꯦ?" ꯍꯥꯏꯗꯨꯅ ꯀꯧꯔꯤ꯫ ꯃꯇꯝ ꯑꯁꯤꯗ ꯃꯍꯥꯛꯀꯤ ꯂꯣꯏꯅꯕꯤ ꯀꯩꯗꯧꯒꯦ ꯈꯣꯟꯖꯦꯜꯗ, "ꯑꯩ ꯁꯤꯗ ꯂꯩꯔꯦ, ꯑꯩ ꯌꯥꯝ ꯋꯥꯔꯦ, ꯑꯩ ꯌꯥꯝ ꯋꯥꯔꯦ" ꯍꯥꯏꯗꯨꯅ ꯂꯥꯎꯔꯛꯏ꯫ ꯈꯣꯃꯩ ꯃꯀꯣꯛꯇꯨ ꯐꯠ ꯂꯥꯎꯅ ꯌꯦꯡꯈꯠꯄ ꯃꯇꯝꯗ ꯎꯔꯤ, ꯎꯕꯥꯜ ꯀꯌꯥ ꯐꯟꯗꯣꯛ ꯐꯟꯗꯣꯛ ꯃꯁꯥ ꯃꯔꯦꯜ ꯂꯦꯡꯊꯣꯛꯇꯨꯅ ꯍꯧꯔꯤꯕꯗꯨ, ꯃꯗꯨꯒꯤ ꯃꯔꯛꯇꯒꯤ ꯅꯣꯝ ꯅꯣꯝꯗꯅ ꯍꯥꯏ ꯍꯥꯏꯗꯨꯅ ꯀꯔꯤꯒꯨꯝꯕ ꯑꯃ ꯂꯩꯕꯒꯨꯝ ꯅꯣꯝꯂꯤꯕꯗꯨ꯫ "ꯑꯩ ꯋꯥꯔꯦ, ꯑꯩꯕꯨ ꯑꯃꯨꯛꯇ ꯀꯟꯕꯤꯌꯨ ꯃꯄꯥ" ꯀꯞꯂꯛꯏ꯫ ꯈꯣꯃꯩ "ꯀꯩꯗꯧꯒꯦ, ꯀꯩꯗꯧꯒꯦ?" ꯍꯥꯏꯗꯨꯅ ꯀꯧ ꯀꯧꯗꯨꯅ ꯁꯛ ꯉꯝꯂꯕ ꯆꯤꯡꯃꯥꯏꯗꯨꯗ ꯍꯧꯔꯤꯕ ꯅꯥꯄꯤ ꯁꯤꯡꯕꯤ ꯎꯄꯥꯜ ꯋꯥꯄꯥꯜꯁꯤꯡ ꯑꯗꯨ ꯃꯈꯨꯠꯅ ꯄꯥꯏꯁꯤꯟ ꯄꯥꯏꯁꯤꯟꯗꯨꯅ ꯎꯄꯥꯜ ꯀꯌꯥ ꯁꯟꯗꯣꯛ ꯁꯟꯗꯣꯛꯇꯨꯅ ꯍꯧꯔꯤꯕꯗꯨꯒꯤ ꯃꯥꯏꯀꯩ ꯇꯝꯅ ꯀꯥꯈꯠꯂꯤ꯫ ꯑꯁꯨꯝꯅ ꯇꯧꯔꯤꯉꯩ ꯈꯪꯍꯧꯗꯅ ꯈꯣꯃꯩ ꯃꯁꯥ ꯑꯁꯤ ꯀꯔꯤꯒꯨꯝꯕ ꯑꯃꯅ ꯖꯔ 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 ꯌꯦꯠꯁꯤꯜꯂꯛꯄꯒꯨꯝꯅ ꯇꯧꯈꯤ꯫ ꯊꯪꯅꯕ ꯃꯤꯀꯨꯞꯇ ꯈꯣꯃꯩ ꯑꯀꯟꯕ ꯈꯣꯟꯖꯦꯜꯗ "ꯀꯩꯗꯧꯒꯦ?" ꯍꯥꯏꯗꯨꯅ ꯀꯟꯅ ꯂꯥꯎꯈꯤ꯫ ꯈꯪꯍꯧꯗꯅ ꯈꯣꯃꯩꯒꯤ ꯃꯁꯥ ꯑꯗꯨ ꯖꯔ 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 ꯀꯔꯤꯒꯨꯝꯕ ꯑꯃꯅ ꯌꯦꯠꯁꯤꯟꯈꯤꯗꯨꯅ ꯉꯝꯂꯔꯕ ꯆꯤꯡꯃꯥꯏ ꯎꯄꯥꯜ ꯀꯌꯥ ꯁꯟꯗꯣꯛꯅ ꯍꯧꯔꯤꯕꯗꯨꯒꯤ ꯃꯊꯛꯇ ꯆꯤꯡꯈꯠꯈ꯭ꯔꯦ꯫ ꯀꯅꯥꯁꯨ ꯎꯔꯔꯣꯏꯗꯕ, ꯈꯪꯂꯔꯣꯏꯗꯕꯒꯤ ꯃꯑꯣꯡꯗ꯫ ꯑꯗꯨꯒ ꯊꯪꯅꯕ ꯃꯤꯀꯨꯞꯇ ꯆꯦꯛꯃꯨꯛ ꯂꯥꯎꯗꯨꯅ ꯇꯨꯃꯤꯟꯅ ꯂꯩꯈꯤ꯫ ꯅꯣꯡꯉꯥꯜꯂꯝꯗꯥꯏꯒꯤ ꯄꯨꯡꯖꯥ ꯑꯗꯨ ꯌꯧꯔꯛꯂꯤ꯫ ꯁꯥꯃꯨꯁꯨ ꯌꯥꯎꯔꯤ꯫ ꯑꯗꯨꯒ ꯃꯆꯥꯅꯨꯄꯤ ꯀꯥꯒꯤ ꯊꯣꯡꯖꯤꯜ ꯑꯗꯨꯗ ꯂꯦꯞꯂꯤ ꯍꯥꯏꯔꯒ, "ꯒꯤꯇꯥ, ꯒꯤꯇꯥ, ꯏꯕꯦꯝꯃ ꯆꯅꯨ!" "ꯇꯥꯔꯦ, ꯇꯥꯔꯦ, ꯃꯄꯥ꯫" ꯒꯤꯇꯥ ꯍꯧꯒꯠꯂꯛꯂꯤ꯫ "ꯃꯄꯥ, ꯀꯔꯤꯒꯤꯅꯣ ꯉꯟꯅ ꯍꯧꯒꯠꯂꯤꯕꯗꯨꯕꯣ?" "ꯏꯕꯦ, ꯑꯍꯤꯡꯗ ꯄꯣꯠ ꯊꯥꯡꯕꯗꯣ ꯌꯥꯔꯣꯏꯗꯧꯔꯤ꯫ ꯉꯔꯥꯡꯗꯒꯤꯅꯦ, ꯄꯣꯠ ꯇꯦꯛꯄ ꯏꯃꯥ ꯏꯕꯦꯟꯁꯤꯡꯅꯁꯨ ꯍꯥꯏꯔꯛꯄꯅꯤ꯫ ꯅꯣꯡ ꯉꯥꯟꯐꯨꯡ ꯉꯥꯟꯐꯨꯡ ꯇꯧꯕ ꯃꯇꯝꯗꯨꯗꯒꯤ ꯑꯣꯏꯅ ꯇꯧꯔꯁꯤ ꯍꯥꯏꯗꯅ꯫ ꯃꯈꯣꯏꯁꯨ ꯀꯨꯏꯔ ꯃꯥꯜꯂꯦ ꯀꯔꯕꯥꯔꯒ ꯂꯦꯞꯄꯁꯤ꯫ ꯑꯗꯨꯅꯅꯦ, ꯑꯩ ꯆꯠꯂꯒꯦ꯫" "ꯀꯔꯤꯅꯣꯗ ꯃꯄꯥ, ꯆꯠꯈꯤꯅꯨꯗ꯫ ꯁꯦꯜ ꯇꯥꯟꯕꯒ ꯂꯥꯏꯔꯤꯗ꯫ ꯅꯣꯡꯁꯨ ꯉꯥꯟꯗ꯭ꯔꯤꯕꯁꯤꯕꯨ ꯑꯃꯝ ꯑꯉꯥꯟ ꯁꯤꯟꯅꯕ ꯃꯇꯝꯁꯦ ꯑꯍꯜ ꯂꯃꯟꯅꯁꯨ ꯐꯠꯇꯦ ꯍꯥꯏꯅꯔꯤꯕꯗꯨꯗꯤ꯫" "ꯅꯨꯄꯤ, ꯀꯔꯤꯁꯨ ꯇꯧꯔꯣꯏ, ꯀꯩꯗꯧꯔꯒꯦ? ꯑꯩ ꯆꯠꯂꯒꯦ ꯍꯥꯏꯕꯅꯤ꯫ ꯁꯦ, ꯑꯩꯕꯨ ꯈꯥꯝꯂꯅꯨ꯫ ꯉꯁꯤꯒꯤ ꯅꯨꯃꯤꯠ ꯑꯁꯤꯗꯤ ꯃꯄꯨꯔꯣꯏꯕ ꯁꯥꯃꯨ ꯑꯁꯤ ꯊꯕꯛꯁꯤ ꯌꯥꯝꯅ ꯆꯠꯇ ꯆꯠꯅꯤꯡꯕꯒꯨꯝ ꯑꯌꯨꯛ ꯉꯟꯇꯥꯁꯤꯗ ꯇꯧꯔꯤ꯫ ꯃꯄꯨꯔꯣꯏꯕꯁꯤꯕꯨ ꯆꯠꯈꯤꯅꯨ ꯍꯥꯏꯗꯅ ꯈꯥꯝꯖꯔꯤꯕꯁꯤ ꯆꯠꯈ꯭ꯔꯒꯗꯤ ꯍꯜꯂꯛꯂꯔꯣꯏ ꯍꯥꯏꯕꯒꯤ ꯃꯑꯣꯡꯗ ꯒꯤꯇꯥꯒꯤ ꯋꯥꯈꯜꯗꯁꯨ ꯐꯥꯎꯖꯔꯝꯃꯤ꯫ ꯁꯥꯃꯨꯅ ꯌꯥꯗꯈꯩ, ꯃꯆꯤꯜ ꯃꯌꯥꯒ ꯁꯦꯡꯗꯈꯩ, ꯀꯔꯤꯒꯨꯝꯕ ꯈꯨꯗꯩ ꯃꯇꯦꯛ ꯑꯃ ꯂꯦꯡꯌꯥꯟ ꯑꯣꯏꯅ ꯌꯥꯜꯂꯦ ꯍꯥꯏꯔꯒ ꯄ꯭ꯔꯞ ꯄ꯭ꯔꯞ ꯃꯈꯨꯠꯇ ꯃꯩꯁꯨ ꯌꯥꯎꯗꯦ ꯊꯣꯛꯈꯤ꯫ ꯉꯥꯏꯍꯥꯛ ꯂꯩꯔꯗꯤ ꯅꯣꯡꯉꯥꯜꯂꯛꯀꯗꯧꯔꯦ ꯍꯥꯏꯗꯅ꯫ ꯆꯅꯨꯁꯨ ꯄ꯭ꯔꯞ ꯄ꯭ꯔꯞ ꯍꯧꯒꯠꯂꯛꯂꯒ, "ꯏꯃꯥ, ꯕꯕꯥꯅ ꯆꯠꯂꯤꯁꯤ ꯀꯥꯏꯗꯅꯣ?" "ꯍꯣ, ꯂꯥꯂꯣꯟꯕꯤꯒꯤꯅꯦ, ꯄꯣꯠ ꯊꯥꯡꯒꯅꯤ ꯍꯥꯏꯌꯦ, ꯑꯗꯨꯒꯤꯅꯤ ꯆꯠꯈ꯭ꯔꯤꯁꯦ꯫" ꯑꯁꯨꯝꯅ ꯁꯥꯃꯨꯅ ꯁꯨꯝ ꯊꯣꯡꯒꯥꯜ ꯑꯁꯣꯝꯗ ꯊꯣꯛꯂꯛꯄ ꯃꯇꯝꯗ, ꯀꯅꯥꯒꯨꯝꯕ ꯃꯀꯣꯛꯇ ꯐꯤ ꯀꯨꯞꯄ, ꯂꯂꯣꯟ ꯏꯇꯤꯛ ꯉꯥꯏꯍꯥꯛ ꯂꯩꯇ ꯈꯨꯜ ꯑꯁꯤꯗꯒꯤ ꯉꯍꯥꯟ ꯃꯈꯩ ꯆꯠꯄ ꯍꯅꯨꯕꯤꯁꯤꯡꯗꯣ ꯀꯣꯔꯣꯛ ꯀꯣꯔꯣꯛ ꯏꯟꯅꯔꯒ ꯆꯠꯂꯒ ꯂꯩꯔꯝꯃꯤ꯫ "ꯏꯅꯦ, ꯑꯩꯁꯨ ꯊꯣꯔꯛꯂꯤ꯫ ꯉꯥꯏꯈꯣ, ꯆꯠꯃꯤꯟꯅꯈ꯭ꯔꯁꯤ꯫" ꯍꯟꯅ ꯇꯨꯅ ꯌꯦꯡꯗꯦ, ꯃꯍꯥꯛꯁꯨ ꯇꯥꯟꯅꯔꯛꯏ꯫ "ꯏꯅꯦ, ꯀꯗꯥꯏꯗꯅꯣ ꯏꯅꯦ ꯍꯣꯏꯅ ꯆꯠꯂꯤꯁꯤꯕꯣ? ꯈꯥꯔꯣꯝꯗ ꯁꯨꯝ ꯆꯪꯈ꯭ꯔꯤꯁꯤꯕꯣ? ꯉꯥꯏꯈꯣꯅꯦ ꯏꯅꯦ ꯅꯣꯏꯕꯣ, ꯑꯋꯥꯡꯗꯒꯤ ꯅꯠꯇ꯭ꯔꯣ ꯄꯣꯠ ꯊꯥꯡꯗꯣꯔꯤꯗꯨꯕꯣ? ꯑꯋꯥꯡꯒꯤ ꯈꯨꯟꯖꯤꯟꯗꯨꯗꯒꯤ ꯈꯖꯤꯛꯇꯪ ꯊꯥꯡꯗꯣꯛꯑꯒ ꯂꯩꯔꯕꯅꯤ꯫ ꯍꯣꯔꯦꯟ ꯍꯋꯥ ꯒꯥꯔꯤ ꯂꯥꯛꯄꯗ ꯍꯥꯞꯀꯠꯅꯅꯕ ꯅꯠꯇ꯭ꯔꯣ?" ꯊꯟꯅ ꯉꯥꯡꯉꯤ꯫ ꯑꯗꯨꯕꯨ ꯍꯅꯨꯕꯤ ꯀꯨꯔꯨꯞ ꯀꯨꯔꯨꯞ ꯆꯠꯈ꯭ꯔꯤꯕꯁꯤꯡ ꯑꯗꯣ ꯈꯥꯝꯕꯒ ꯌꯥꯗꯦ꯫ ꯌꯥꯝꯅ ꯈꯣꯡꯂꯩ ꯊꯨꯅ ꯃꯈꯣꯏ ꯈꯨꯜꯒꯤ ꯈꯨꯟꯖꯤꯟ ꯂꯝꯄꯥꯛ ꯑꯗꯣꯝꯗ ꯖꯔ ꯖꯔ ꯆꯠꯈꯤ꯫ ꯉꯥꯏꯍꯥꯛꯇꯪꯒꯤ ꯃꯇꯨꯡꯗ ꯃꯍꯥꯛꯀꯤ ꯃꯤꯠꯃꯥꯡꯗ ꯀꯨꯔꯨꯞ ꯀꯨꯔꯨꯞ ꯆꯠꯈꯤꯕꯗꯣ ꯁꯦꯡꯃꯥꯡ ꯃꯥꯡꯈꯤ꯫ ꯃꯇꯝ ꯑꯁꯤꯗ ꯈꯪꯍꯧꯗꯅ ꯀꯔꯤꯒꯨꯝꯕ ꯈꯣꯟꯖꯦꯜ ꯑꯃꯈꯛ ꯇꯥꯔꯛꯈꯤ꯫ ꯑꯉꯥꯡ ꯑꯃꯅ ꯆꯩꯅꯥ ꯐꯪꯅ ꯂꯥꯎ ꯈꯣꯡꯕꯒꯤ ꯃꯑꯣꯡ꯫ ꯁꯥꯃꯨ, "ꯍꯣꯏ, ꯃꯇꯥ ꯑꯃꯅꯤꯅ꯫" ꯍꯟꯅ ꯊꯨꯅꯒꯤ ꯌꯦꯡꯗꯦ, ꯃꯃꯥꯏ ꯂꯩꯔꯒ ꯆꯦꯜꯂꯛꯂꯦ꯫ ꯁꯨꯝ ꯁꯨꯝ ꯆꯦꯜꯂꯛꯄꯗ ꯈꯣꯃꯩꯍꯣꯏꯒꯤ ꯊꯣꯡꯒꯥꯜ ꯃꯄꯥꯗꯣ ꯂꯥꯟꯁꯤꯜꯂꯛꯂꯦ꯫ ꯃꯇꯝ ꯑꯁꯤꯗ ꯈꯣꯃꯩꯍꯣꯏꯒꯤ ꯌꯨꯝ ꯑꯗꯣꯝꯗꯒꯤ ꯅꯨꯄꯤ ꯑꯃꯅ ꯍꯤꯛꯅ ꯍꯤꯛꯅ ꯀꯞꯂꯒ ꯂꯩꯔꯝꯃꯤ꯫ ꯑꯉꯥꯡ ꯑꯃꯅ ꯍꯪꯉꯥ ꯍꯪꯉꯥꯏꯗꯨꯅ ꯀꯞꯄꯒꯤ ꯃꯈꯣꯜꯁꯨ ꯇꯥꯔꯤ꯫ ꯍꯣꯏ, ꯈꯣꯃꯩꯍꯣꯏꯒꯤ ꯌꯨꯝ ꯅꯠꯇ꯭ꯔꯅꯦ? ꯃꯥꯅꯤꯗ꯫ ꯄ꯭ꯔꯞ ꯄ꯭ꯔꯞ ꯆꯦꯟꯁꯤꯜꯂꯛꯂꯒ, "ꯈꯣꯃꯩ, ꯈꯣꯃꯩ, ꯅꯪꯕꯨ ꯄꯣꯠ ꯊꯥꯡꯕ ꯌꯥꯎꯔꯣꯏꯗ꯭ꯔꯣ?" "ꯑꯁ, ꯑꯩ ꯏꯊꯟꯗꯅꯒ ꯆꯠꯄꯁꯤ ꯌꯥꯔꯣꯏꯗꯧꯔꯤꯗ꯫ ꯍꯥꯏꯅꯕꯗꯨ ꯊꯦꯡꯅꯔꯤꯕ꯭ꯔꯥ ꯀꯩꯅꯣ ꯍꯧꯖꯤꯛꯀꯤꯗꯨꯕꯨ? ꯈꯣꯃꯩ!" ꯀꯞꯂꯤꯕꯗꯨ ꯏꯃꯨꯡꯗꯒꯤ ꯀꯦꯇꯨꯀꯤꯅꯤ꯫ "ꯇꯥꯗ, ꯇꯥꯗ, ꯂꯩꯇꯤꯌꯦ ꯈꯣꯃꯩ꯫" "ꯍꯣꯏ, ꯄꯦꯝꯃ, ꯀꯔꯤ ꯇꯧꯔꯒꯦꯅꯦ ꯅꯪꯕꯣ?" ꯊꯣꯡꯖꯤꯟ ꯄꯥꯟꯗꯨꯗ ꯆꯪꯁꯤꯜꯂꯒ ꯃꯃꯥꯏꯗꯤ ꯅꯥꯀꯜ ꯑꯃꯗ ꯂꯩꯊꯣꯛꯂꯒ, "ꯏꯕꯦꯝꯃ, ꯑꯩ ꯅꯪꯒꯤ ꯇꯥꯗ ꯁꯃꯨꯅꯤ꯫ ꯄꯣꯠ ꯊꯥꯡꯕꯗꯣ ꯉꯁꯤꯗꯒꯤ ꯍꯧꯁꯤ ꯍꯥꯏꯗꯅ ꯏꯅꯦ ꯍꯣꯏ, ꯏꯟꯗꯣꯜ ꯍꯣꯏꯅ ꯉꯔꯥꯡ ꯍꯥꯏꯔꯝꯕꯗꯒꯤ ꯊꯣꯛꯂꯛꯂꯤꯕꯅꯤ꯫ ꯈꯣꯃꯩꯕꯨ ꯀꯗꯥꯏ ꯆꯠꯈꯤꯕꯒꯦꯅꯦ?" "ꯇꯥꯗ, ꯉꯔꯥꯡ ꯅꯨꯃꯤꯗꯥꯡ ꯃꯥꯌꯣꯛꯅꯕꯤ ꯑꯃꯥꯏꯕꯤ ꯏꯅꯦ ꯕꯤꯃꯣꯂꯥ ꯀꯧꯔꯨꯅꯤ ꯆꯠꯈꯤꯕꯗꯒꯤ ꯍꯜꯂꯛꯇꯦ꯫" "ꯑꯦ, ꯀꯔꯤꯅꯣ ꯍꯥꯏꯔꯤꯁꯤꯕꯣ? ꯆꯨꯝꯃꯤ, ꯊꯥ ꯁꯨꯈ꯭ꯔꯕꯅꯤꯅꯦ ꯏꯕꯦꯝꯃ ꯁꯤꯗꯤ꯫ ꯏꯕꯦꯝꯃ, ꯑꯩ ꯀꯧꯔꯨꯒꯦ, ꯑꯩ ꯀꯧꯔꯨꯒꯦꯀꯣ꯫" "ꯌꯥꯔꯅꯤ ꯇꯥꯗ, ꯑꯩ ꯃꯤꯠ ꯃꯥꯏ ꯄꯥꯡꯂꯦ꯫" "ꯑꯦ, ꯑꯗꯨ ꯑꯣꯏꯔꯕꯁꯨ ꯌꯥꯔꯣꯏꯅꯦ ꯏꯕꯦꯝꯃ꯫ ꯂꯩꯔꯝꯃꯨꯀꯣ, ꯁꯦ, ꯊꯣꯡꯁꯦ ꯈꯔ ꯉꯥꯁꯤꯟꯕꯤꯔꯝꯒꯦ꯫ ꯑꯁꯣꯏ ꯑꯉꯥꯝ ꯌꯥꯎꯗ꯭ꯔꯤꯗꯨ ꯐꯔꯕꯅꯤ, ꯑꯩ ꯀꯧꯕꯤꯔꯛꯀꯦ꯫" ꯄꯔꯞ ꯄꯔꯞ ꯁꯥꯃꯨ ꯆꯦꯜꯂꯛꯂꯤ꯫ ꯕꯤꯃꯣꯂꯥ ꯍꯣꯏꯒꯤ ꯊꯣꯡꯁꯤ ꯂꯦꯞꯂꯒ ꯍꯧꯗꯣꯛꯂꯤ꯫ ꯏꯍꯥꯟ ꯍꯥꯟꯕꯗꯤ ꯊꯣꯡꯒ ꯍꯥꯡꯗꯣꯛ ꯌꯥꯗꯦ, ꯃꯃꯩ ꯊꯪꯅ ꯊꯣꯡ ꯍꯥꯡꯗꯣꯛꯂꯤ꯫ ꯕꯤꯃꯣꯂꯥꯒ ꯍꯥꯊꯨ ꯍꯥꯊꯨ ꯀꯤꯕꯣꯏ ꯂꯥꯛꯄꯣꯏ ꯇꯧꯅ ꯂꯥꯛꯂꯝꯃꯤ ꯈꯣꯃꯩ ꯍꯣꯏꯒꯤ ꯃꯌꯨꯝꯗ꯫ ꯕꯤꯃꯣꯂꯥꯁꯨ ꯏꯃꯨꯡꯗ ꯆꯪꯍꯜꯂꯝꯂꯒ ꯃꯀꯣꯛ ꯄꯥꯏꯔꯒ ꯊꯣꯔꯛꯂꯤ ꯁꯥꯃꯨ꯫ ꯅꯣꯡꯗꯤ ꯐꯨꯡ ꯉꯥꯟꯈ꯭ꯔꯦ꯫ ꯑꯁ, ꯑꯣꯟꯊꯣꯛꯄꯅꯤꯗ꯫ ꯑꯩꯁꯨ ꯏꯀꯥꯎ ꯀꯥꯎꯏꯅ꯫ ꯏꯅꯦ ꯔꯤꯇꯨ ꯍꯣꯏꯗ ꯆꯪꯂꯒ ꯍꯪꯂꯨꯕ ꯇꯥꯕꯅꯤ꯫ ꯏꯅꯦ ꯔꯤꯇꯨ ꯍꯣꯏꯗ ꯍꯪꯂꯨꯕ ꯃꯇꯝꯗꯗꯤ ꯉꯁꯤꯗꯤ ꯑꯃꯠꯇ ꯊꯣꯛꯅꯗ꯭ꯔꯤ꯫ ꯈꯨꯜ ꯑꯁꯤꯒꯤ ꯃꯑꯣꯡ ꯃꯇꯧꯁꯤ ꯑꯀꯤꯕ ꯍꯦꯟꯅ ꯄꯣꯛꯂꯔꯗꯨꯅ ꯈꯔ ꯂꯩꯔꯒ ꯄꯣꯠ ꯊꯥꯡꯕꯗꯨ ꯍꯧꯁꯤ ꯍꯥꯏꯗꯨꯅ ꯍꯥꯏꯅꯔꯛꯂꯝꯃꯤ꯫ ꯃꯗꯨꯗꯒꯤ ꯁꯥꯃꯨ ꯃꯀꯣꯛ ꯄꯥꯏꯗꯨꯅ ꯃꯌꯨꯝ ꯑꯗꯣꯝꯗ ꯆꯪꯉꯛꯂꯤ꯫ ꯒꯤꯇꯥꯁꯨ ꯃꯥꯡꯒꯣꯜ ꯑꯗꯨꯗ ꯃꯆꯥꯅꯤꯄꯤ ꯁꯅꯨꯅ ꯑꯦꯟꯁꯥꯡ ꯃꯜꯂꯤꯕꯗꯨ ꯌꯦꯡꯂꯒ ꯂꯩꯔꯝꯃꯤ꯫ ꯑꯗꯨꯒ ꯁꯤꯟꯊꯥꯅ ꯃꯈꯥ ꯊꯪꯕ ꯌꯦꯅꯈꯥꯗꯨꯗ ꯐꯝꯂꯤ ꯍꯥꯏꯔꯒ ꯃꯈꯨꯠꯇ ꯋꯥꯁꯥ ꯑꯃ ꯄꯥꯏꯔꯒ ꯐꯔꯠ ꯐꯔꯠ ꯀꯟꯅ ꯁꯥꯟꯅꯔꯤ꯫ ꯁꯥꯃꯨꯅ ꯆꯪꯂꯛꯄꯗꯨ ꯎꯕꯗ ꯒꯤꯇꯥꯁꯨ ꯍꯔꯥꯎ ꯍꯔꯥꯎꯅ, "ꯃꯣꯏ ꯄꯥ ꯍꯜꯂꯛꯂꯦꯗꯅ!" "ꯅꯨꯄꯤ, ꯗꯥꯎ ꯊꯨꯝꯕ ꯌꯥꯗꯦꯗ꯫" "ꯀꯩꯗꯧꯔꯒꯦꯅꯦ ꯅꯪꯕꯣ?" ꯉꯁꯥꯏꯒꯤ ꯋꯥꯔꯤ ꯄꯨꯝꯅꯃꯛ ꯂꯤꯔꯤ꯫ ꯑꯗꯨ ꯇꯥꯔꯨꯕꯗꯒꯤ ꯑꯃꯨꯛꯀ ꯍꯦꯟꯅ ꯒꯤꯇꯥ ꯑꯃꯗꯤ ꯁꯅꯨꯗꯤ ꯀꯤꯈ꯭ꯔꯦ꯫ ꯁꯥꯃꯨ ꯁꯤꯟꯊꯥꯒꯤ ꯃꯅꯥꯛ ꯆꯪꯁꯤꯜꯂꯛꯂꯒ, "ꯏꯕꯨꯡꯉꯣ, ꯁꯤꯟꯊꯥ!" "ꯍꯥꯎ ꯕꯕꯥ!" "ꯏꯆꯥꯗꯤ ꯋꯥꯈꯜ ꯅꯨꯡꯉꯥꯏꯔꯤꯗꯅ?" "ꯑꯧ, ꯅꯨꯡꯉꯥꯏꯔꯤꯌꯦ ꯕꯕꯥ꯫" "ꯏꯕꯨꯡꯉꯣ, ꯏꯄꯥ ꯉꯁꯤꯗꯤ ꯋꯥꯔꯤ ꯑꯃ ꯁꯥꯒꯦ꯫ ꯅꯪ ꯃꯨꯟꯅ ꯇꯥꯎꯀꯣ꯫" "ꯍꯣꯏ ꯕꯕꯥ, ꯃꯨꯟꯅ ꯇꯥꯒꯦ꯫" ꯊꯥꯏꯅꯒꯤ ꯃꯇꯝꯗ ꯅꯤꯄꯥ ꯃꯆꯥ ꯑꯃꯈꯛ ꯂꯩꯔꯝꯃꯤ꯫ ꯃꯥꯁꯦ ꯌꯥꯝꯅ ꯃꯔꯝ ꯃꯣꯛꯄ, ꯃꯃꯤꯡꯁꯨ ꯁꯤꯟꯊꯥ ꯀꯧꯏ꯫ ꯑꯩꯒꯤ ꯃꯤꯡꯒ ꯍꯥꯏ꯫ ꯁꯥꯃꯨꯅ ꯁꯤꯟꯊꯥ ꯑꯁꯤꯕꯨ ꯋꯥꯔꯤ ꯑꯃ ꯑꯣꯏꯅ ꯁꯥꯒꯠꯅ ꯂꯤꯔꯤ꯫ ꯃꯗꯨ ꯇꯥꯔꯒ ꯁꯤꯟꯊꯥ ꯅꯣꯛꯂꯤ꯫ ꯉꯥꯏꯍꯥꯛꯀꯤ ꯃꯇꯨꯡꯗ ꯁꯥꯃꯨꯁꯨ ꯐꯨꯛ ꯍꯧꯒꯠꯂꯒ ꯑꯣꯏꯔꯔꯣꯏ ꯍꯥꯏꯕꯒꯤ ꯃꯑꯣꯡꯗ ꯃꯀꯣꯛ ꯑꯗꯨ ꯂꯩꯔꯒ ꯊꯣꯛꯈ꯭ꯔꯦ꯫ ꯁꯥꯃꯨ ꯑꯃꯨꯛ ꯊꯣꯡꯒꯥꯜ ꯑꯗꯨꯗ ꯊꯣꯛꯂꯛꯄ, ꯁꯟꯒꯥꯔꯤ ꯃꯄꯣꯠ ꯑꯃꯗ ꯌꯨꯝ ꯀꯩ ꯍꯣꯡꯅꯅꯕꯒꯤ ꯃꯄꯣꯠ ꯃꯆꯩ ꯁꯨꯅ ꯍꯥꯞꯂꯤ ꯍꯥꯏꯔꯒ ꯊꯣꯔꯛꯂꯤ꯫ "ꯑꯦ, ꯑꯦ, ꯑꯃꯨ, ꯀꯔꯤꯅꯣ ꯇꯧꯔꯛꯂꯤꯕꯁꯤꯅ ꯑꯌꯨꯛꯁꯤꯗ?" "ꯇꯥ ꯁꯥꯃꯨ, ꯑꯩꯈꯣꯏ ꯌꯨꯝ ꯍꯣꯡꯂꯒꯦ꯫" "ꯀꯗꯥꯏꯗꯅꯣ ꯍꯣꯡꯗꯧꯔꯤꯕꯗꯨꯕꯣ, ꯏꯕꯨꯡꯉꯣ?" "ꯑꯇꯩꯗ ꯅꯠꯇꯦꯗ, ꯇꯥ ꯁꯥꯃꯨ꯫ ꯆꯤꯡꯖꯤꯟ ꯈꯨꯟꯗꯥꯏꯗꯅꯤ꯫" "ꯑꯦ, ꯋꯥꯡꯈ꯭ꯔꯕ ꯆꯤꯡꯗꯣꯜꯁꯤꯗ?" "ꯑꯧ, ꯑꯧ, ꯑꯧ, ꯇꯥ ꯁꯥꯃꯨ꯫ ꯅꯍꯥꯟꯋꯥꯏꯅꯦ꯫" "ꯑꯣ, ꯐꯔꯦ, ꯐꯔꯦ, ꯆꯠꯂꯨꯔꯣ, ꯋꯥꯔꯤꯗꯨ ꯀꯣꯟꯅ ꯁꯥꯔꯁꯤ꯫" ꯑꯃꯨꯁꯨ, "ꯍꯣꯏ, ꯇꯥ ꯁꯥꯃꯨ꯫" ꯁꯤ ꯍꯥꯏꯔꯒ ꯁꯟꯒꯥꯔꯤꯗꯨ ꯍꯣꯏꯗꯣꯛꯅ ꯃꯈꯣꯏꯒꯤ ꯈꯨꯜꯒꯤ ꯂꯝꯄꯥꯛ ꯂꯩꯔꯤꯕ ꯃꯄꯥ ꯑꯗꯣꯝꯗ ꯆꯠꯈꯤ꯫ ꯏꯃꯨꯡ ꯃꯅꯨꯡꯒꯤ ꯃꯤꯑꯣꯏ ꯄꯨꯝꯅꯃꯛꯁꯨ ꯌꯥꯎꯅ, ꯁꯟ ꯑꯗꯨꯅꯆꯤꯡꯅ ꯄꯣꯠ ꯆꯩ ꯄꯨꯝꯅꯃꯛ ꯁꯨꯅ ꯌꯥꯎꯅ꯫ ꯃꯈꯣꯏꯒꯤ ꯍꯩꯔꯥꯛ ꯀꯣꯟꯖꯤꯟ ꯈꯨꯜ ꯑꯁꯤ ꯃꯤ ꯌꯥꯝꯅ ꯄꯨꯡꯇꯥ ꯇꯥꯕ ꯅꯠꯇꯦ꯫ ꯆꯤꯡꯖꯤꯟ ꯈꯨꯟꯗꯥꯏ ꯍꯥꯏꯔꯤꯕ ꯋꯥꯡꯂꯕ ꯆꯤꯡ ꯑꯁꯤꯒꯤ ꯆꯤꯡꯈꯣꯡꯗ ꯂꯩꯕꯅꯤ꯫ ꯁꯥꯃꯨꯁꯨ ꯃꯈꯣꯏꯒꯤ ꯊꯣꯡꯒꯥꯜ ꯑꯗꯨꯗ ꯂꯦꯞꯂꯒ ꯌꯦꯡꯈꯠꯂꯤ ꯆꯤꯡꯖꯤꯟ ꯈꯨꯟꯗꯥꯏꯒꯤ ꯆꯤꯡꯗꯣꯜ ꯑꯗꯨꯕꯨ꯫ ꯐꯅ ꯌꯥꯝꯅ ꯋꯥꯡꯉꯤ ꯆꯤꯡꯗꯣꯜ ꯑꯗꯨꯗꯤ, ꯂꯩꯆꯤꯜꯅ ꯀꯨꯞꯂꯤ꯫ ꯋꯥꯡꯗꯧꯔꯤꯗ ꯃꯥꯅ ꯀꯥꯗꯧꯔꯤꯁꯦ꯫ ꯈꯨꯜꯁꯤꯒꯤ ꯁꯨꯝꯅ ꯍꯥꯏꯅꯔꯤꯉꯩ ꯆꯔꯛꯇ ꯃꯍꯥꯛꯀꯤ ꯍꯦꯛ ꯂꯣꯏꯅ ꯇꯤꯟꯅꯕ ꯎꯇꯝꯁꯨ ꯊꯣꯔꯛꯂꯤ꯫ ꯁꯟ ꯒꯥꯔꯤ ꯑꯃ ꯇꯧꯔꯒ ꯀꯔꯤꯅꯣ ꯇꯧꯔꯤꯕꯁꯤꯕꯣ? ꯎꯇꯝ! ꯎꯇꯝ!" ꯎꯇꯝ ꯀꯧꯔꯝꯗꯦ꯫ ꯁꯥꯎꯔꯥꯡꯅꯕꯒꯤ ꯃꯑꯣꯡꯗ ꯃꯍꯥꯛꯅ ꯑꯋꯥꯡ ꯄꯪꯕ ꯈꯨꯟꯖꯦꯜ ꯑꯗꯣꯝꯗ ꯁꯟꯒꯥꯔꯤꯗꯨꯒ ꯍꯥꯊꯤ ꯍꯥꯊꯤ ꯊꯣꯛꯈꯤ꯫ ꯀꯔꯤꯅꯣꯅꯦ? ꯂꯨꯍꯣꯡ ꯇꯣꯏꯔ ꯂꯥꯏꯔ ꯇꯥꯜꯂꯤꯗꯨ ꯈꯪꯗꯕ ꯖꯥꯠꯂ ꯃꯈꯣꯏꯕꯣ? ꯂꯣꯏꯅ ꯍꯣꯡꯈꯤꯗꯧꯔꯦ꯫ ꯑꯁ, ꯀꯥꯟꯅꯗꯕꯗ! ꯃꯀꯣꯛ ꯑꯗꯨ ꯒꯣꯔꯣ ꯒꯣꯔꯣ ꯈꯣꯠꯂꯤ ꯍꯥꯏꯔꯒ ꯁꯥꯃꯨ ꯌꯨꯝ ꯑꯗꯣꯝꯗ ꯑꯃꯨꯛ ꯆꯪꯉꯛꯏ꯫ ꯃꯥꯡꯒꯣꯜ ꯑꯗꯨꯗ ꯐꯝꯂꯒ ꯃꯊꯥ ꯁꯥꯅ ꯂꯩꯔꯤ꯫ ꯑꯁꯨꯝꯅ ꯅꯨꯃꯤꯠ ꯍꯨꯝꯅꯤꯃꯨꯛꯀꯤ ꯃꯅꯨꯡꯗ ꯃꯈꯣꯏ ꯈꯨꯜ ꯑꯁꯤꯗ ꯌꯥꯝꯖꯗꯅ ꯂꯩꯔꯤꯕ ꯃꯤꯁꯤꯡ ꯂꯣꯏꯅꯃꯛ ꯍꯣꯡꯅꯈ꯭ꯔꯦꯗꯣ꯫ ꯍꯧꯖꯤꯛꯇꯤ ꯈꯨꯜ ꯑꯁꯤꯗ ꯃꯈꯣꯏ ꯌꯨꯝ ꯃꯔꯤ ꯃꯉꯥ ꯈꯛꯇꯃꯛ ꯉꯥꯏꯍꯧꯔꯦ꯫ ꯌꯨꯝ 200-300 ꯍꯦꯟꯅ ꯇꯥꯕꯗꯨ ꯂꯣꯏꯅꯃꯛ ꯃꯊꯪ ꯃꯊꯪ ꯅꯣꯡꯃꯗ ꯄꯨꯂꯞ ꯄꯨꯂꯞ ꯍꯣꯡꯅꯈꯤꯕꯗꯅ ꯍꯣꯡꯅꯈ꯭ꯔꯦ꯫ ꯀꯅꯥ ꯀꯅꯥꯒꯤ ꯌꯨꯝꯅꯣ ꯍꯧꯖꯤꯛ ꯂꯩꯔꯤꯕ? ꯁꯥꯃꯨ ꯍꯣꯏꯒꯤ ꯌꯨꯝꯒ, ꯀꯦꯇꯨꯀꯤ ꯍꯣꯏꯒꯤ ꯌꯨꯝꯒ, ꯕꯦꯃꯣꯂꯥ ꯍꯣꯏꯒꯤ ꯌꯨꯝꯒ, ꯑꯗꯨꯒ ꯑꯇꯣꯞꯄ ꯌꯨꯝ ꯑꯃꯅꯤꯒ, ꯃꯈꯣꯏ ꯈꯛꯇꯃꯛ ꯊꯔꯛ ꯊꯔꯛ ꯂꯥꯛꯏ꯫ ꯀꯦꯇꯨꯀꯤꯒꯤ ꯃꯄꯨꯔꯣꯏꯕ ꯈꯣꯃꯩꯁꯨ ꯑꯍꯤꯡ ꯑꯗꯨꯗ ꯊꯣꯛꯈꯤꯕꯗꯒꯤ ꯂꯪꯂꯥ ꯂꯪꯁꯤꯟ ꯈꯪꯕ ꯉꯝꯗ꯭ꯔꯦ꯫ ꯀꯅꯥꯅꯕꯨ ꯊꯤꯔꯨꯒꯅꯤ ꯈꯨꯜ ꯑꯁꯤꯒꯤ ꯑꯁꯨꯛ ꯇꯝꯊꯤꯕ ꯃꯑꯣꯡ ꯃꯇꯧ ꯑꯣꯏꯔꯤꯕ ꯆꯩꯔꯛꯁꯤꯗ? ꯑꯁꯨꯝꯅ ꯅꯨꯃꯤꯠꯁꯤꯒꯤ ꯑꯌꯨꯛ ꯑꯁꯤꯗ ꯁꯤꯟꯊꯥ ꯅꯍꯥꯟ ꯃꯈꯩꯒ ꯃꯥꯟꯅꯗꯅ ꯃꯈꯥ ꯊꯪꯕ ꯌꯦꯅꯈꯥꯗꯨꯗ ꯃꯑꯣꯡ ꯃꯔꯤꯜ ꯇꯥꯅ ꯐꯝꯂꯒ ꯂꯩꯔꯝꯃꯤ꯫ ꯁꯥꯃꯨꯁꯨ ꯄ꯭ꯔꯣꯞ ꯆꯪꯁꯤꯜꯂꯒ, "ꯏꯕꯨꯡꯉꯣ ꯁꯤꯟꯊꯥ, ꯅꯪꯕꯨ ꯋꯥꯈꯜ ꯇꯥꯔꯕ꯭ꯔꯣ?" ꯈꯨꯝꯗꯦ꯫ ꯁꯤꯟꯊꯥ ꯇꯨꯃꯤꯟꯅ ꯂꯩꯔꯤ꯫ ꯁꯥꯎꯔꯥꯡꯅꯅ ꯃꯆꯤꯜ ꯑꯗꯨꯗꯁꯨ ꯁꯣꯜꯂꯤ꯫ "ꯀꯔꯤꯅꯣꯅꯦ ꯃꯁꯤꯕꯣ? ꯏꯕꯨꯡꯉꯣ, ꯏꯕꯨꯡꯉꯣ ꯁꯤꯟꯊꯥ!" ꯈꯨꯝꯗꯦ꯫ ꯇꯞꯅ ꯃꯆꯤꯜꯗ ꯁꯣꯜꯂꯤꯕꯗꯨꯕꯨ ꯁꯥꯃꯨ ꯃꯅꯥꯀꯣꯡ ꯊꯥꯟꯖꯤꯜꯂꯒ ꯇꯥꯔꯨꯕ ꯃꯇꯝꯗ, "ꯃꯃꯥ ꯃꯆꯥ, ꯃꯃꯥ ꯃꯆꯥ" ꯍꯥꯏꯗꯅ ꯅꯥꯁꯣꯜ ꯄꯤꯛꯅ ꯁꯣꯜꯂꯒ ꯂꯩꯔꯝꯃꯤ꯫ ꯇꯨ ꯈ꯭ꯌꯥꯎ ꯆꯨꯡꯕꯅꯤ꯫ ꯀꯔꯤ? ꯑꯩꯒꯤ ꯅꯨꯄꯤꯒ ꯑꯩꯒꯤ ꯏꯆꯥꯒꯔ ꯃꯥꯅ ꯁꯣꯜꯂꯤꯕꯁꯦ? "ꯁꯤꯟꯊꯥ!" ꯁꯤꯟꯊꯥ ꯇꯞꯅ ꯌꯦꯡꯉꯛꯏ ꯁꯥꯃꯨꯗ꯫ "ꯅꯪ ꯀꯅꯥꯅꯣ?" "ꯍꯩ, ꯑꯩ ꯅꯄꯥ ꯁꯥꯃꯨꯅꯤꯅꯦ꯫" "ꯑꯩ, ꯑꯩ, ꯑꯩ" ꯍꯥꯏꯔꯒ ꯃꯀꯣꯛ ꯑꯗꯨ ꯄꯥꯏꯁꯤꯜꯂꯒ ꯑꯃꯨꯛꯁꯨ ꯀꯟꯅ ꯂꯥꯎꯔꯤ꯫ ꯅꯨꯃꯤꯠ ꯑꯁꯤꯒꯤ ꯌꯥꯆꯪꯂꯛꯄ ꯃꯇꯝ꯫ ꯁꯥꯃꯨꯁꯨ ꯃꯊꯥ ꯁꯥꯅ ꯂꯩꯔꯤ꯫ ꯀꯔꯤꯒꯤꯗꯃꯛꯇꯅꯣ ꯃꯍꯥꯛꯅ ꯃꯊꯥ ꯁꯥꯔꯤꯕ? ꯁꯤꯟꯊꯥ ꯉꯁꯥꯏ ꯑꯌꯨꯛꯀꯤ ꯆꯥꯛꯆꯥ ꯇꯣꯛꯈꯤꯕꯗꯒꯤ ꯀꯔꯥꯏ ꯆꯠꯈ꯭ꯔꯕꯅꯣ ꯊꯤꯐꯝ ꯈꯪꯗꯅ ꯂꯩꯔꯤ꯫ ꯊꯣꯡꯒꯥꯜ ꯐꯥꯎꯕ ꯍꯥꯏꯐꯦꯠ ꯌꯦꯡꯂꯨꯕ, ꯌꯨꯝꯒꯤ ꯌꯦꯅꯈꯥ ꯌꯦꯡꯒꯣꯜꯗ ꯌꯦꯡꯂꯨꯕ ꯅꯠꯇꯅ ꯈꯨꯜ ꯑꯁꯤꯗꯒꯤ ꯑꯀꯣꯏꯕꯗ ꯊꯤꯔꯨꯕ ꯍꯥꯏꯕꯗꯨꯗꯤ ꯁꯥꯃꯨꯅꯁꯨ ꯉꯝꯗ꯭ꯔꯤ꯫ ꯈꯨꯜ ꯑꯁꯤꯒꯤ ꯍꯧꯖꯤꯛ ꯑꯣꯏꯔꯤꯕ ꯐꯤꯕꯝ ꯑꯗꯨꯅꯗꯤ ꯉꯝꯗ꯭ꯔꯤ꯫ ꯒꯤꯇꯥꯅ, "ꯃꯄꯥ, ꯀꯝꯗꯧꯒꯗꯧꯔꯤꯕꯅꯣ ꯁꯤꯕꯣ?" "ꯃꯃꯥ, ꯈꯪꯗ꯭ꯔꯦꯅꯦ ꯇꯧꯔꯤꯁꯤ꯫ ꯀꯔꯤꯕꯨ ꯊꯣꯛꯂꯒꯕ? ꯉꯁꯥꯏ ꯑꯌꯨꯛꯇꯒꯤꯅꯤ ꯃꯍꯥꯛꯅ ꯐꯤꯕꯝ ꯑꯃ ꯇꯧꯔꯤꯕꯁꯤ꯫ ꯅꯍꯥꯟ ꯃꯈꯩ ꯎꯗꯕ ꯃꯍꯥꯛꯀꯤ ꯃꯥꯏꯊꯣꯡꯗ ꯑꯁꯥꯎꯕꯒꯤ ꯃꯃꯤ ꯑꯃꯁꯨ ꯇꯝꯃꯤ꯫ ꯃꯃꯥ, ꯁꯅꯥꯃꯛꯀꯤ ꯃꯁꯤꯕꯨ ꯋꯥꯈꯜꯒ ꯂꯥꯛꯂꯕ ꯖꯥꯠꯂꯥ?" "ꯈꯪꯗ꯭ꯔꯦꯗ ꯃꯄꯥ, ꯃꯗꯨꯒꯤ ꯋꯥꯗꯨꯃ ꯇꯣꯛꯁꯤ꯫ ꯑꯩꯗꯤ ꯈꯜꯂꯨ ꯈꯜꯂꯨꯔꯒ ꯏꯁꯥꯗ ꯀꯤꯁꯤꯜꯂꯛꯂꯕꯅꯤ꯫" "ꯃꯃꯥ, ꯑꯩꯈꯣꯏꯁꯨ ꯈꯨꯜ ꯑꯁꯤ ꯍꯣꯡꯂꯗꯨꯅ ꯆꯠꯈ꯭ꯔꯁꯤꯔꯥ?" "ꯀꯗꯥꯏꯗ ꯍꯣꯡꯒꯗꯧꯔꯤꯕꯅꯣ? ꯁꯍꯔꯗꯔꯥ, ꯅꯠꯇ꯭ꯔꯒꯅ ꯑꯇꯣꯞꯄ ꯈꯨꯜ ꯑꯃꯗꯔꯥ? ꯍꯋꯥ ꯒꯥꯔꯤ ꯂꯥꯛꯂꯤꯉꯩꯗ ꯑꯩꯈꯣꯏꯁꯨ ꯌꯨꯝ ꯍꯣꯡꯍꯧꯕꯅ ꯐꯔꯣꯏꯗ꯭ꯔꯣ? ꯃꯤꯁꯨ ꯂꯣꯏꯅꯃꯛ ꯍꯣꯡꯅꯈ꯭ꯔꯦ꯫" "ꯆꯠꯊꯣꯛꯑꯗ, ꯊꯣꯛꯑ ꯊꯣꯛꯑꯕ ꯑꯃ, ꯑꯍꯜ ꯂꯃꯟꯅ ꯊꯝꯕꯤꯔꯝꯕ ꯌꯨꯝ ꯏꯪꯈꯣꯜꯁꯤꯗ ꯑꯗꯨꯝ ꯂꯩꯒꯗꯕ꯫" ꯆꯅꯨꯁꯨ ꯃꯃꯥ ꯃꯄꯥꯅ ꯁꯥꯟꯅꯔꯤꯕ ꯋꯥꯔꯤꯗꯨ ꯇꯥꯔꯤ꯫ ꯑꯁꯨꯝꯅ ꯅꯨꯃꯤꯗꯥꯡꯒꯤ ꯃꯇꯝꯗꯤ ꯑꯣꯏꯁꯤꯜꯂꯛꯈꯤ꯫ ꯅꯨꯃꯤꯗꯥꯡꯒꯤ ꯃꯇꯝ ꯑꯁꯤꯗ ꯁꯥꯃꯨ ꯃꯍꯥꯛ ꯃꯪꯒꯣꯜ ꯃꯁꯤ ꯑꯃꯗꯨꯗ ꯐꯝꯂꯒ ꯂꯩꯔꯤ, ꯊꯣꯡꯒꯥꯜ ꯑꯗꯣꯝꯗ ꯌꯦꯡꯉꯤ꯫ ꯃꯇꯝ ꯑꯁꯤꯗ ꯁꯤꯟꯊꯥ ꯃꯁꯥꯗꯣ ꯁꯥꯎꯔꯥꯡꯅꯅ ꯄꯔꯞ ꯄꯔꯞ ꯆꯪꯈꯤ ꯏꯃꯨꯡ ꯑꯗꯣꯝꯗ꯫ "ꯀꯗꯥꯏꯗꯒꯤ ꯂꯤꯁꯤꯜꯂꯛꯂꯤꯕꯅꯣ ꯃꯁꯤꯕꯣ? ꯌꯦꯅꯈꯥꯗꯒꯤ ꯐꯥꯎꯖꯤꯜꯂꯛꯈꯤꯕ꯭ꯔꯥ? ꯑꯩ ꯁꯤꯟꯊꯥ! ꯁꯤꯟꯊꯥ!" ꯆꯅꯨ ꯑꯃꯗꯤ ꯒꯤꯇꯥꯗꯤ ꯁꯤꯟꯊꯥꯕꯨ ꯎꯕꯗ ꯄꯨꯡꯀꯤꯗ ꯀꯤꯈ꯭ꯔꯦ꯫ ꯉꯥꯡꯂꯤ ꯁꯥꯃꯨꯅ ꯁꯤꯟꯊꯥꯗ, ꯁꯤꯟꯊꯥ ꯈꯨꯝꯗꯦ, ꯅꯥꯀꯜ ꯑꯃꯗ ꯄꯩꯊꯣꯛꯂꯒ ꯑꯗꯨꯃꯛ ꯍꯤꯞꯂꯒ ꯂꯩꯔꯤ꯫ ꯀꯔꯤ ꯇꯧꯒꯗꯕꯅꯣ ꯈꯪꯗ꯭ꯔꯦ꯫ ꯁꯨꯝꯅ ꯇꯧꯔꯤꯉꯩ, ꯁꯨꯝꯅ ꯉꯥꯡꯂꯤꯉꯩꯗ ꯁꯤꯟꯊꯥꯅ, "ꯑꯩꯉꯣꯟꯗ ꯃꯈꯥ ꯇꯥꯅ ꯉꯥꯡꯂꯔꯒꯅꯨ꯫ ꯑꯩ ꯏꯁꯥꯅ ꯏꯁꯥ ꯀꯅꯥꯅꯣ ꯍꯧꯖꯤꯛ ꯈꯪꯂꯦ꯫" ꯁꯥꯃꯨ ꯇꯨꯃꯤꯟꯅ ꯂꯩ, ꯃꯌꯥ ꯀꯥꯔꯒ꯫ ꯊꯣꯡꯖꯤꯜ ꯑꯗꯨꯗ ꯂꯦꯞꯂꯤꯕ ꯆꯅꯨ ꯑꯃꯗꯤ ꯒꯤꯇꯥꯁꯨ ꯉꯛꯅ ꯌꯦꯡꯂꯒ ꯂꯩꯔꯤ꯫ "ꯃꯄꯥ, ꯀꯔꯤꯅꯣ ꯃꯥꯅ ꯍꯥꯏꯔꯤꯕꯁꯤꯕꯣ?" ꯁꯥꯃꯨꯅ ꯋꯥ ꯃꯈꯥ ꯇꯥꯔꯛꯀꯅꯨ ꯍꯥꯏꯗꯨꯅ ꯏꯪꯒꯤꯠ ꯄꯤꯔꯤ꯫ "ꯑꯗꯨꯗꯤ ꯍꯥꯏꯌꯨ, ꯑꯗꯨꯗꯤ ꯍꯥꯏꯌꯨ, ꯅꯪ ꯀꯅꯥꯅꯣ?" ꯁꯤꯟꯊꯥꯅ, "ꯑꯩ, ꯑꯩꯒꯤ ꯍꯧꯈ꯭ꯔꯕ ꯄꯨꯟꯁꯤ ꯄꯨꯝꯅꯃꯛ ꯍꯧꯖꯤꯛꯇꯤ ꯅꯤꯡꯁꯤꯡꯂꯛꯂꯦ꯫ ꯑꯩ ꯁꯍꯔꯗꯒꯤ꯫ ꯑꯩꯒꯤ ꯏꯃꯤꯡꯅ ꯁꯤꯟꯊꯥ ꯑꯉꯥꯝꯕ ꯀꯧꯏ꯫" ꯅꯣꯡꯃꯒꯤ ꯅꯨꯃꯤꯠꯅꯤ꯫ ꯃꯥꯅꯤ, ꯁꯍꯔꯗꯒꯤ ꯁꯦꯟꯖꯥꯎ ꯄꯥꯏꯕ ꯏꯃꯨꯡꯒꯤ ꯃꯆꯥꯅꯤ ꯁꯤꯟꯊꯥ꯫ ꯅꯨꯃꯤꯠ ꯑꯗꯣ ꯃꯃꯥ ꯃꯄꯥꯒ ꯑꯁꯨꯛꯀꯤ ꯃꯇꯤꯛ ꯌꯦꯟꯅꯈꯤ꯫ ꯃꯃꯥ ꯃꯄꯥꯅ ꯉꯥꯡꯕ ꯁꯛꯄ ꯁꯤꯟꯊꯥ ꯌꯥꯗꯦ, ꯁꯤꯟꯊꯥꯅ ꯍꯥꯏꯅ ꯇꯥꯅꯕ ꯏꯟꯗꯦ ꯍꯥꯏꯗꯨꯅ ꯃꯄꯥꯒ ꯈꯨꯠ ꯊꯣꯛꯅꯗꯦꯗ ꯈꯥꯞꯊꯞ ꯇꯥꯏꯉꯩ ꯈꯠꯅꯔꯦ ꯍꯥꯏꯔꯒ ꯁꯤꯟꯊꯥ ꯃꯌꯨꯝꯗꯒꯤ ꯃꯍꯥꯛꯀꯤ ꯀꯥꯔꯗꯨ ꯊꯧꯗꯣꯛꯇꯨꯅ ꯆꯠꯈꯤꯕꯅꯤ꯫ ꯀꯗꯥꯏꯗꯅꯣ ꯍꯥꯏꯗꯨꯅ ꯃꯃꯥꯅ ꯈꯥꯝꯕ ꯐꯥꯎꯕ ꯌꯥꯗꯅ ꯃꯍꯥꯛ ꯆꯠꯈꯤ꯫ ꯃꯇꯝ ꯑꯁꯤꯗ ꯁꯤꯟꯊꯥꯗꯤ ꯀꯔꯥꯏꯋꯥꯏꯗꯅꯣ ꯂꯥꯛꯂꯤ? ꯁꯍꯔꯗꯒꯤ ꯇꯥꯞꯅ ꯃꯥꯒꯤ ꯀꯥꯔꯗꯨ ꯊꯧꯗꯨꯅ ꯁꯨꯝ ꯂꯥꯛꯄꯅ ꯋꯥꯈꯜ ꯑꯣꯏꯔꯛꯇꯨꯅ ꯃꯇꯝ ꯀꯨꯏꯅ ꯁꯥꯡꯅꯒꯤ ꯃꯃꯥꯡꯗꯒꯤ ꯁꯤꯟꯊꯥ ꯃꯃꯥ ꯃꯄꯥꯒ ꯀꯟꯅ ꯉꯥꯡꯈꯠꯅꯗꯨꯅ ꯈꯠꯅꯔꯛꯅ ꯂꯥꯛꯄꯒꯤ ꯇꯦꯟꯁꯟ ꯄꯨꯝꯅꯃꯛ ꯃꯍꯥꯛ ꯆꯤꯡꯖꯤꯟ ꯈꯨꯟꯗꯥꯏ ꯍꯥꯏꯔꯤꯕ ꯈꯨꯜ ꯑꯁꯤ ꯆꯠꯄꯒꯤ ꯂꯝꯕꯤ ꯌꯧꯁꯤꯜꯂꯛꯄꯗ ꯄꯨꯡꯐ ꯐꯈ꯭ꯔꯦ꯫ ꯃꯇꯝ ꯀꯨꯏꯅꯗꯒꯤ ꯃꯍꯥꯛ ꯃꯥꯏꯀꯩ ꯑꯁꯣꯝꯗ ꯆꯠꯅꯤꯡ ꯆꯠꯅꯤꯡꯅ ꯂꯩꯕꯅꯤ꯫ ꯑꯗꯨꯕꯨ ꯂꯥꯞꯃꯜꯂꯤ ꯍꯥꯏꯗꯨꯅ ꯅꯣꯡꯃꯇ ꯂꯥꯛꯈꯤꯗꯦ꯫ ꯑꯗꯨꯕꯨ ꯁꯥꯎꯔꯒ ꯆꯠꯄ ꯈꯣꯡꯆꯠ ꯑꯁꯤꯗꯤ ꯁꯥꯡꯕ ꯇꯦꯟꯕ ꯈꯪꯗꯦ ꯍꯥꯏꯕꯗꯨꯅꯤ ꯁꯤꯟꯊꯥꯒꯤ ꯃꯐꯝꯗ ꯉꯁꯤ ꯇꯧꯔꯤꯕꯁꯤ꯫ ꯃꯊꯟ-ꯃꯊꯟ ꯂꯥꯛꯂꯤꯕ ꯀꯥꯔ ꯑꯗꯨ ꯊꯧꯔꯦ ꯍꯥꯏꯔꯒ ꯁꯨꯝ ꯁꯨꯝ ꯃꯍꯥꯛꯅ ꯋꯥꯡꯅ ꯆꯥꯎꯔꯕ ꯆꯤꯡ ꯑꯗꯨꯒꯤ ꯆꯤꯡ ꯂꯝꯕꯤ, ꯆꯤꯡꯆꯦꯞ ꯆꯤꯡꯃꯥꯏ ꯂꯝꯕꯤ ꯑꯗꯨꯗ ꯊꯧꯔꯛꯄꯅꯤ꯫ ꯄꯨꯡꯖꯥ 2ꯃꯨꯛꯀꯤ ꯆꯥꯡꯗ ꯆꯪꯏ꯫ ꯅꯥꯀꯜ ꯑꯁꯣꯝꯗꯅ ꯃꯃꯇꯥ ꯃꯍꯥꯛꯀꯤ ꯄꯤꯛꯂꯤꯕꯤ ꯃꯆꯥꯅꯨꯄꯤ ꯑꯗꯨꯕꯨ ꯄꯝꯂꯒ ꯃꯃꯤꯠꯇ ꯃꯄꯤ ꯇꯥꯅ ꯁꯨꯠ ꯁꯨꯠ ꯀꯞꯅ ꯊꯣꯔꯛꯂꯤ꯫ ꯆꯤꯡꯖꯤꯟ ꯈꯨꯟꯗꯥꯏ ꯈꯨꯜꯗꯨꯗꯒꯤ ꯆꯤꯡꯆꯦꯞ ꯂꯝꯕꯤ ꯑꯗꯨꯗ ꯒꯥꯔꯤꯗꯨꯁꯨ ꯑꯉꯝꯕꯗ ꯊꯧꯒꯠꯂꯛꯄꯒꯤ ꯈꯖꯤꯛꯇꯪ ꯌꯥꯡꯅꯒ ꯑꯃꯗꯤ ꯃꯍꯥꯛ ꯍꯟꯅ ꯇꯨꯅꯒ ꯌꯦꯡꯗꯕꯤ ꯂꯝꯕꯤ ꯃꯇꯥꯏ ꯃꯇꯥꯏ ꯑꯗꯣꯝꯗ ꯌꯦꯡꯅ ꯊꯧꯔꯛꯄꯒ ꯃꯄꯥ ꯆꯥꯅꯔꯤꯁꯨ ꯃꯃꯇꯥ ꯃꯃꯥ ꯃꯆꯥꯅ ꯆꯤꯡꯆꯦꯞꯇꯨꯗꯒꯤ ꯐꯠ ꯂꯩꯊꯣꯔꯛꯄꯒ ꯈꯪꯍꯧꯗꯅ ꯁꯥꯕꯨ ꯀꯟꯅ ꯊꯣꯝꯈꯤ꯫ ꯊꯣꯝꯂꯤꯕꯗꯨꯕꯨ ꯃꯍꯥꯛ ꯈꯪꯄ꯭ꯔꯦꯛ ꯈꯪꯅ ꯃꯃꯥꯏ ꯈꯪꯂꯩ ꯂꯩꯊꯣꯛꯄꯗ ꯃꯍꯥꯛ ꯃꯁꯥꯃꯛꯁꯨ ꯌꯥꯎꯅ ꯆꯤꯡꯃꯥꯏꯗꯨꯗꯒꯤ ꯒꯥꯔꯤꯗꯨꯒ ꯄꯨꯂꯞ ꯊꯥꯔꯣ ꯃꯥꯔꯣ ꯑꯣꯟꯊꯈꯤꯕꯅꯤ꯫ ꯋꯥꯔꯤ ꯑꯗꯨ ꯂꯤꯔꯛꯄꯗ ꯁꯥꯃꯨ ꯇꯨ ꯆꯨꯡꯏ꯫ ꯒꯤꯇꯥ ꯑꯃꯗꯤ ꯁꯅꯨꯗꯤ ꯂꯣꯏꯔꯦ, ꯃꯨꯟꯅ ꯁꯤꯟꯊꯥꯁꯤꯗꯤ ꯌꯦꯡꯂꯒ ꯂꯩꯔꯤ꯫ ꯁꯤꯟꯊꯥꯅ ꯋꯥ ꯃꯈꯥ ꯇꯥꯔꯛꯏ꯫ ꯑꯗꯨꯗꯒꯤ ꯑꯩ ꯀꯔꯝ ꯇꯧꯈ꯭ꯔꯕꯅꯣ ꯍꯥꯏꯕ ꯈꯪꯗ꯭ꯔꯤ꯫ ꯍꯧꯖꯤꯛ ꯈꯛꯇꯃꯛ ꯋꯥꯈꯜ ꯃꯄꯨꯡ ꯐꯥꯅ ꯂꯥꯛꯂꯔꯤꯕꯁꯤ꯫ ꯁꯥꯃꯨꯅ, "ꯑꯗꯨꯗꯤ ꯏꯕꯨꯡꯉꯣ, ꯑꯩꯈꯣꯏꯅ ꯅꯨꯃꯤꯠ ꯑꯗꯨꯗ ꯅꯪꯕꯨ ꯊꯦꯡꯅꯈꯤꯕꯁꯨ ꯈꯨꯜ ꯑꯁꯤꯒꯤ ꯈꯨꯟꯖꯤꯜ ꯂꯝꯄꯥꯛ ꯑꯁꯤꯗꯒꯤ ꯅꯍꯥꯛꯀꯤ ꯒꯥꯔꯤ ꯑꯗꯨꯒ ꯄꯨꯡꯇꯣꯏ ꯇꯣꯏꯅ ꯂꯩꯔꯝꯈꯤꯕꯅꯤ꯫ ꯑꯗꯨꯕꯨ ꯅꯔꯥꯏꯕꯛ ꯐꯕꯅ ꯅꯪ ꯍꯤꯡꯍꯧꯈꯤ꯫ ꯑꯩꯅ ꯊꯦꯡꯅꯕꯅꯤ꯫ ꯅꯨꯃꯤꯠꯇꯨꯗꯒꯤ ꯅꯪꯕꯨ ꯏꯆꯥ ꯁꯛꯅ ꯌꯨꯝ ꯑꯁꯤꯗ ꯊꯝꯂꯛꯈꯤꯕꯅꯤ꯫ ꯑꯗꯨꯗꯤ ꯅꯪꯅ ꯍꯥꯏꯔꯤꯕ ꯃꯃꯥ ꯃꯆꯥꯗꯨ ꯍꯧꯖꯤꯛ ꯍꯧꯖꯤꯛ?" ꯋꯥꯗꯨ ꯍꯦꯛ ꯍꯥꯏꯔꯛꯄꯒ ꯁꯅꯨ ꯑꯃꯗꯤ ꯒꯤꯇꯥ ꯇꯨ ꯆꯨꯡꯈ꯭ꯔꯦ꯫ ꯈꯪꯍꯧꯗꯅ ꯃꯈꯣꯏꯒꯤ ꯌꯨꯝꯒꯤ ꯃꯄꯥꯜ ꯑꯁꯣꯝꯗ ꯑꯉꯥꯡ ꯃꯆꯥ ꯑꯃꯅ ꯀꯟꯅ ꯀꯟꯅ ꯀꯞꯈꯠꯂꯛꯄꯒꯤ ꯃꯈꯣꯜ ꯇꯥꯏ꯫ ꯋꯥꯔꯤ ꯂꯤꯔꯝꯕ ꯁꯤꯟꯊꯥ ꯆꯞ ꯂꯦꯞꯄꯤ, ꯇꯨ ꯈꯪꯆꯨꯡ ꯆꯨꯡꯏ꯫ ꯃꯈꯣꯏ ꯋꯥ ꯑꯃꯠꯇ ꯉꯥꯡꯅꯗꯦ, ꯇꯨꯃꯤꯟ ꯇꯨꯃꯤꯟ ꯌꯦꯡꯅꯔꯒ ꯂꯩꯔꯤ꯫ ꯁꯨꯝꯅ ꯇꯧꯔꯤꯉꯩ ꯈꯪꯍꯧꯗ ꯌꯨꯝ ꯑꯁꯤꯒꯤ ꯃꯄꯥꯜ ꯑꯁꯣꯝꯗꯒꯤ, "ꯇꯥ ꯁꯥꯃꯨ! ꯇꯥ ꯁꯥꯃꯨ! ꯇꯥꯕ꯭ꯔꯣ?" ꯀꯞꯂꯝꯂꯤꯕ ꯑꯉꯥꯡꯒꯤ ꯃꯈꯣꯜ ꯆꯞ ꯂꯦꯞꯈ꯭ꯔꯒ ꯅꯤꯄꯥ ꯑꯃꯒꯤ ꯈꯣꯟꯖꯦꯜ ꯀꯧꯔꯛꯂꯤꯕꯗꯨꯗ ꯁꯅꯨ ꯑꯃꯗꯤ ꯒꯤꯇꯥꯗꯤ ꯍꯦꯟꯅ ꯍꯦꯟꯅ ꯀꯤꯈꯠꯂꯛꯂꯤ꯫ ꯁꯥꯃꯨꯅ, "ꯍꯩ, ꯉꯥꯏꯈꯣ ꯍꯩ, ꯈꯣꯃꯩꯅꯤꯅꯦ ꯀꯧꯔꯛꯂꯤꯕꯁꯦ꯫" ꯃꯃꯥꯡ ꯊꯣꯡ ꯍꯥꯡꯂꯒ ꯌꯦꯡꯂꯨꯕ ꯃꯇꯝꯗ ꯃꯄꯥꯜ ꯑꯗꯨꯗꯗꯤ ꯀꯅꯥꯁꯨ ꯂꯩꯔꯝꯗꯦ꯫ ꯈꯪꯍꯧꯗꯅ ꯊꯣꯡ ꯑꯗꯨ ꯒꯝ ꯂꯥꯎꯅ ꯊꯤꯡꯖꯤꯜꯂꯛꯏ꯫ "ꯀꯔꯤꯅꯣ ꯃꯃꯥ ꯅꯪꯅ ꯇꯧꯔꯤꯕꯁꯤꯕꯣ? ꯃꯄꯥ, ꯃꯄꯥꯜ ꯊꯣꯛꯈꯤꯕ ꯌꯥꯔꯣꯏ꯫" ꯒꯤꯇꯥꯅ ꯊꯣꯡ ꯑꯗꯨ ꯈꯪꯊꯤꯡ ꯊꯤꯡꯖꯤꯜꯂꯒ ꯄꯣꯔꯣꯟ ꯊꯥꯈ꯭ꯔꯦ꯫ ꯃꯄꯨꯔꯣꯏꯕꯗꯨꯕꯨ ꯁꯤꯟꯊꯥꯒꯤ ꯀꯥ ꯇꯝꯅ ꯆꯤꯡꯗꯨꯅ ꯄꯨꯔꯛꯏ꯫ ꯁꯤꯟꯊꯥꯅ, "ꯏꯃꯥ, ꯕꯕꯥ, ꯆꯅꯨ, ꯌꯨꯝꯁꯤꯗꯒꯤ ꯃꯄꯥꯜ ꯊꯣꯛꯀꯅꯨ꯫ ꯑꯩ ꯏꯁꯥꯁꯤ ꯌꯥꯝꯅ ꯀꯤꯔꯦ꯫ ꯑꯩꯅ ꯃꯔꯝ ꯑꯣꯏꯗꯨꯅ ꯅꯨꯃꯤꯠꯇꯨꯗ ꯃꯃꯥ ꯃꯆꯥꯕꯨ ꯑꯩꯒꯤ ꯒꯥꯔꯤꯅ ꯊꯣꯝꯈꯤꯕꯅꯤ꯫ ꯃꯃꯥ ꯃꯆꯥꯁꯨ ꯁꯣꯏꯗꯅ ꯆꯤꯡꯁꯤꯞ ꯑꯗꯨꯗ ꯇꯥꯔꯝꯒꯅꯤ꯫ ꯑꯩ ꯏꯁꯥꯁꯦ ꯌꯥꯝꯅ ꯀꯤꯔꯦ꯫" ꯁꯨꯝꯅ ꯍꯥꯏꯔꯤꯉꯩ ꯃꯄꯥꯜ ꯑꯁꯣꯝꯗꯒꯤ ꯈꯣꯃꯩꯒꯤ ꯈꯣꯟꯖꯦꯜꯗ ꯑꯃꯨꯛꯀꯁꯨ, "ꯇꯥ ꯁꯥꯃꯨ! "ꯗꯥ ꯁꯥꯃꯨ!" ꯍꯥꯏꯗꯨꯅ ꯀꯧꯔꯝꯕꯗꯒꯤ ꯊꯪꯅꯕ ꯃꯤꯀꯨꯞꯇ ꯍꯦꯛꯇꯃꯛ ꯑꯀꯤꯕ ꯈꯣꯟꯖꯦꯜꯗ ꯅꯨꯄꯤ ꯅꯨꯄꯥ ꯌꯥꯅꯅ ꯋꯥ ꯉꯥꯡꯂꯛꯄꯒꯤ ꯃꯑꯣꯡꯗ "ꯗꯥ ꯁꯥꯃꯨ!" ꯍꯥꯏꯗꯅ ꯀꯟꯅ ꯂꯥꯎꯔꯛꯏ꯫ ꯁꯥꯃꯨ ꯃꯤꯍꯨꯜ ꯊꯧꯍꯨꯜ ꯆꯤꯡꯈꯠꯈ꯭ꯔꯦ꯫ ꯃꯍꯥꯛꯀꯤ ꯅꯨꯄꯤ ꯒꯤꯇꯥꯅ ꯈꯥꯝꯂꯝꯕꯗꯨꯗ ꯃꯍꯥꯛ ꯊꯣꯛꯍꯧꯗꯕꯅꯤ꯫ ꯁꯨꯝꯅ ꯂꯩꯔꯤꯉꯩ ꯈꯪꯍꯧꯗꯦ, ꯃꯈꯣꯏꯒꯤ ꯌꯨꯝ ꯑꯁꯤꯒꯤ ꯌꯦꯅꯈꯥ ꯑꯁꯤꯗ ꯁꯒꯨꯟ ꯇꯧꯔꯛꯄꯒꯨꯝꯅ ꯇꯣꯞ ꯇꯣꯞ ꯍꯥꯏꯗꯨꯅ ꯂꯩꯕꯥꯛ ꯀꯟꯅ ꯇꯧꯔꯛꯄꯒꯨꯝ ꯇꯧꯔꯦ꯫ ꯁꯤꯟꯊꯥꯗꯨ ꯐꯨꯛ ꯍꯧꯒꯠꯂꯛꯂꯒ ꯀꯤꯅ ꯑꯀꯣꯏꯕꯗꯨꯗ ꯌꯦꯡꯂꯤ꯫ ꯃꯍꯥꯛꯀꯤ ꯀꯥꯒꯤ ꯌꯦꯅꯈꯥ ꯃꯄꯥꯗꯨꯗꯅꯤ ꯇꯧꯔꯛꯂꯤꯕ꯫ ꯁꯨꯝꯅ ꯇꯧꯔꯤꯉꯩ ꯈꯪꯍꯧꯗꯅ ꯃꯈꯣꯏꯒꯤ ꯏꯃꯨꯡꯁꯤꯗꯁꯨ ꯇꯨꯝꯐꯝ ꯂꯥꯏ ꯀꯥ ꯑꯗꯣꯝꯗꯒꯤ ꯀꯔꯤꯒꯨꯝꯕ ꯑꯃ ꯇꯣꯛ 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 ꯍꯥꯏꯗꯨꯅ ꯏꯃꯨꯡꯁꯤꯗ ꯍꯪꯀꯠ ꯍꯟꯗ ꯆꯦꯟꯕꯒꯤ ꯃꯑꯣꯡ ꯇꯧꯔꯛꯄꯅꯤ꯫ ꯊꯣꯡꯖꯤꯟ ꯄꯥꯟꯗꯨꯗ ꯂꯦꯞꯂꯝꯕ ꯒꯤꯇꯥ ꯆꯅꯨ ꯑꯗꯨ ꯌꯥꯝꯅ ꯀꯤꯅ ꯁꯥꯃꯨꯒꯤ ꯃꯇꯨꯡ ꯑꯗꯣꯝꯗ ꯆꯪꯁꯤꯜꯂꯒ ꯂꯩꯔꯤ꯫ ꯈꯪꯍꯧꯗꯦ, ꯃꯈꯣꯏꯒꯤ ꯃꯃꯥꯡ ꯊꯣꯡ ꯑꯗꯣꯝꯗ ꯄꯣꯝ ꯍꯥꯏꯗꯨꯅ ꯑꯀꯟꯕ ꯈꯣꯟꯖꯦꯜ ꯑꯃ ꯊꯣꯝꯖꯤꯟꯈꯤꯕꯒꯨꯝ ꯇꯥꯈꯤ꯫ ꯊꯣꯡ ꯑꯁꯤ ꯄꯨꯡꯐꯛ ꯐꯛꯀꯥꯏꯔꯤꯁꯤꯅꯤ ꯇꯥꯈ꯭ꯔꯤꯕ ꯈꯣꯟꯖꯦꯜ ꯑꯗꯨꯅꯗꯤ꯫ ꯁꯥꯃꯨ ꯑꯃꯗꯤ ꯁꯤꯟꯊꯥ ꯇꯞꯅ ꯊꯣꯔꯛꯂꯒ ꯃꯃꯥꯡ ꯊꯣꯡ ꯑꯗꯨꯗ ꯌꯦꯡꯂꯨꯕꯗ ꯃꯃꯥꯡ ꯊꯣꯡ ꯑꯗꯨꯗꯤ ꯃꯁꯤ ꯂꯩꯉꯝꯗꯦ꯫ ꯁꯨꯝꯅ ꯈꯣꯟꯖꯦꯜ ꯑꯗꯨ ꯍꯦꯛ ꯇꯥꯈꯤꯕꯒ ꯊꯪꯅꯕ ꯃꯤꯀꯨꯞꯇ ꯃꯈꯣꯏꯒꯤ ꯀꯥꯁꯤꯡ ꯑꯁꯤꯗ ꯊꯥꯜꯂꯤꯔꯤꯕ ꯊꯥꯎꯃꯩ ꯄꯨꯗꯣ ꯂꯥꯔꯇꯦꯟꯁꯤꯡ ꯑꯗꯨ ꯃꯊꯪ ꯃꯊꯪ ꯍꯧꯅꯔꯨꯕ ꯅꯥꯏꯗꯅ ꯐꯨꯠ ꯐꯨꯠ ꯑꯀꯟꯕ ꯅꯨꯡꯁꯤꯠꯅ ꯍꯨꯝꯈꯤꯕꯒꯨꯝ ꯃꯨꯠꯈꯤꯕꯅꯤ꯫ ꯈꯪꯂꯛꯂꯦ ꯁꯥꯃꯨꯅ ꯍꯧꯖꯤꯛ ꯌꯨꯝ ꯑꯁꯤꯒꯤ ꯀꯥ ꯈꯨꯗꯤꯡꯃꯛꯇ ꯇꯨꯛ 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 ꯍꯥꯏꯗꯨꯅ ꯃꯌꯥꯏ ꯀꯥ ꯂꯥꯏ ꯀꯥꯗ ꯆꯦꯜꯂꯝꯂꯒ ꯃꯄꯥꯜ ꯑꯗꯣꯝꯗ ꯊꯣꯛꯈ꯭ꯔꯤꯕꯗꯨ ꯂꯥꯏꯅꯤꯡꯊꯧ ꯃꯀꯣꯛ ꯉꯥꯎꯔꯛꯇꯨꯅ ꯌꯨꯝ ꯑꯁꯤꯒꯤ ꯃꯄꯥꯜꯗ ꯊꯣꯛꯈ꯭ꯔꯕꯅꯤ ꯍꯥꯏꯕꯗꯨ꯫ ꯃꯗꯨꯗꯒꯤ ꯍꯦꯟꯅ ꯄꯥꯈꯠꯂꯔꯗꯨꯅ ꯁꯥꯃꯨꯗꯤ ꯃꯤꯍꯨꯜ ꯗꯪ ꯗꯪ ꯀꯟꯅ ꯆꯣꯡꯈꯠꯂꯛꯂꯤ꯫ "ꯏꯕꯨꯡꯉꯣ ꯁꯤꯟꯊꯥ, ꯂꯥꯎ, ꯂꯥꯎ!" ꯃꯝꯂꯔꯕ ꯃꯔꯛ ꯑꯗꯨꯗ ꯁꯤꯟꯊꯥꯒꯤ ꯃꯈꯨꯠꯇ ꯇꯥ ꯄꯥꯏꯔꯒ ꯁꯤꯟꯊꯥꯒꯤ ꯀꯥ ꯇꯝꯅ ꯆꯤꯡꯉꯛꯏ꯫ ꯆꯅꯨ ꯑꯃꯗꯤ ꯒꯤꯇꯥꯅ ꯃꯩ ꯁꯨꯒꯠꯀꯗꯕꯒꯤ ꯃꯩꯈꯦꯠ ꯀꯟꯅ ꯈꯦꯠꯂꯤ꯫ ꯑꯗꯨꯕꯨ ꯃꯩꯈꯦꯠ ꯃꯩ ꯍꯧꯍꯥꯏꯕ ꯁꯨꯡꯌꯥ ꯌꯥꯗ꯭ꯔꯦ꯫ ꯁꯤꯟꯊꯥꯅꯁꯨ ꯆꯪꯁꯤꯜꯂꯛꯂꯒ ꯃꯩꯈꯦꯠꯇꯨ ꯈꯦꯠꯄꯗꯒꯤ ꯃꯩ ꯕ꯭ꯔꯪ ꯍꯧꯔꯛꯏ꯫ ꯅꯨꯡꯁꯤꯠꯁꯨ ꯑꯃꯠꯇ ꯁꯤꯠꯇꯕ ꯍꯨꯝꯗꯕ ꯀꯥ ꯃꯅꯨꯡ ꯑꯁꯤꯗ ꯅꯣꯡꯂꯩ ꯅꯨꯡꯁꯤꯠ ꯇꯧꯕꯒꯤ ꯃꯑꯣꯡꯗ ꯆꯨꯈꯠꯄꯒ ꯃꯨꯠ, ꯆꯨꯈꯠꯄꯒ ꯃꯨꯠ ꯄꯨꯗꯣꯜ ꯑꯗꯨ ꯇꯧꯔꯛꯂꯤ꯫ ꯂꯥꯔꯇꯦꯟ ꯊꯥꯎꯃꯩꯁꯨ ꯃꯉꯥꯏꯔꯦ꯫ ꯃꯗꯨꯗꯒꯤ ꯂꯥꯔꯇꯦꯟ ꯊꯥꯎꯃꯩꯗꯨ ꯐꯖꯅ ꯆꯨꯈꯠꯂꯒ ꯃꯈꯣꯏ ꯃꯔꯤꯅ ꯑꯀꯣꯏꯕꯗꯨꯗ ꯀꯣꯏꯁꯤꯟꯅ ꯐꯝꯃꯒ ꯂꯩ꯫ ꯁꯨꯝꯅ ꯇꯧꯔꯤꯉꯩ ꯁꯦꯔꯛꯇꯅꯤ ꯃꯈꯣꯏꯒꯤ ꯌꯨꯝ ꯑꯁꯤꯒꯤ ꯍꯦꯛ ꯊꯣꯡꯖꯤꯟ ꯃꯄꯥꯜ ꯃꯌꯥꯏ ꯀꯥꯒꯤ ꯊꯣꯡꯖꯥꯎ ꯑꯗꯨꯗ ꯅꯨꯄꯤ ꯑꯃꯒꯤ ꯈꯣꯟꯖꯦꯜꯗ ꯅꯥꯎꯁꯨꯝ ꯏꯁꯩ ꯁꯛꯄꯒꯨꯝ ꯇꯥꯔꯛꯈꯤꯕ꯫ ꯁꯥꯃꯨ ꯄꯨꯝꯅꯃꯛ ꯑꯁꯤ ꯅꯤꯡꯁꯤꯡꯂꯨꯕ ꯃꯇꯝꯗ ꯃꯁꯥꯗ ꯈꯪꯂꯤ꯫ ꯏꯪꯒꯤꯠ ꯇꯧꯔꯤ ꯃꯍꯥꯛꯀꯤ ꯅꯨꯄꯤ ꯒꯤꯇꯥ ꯑꯃꯗꯤ ꯃꯆꯥꯅꯨꯄꯤ ꯆꯅꯨꯗ꯫ ꯆꯤꯟꯊꯥꯗꯤ ꯉꯛꯅ ꯀꯤꯅ ꯌꯦꯡꯂꯒ ꯂꯩꯔꯤ꯫ ꯁꯥꯃꯨꯅ ꯇꯞꯅ, "ꯅꯈꯣꯏ ꯃꯁꯤ ꯂꯦꯡꯒꯅꯨ, ꯃꯁꯤ ꯂꯦꯡꯕ ꯌꯥꯗꯦ, ꯃꯁꯤ ꯂꯦꯡꯒꯅꯨ, ꯆꯤꯟꯊꯥ, ꯆꯤꯟꯊꯥ!" ꯆꯤꯟꯊꯥ ꯍꯧꯒꯠꯀꯦ ꯇꯧꯏ꯫ ꯃꯍꯥꯛꯅ ꯍꯦꯛ ꯐꯝꯂꯝꯕ ꯖꯒꯥ ꯑꯗꯨ ꯍꯦꯛ ꯍꯧꯒꯠꯀꯦ ꯇꯧꯕꯒ ꯅꯨꯡꯁꯤꯠꯅ ꯍꯨꯝꯖꯤꯜꯂꯛꯄꯒꯤ ꯃꯑꯣꯡꯗ ꯇꯧꯔꯛꯏ꯫ ꯆꯤꯟꯊꯥ ꯃꯈꯨꯗꯥꯡ ꯄꯥꯏꯔꯒ ꯂꯥꯛꯇꯨꯅ ꯆꯤꯡꯏ ꯁꯥꯃꯨꯅ꯫ ꯆꯤꯟꯊꯥ ꯅꯤꯡꯒꯣꯡ ꯌꯩꯔꯒ ꯂꯩꯃꯥꯏꯗꯨꯗ ꯐꯝꯃꯤ꯫ ꯃꯇꯝ ꯑꯁꯤꯗ ꯃꯨꯠꯀꯦ ꯇꯧꯔꯕ ꯃꯩ ꯑꯗꯨꯁꯨ ꯃꯨꯠꯇ꯭ꯔꯦ, ꯑꯗꯨꯝ ꯉꯔꯪ ꯉꯔꯪ ꯆꯥꯛꯂꯒ ꯂꯩꯔꯤ꯫ ꯁꯨꯝꯅ ꯇꯧꯔꯤꯉꯩ ꯈꯪꯍꯧꯗꯅꯅꯤ ꯊꯣꯡꯖꯤꯟ ꯃꯄꯥꯜꯗꯨꯗ ꯃꯃꯥꯅ ꯃꯆꯥ ꯁꯨꯝꯕꯒꯤ ꯃꯑꯣꯡ ꯇꯧꯔꯝꯕꯗꯨ ꯆꯤꯟꯊꯥꯒꯤ ꯀꯥ ꯇꯝꯅ ꯇꯞꯅ ꯇꯞꯅ ꯆꯪꯉꯛꯏ꯫ ꯁꯥꯃꯨꯅ ꯏꯪꯒꯤꯠ ꯇꯧꯔꯒ ꯅꯃꯤꯠ ꯎꯏꯁꯜꯂꯨ ꯍꯥꯏꯗꯨꯅ ꯍꯥꯏ꯫ ꯃꯃꯤꯠ ꯂꯣꯏꯅꯃꯛ ꯎꯏꯁꯟꯈ꯭ꯔꯦ꯫ ꯁꯨꯝꯅ ꯃꯃꯤꯠ ꯎꯏꯁꯜꯂꯤꯉꯩꯗ ꯆꯪꯉꯛꯂꯦ ꯃꯈꯣꯏ ꯃꯔꯤꯒꯤ ꯃꯅꯥꯛꯇ꯫ ꯑꯔꯨꯝ ꯃꯄꯥꯗꯨꯗ ꯆꯪꯁꯤꯟ ꯆꯪꯁꯤꯜꯂꯛꯂꯒ ꯀꯔꯤꯒꯨꯝꯕ ꯂꯧꯁꯤꯟꯐꯝ ꯈꯪꯗ꯭ꯔꯕ ꯋꯥꯍꯩ ꯑꯃ ꯅꯨꯄꯤꯒꯤ ꯈꯣꯟꯖꯦꯜꯗ ꯁꯣꯜꯂꯤ꯫ ꯃꯈꯣꯏ ꯃꯔꯤꯒꯤ ꯃꯅꯥꯀꯣꯡ ꯃꯌꯥꯗꯅꯤ ꯆꯪꯁꯤꯟ ꯆꯪꯁꯤꯜꯂꯒ ꯁꯣꯜꯂꯛꯂꯤꯕ꯫ ꯊꯥꯡꯂꯕ ꯃꯤꯀꯨꯞꯇ ꯈꯪꯍꯧꯗꯅ ꯃꯈꯣꯏ ꯃꯔꯤꯅ ꯐꯝꯂꯤꯕꯁꯤꯒꯤ ꯃꯌꯥꯏꯗ ꯙꯨꯞ ꯂꯥꯎꯅ ꯑꯍꯧꯕ ꯈꯣꯟꯖꯦꯜ ꯑꯃꯗ ꯇꯥꯈꯤ꯫ ꯈꯪꯄ꯭ꯔꯦꯛ ꯈꯪꯃꯨꯟ꯫ ꯃꯃꯤꯠꯇꯤ ꯑꯃꯠꯇ ꯄꯥꯡꯂꯛꯇꯦ꯫ ꯁꯥꯃꯨ ꯃꯆꯤꯜꯗꯁꯨ ꯁꯣꯜꯂꯤ, "ꯃꯤꯠ ꯄꯥꯡꯒꯅꯨ, ꯃꯤꯠ ꯄꯥꯡꯒꯅꯨ, ꯃꯤꯠ ꯄꯥꯡꯒꯅꯨ" ꯍꯥꯏ꯫ ꯉꯥꯏꯍꯥꯛꯀꯤ ꯃꯇꯨꯡꯗ ꯇꯧꯔꯝꯂꯤꯕ ꯃꯑꯣꯡ ꯃꯇꯧ ꯖꯨꯠ ꯆꯥꯗ꯭ꯔꯕꯁꯤꯡ ꯑꯗꯨ ꯂꯣꯏꯅꯃꯛ ꯂꯦꯞꯅꯈ꯭ꯔꯦ꯫ ꯁꯥꯃꯨ ꯍꯥꯟꯅ ꯇꯞꯅ ꯃꯃꯤꯠ ꯄꯥꯡꯉꯛꯏ꯫ ꯃꯈꯣꯏꯒꯤ ꯃꯌꯥꯏꯗ ꯊꯥꯜꯂꯤꯕ ꯃꯩꯗꯨꯁꯨ ꯃꯄꯣꯞ ꯀꯥꯏꯗꯅ ꯑꯗꯨꯃꯛ ꯆꯥꯛꯂꯒ ꯂꯩꯔꯝꯂꯤ꯫ ꯑꯀꯣꯏꯕꯗꯨ ꯀꯔꯤꯁꯨ ꯂꯩꯕ ꯎꯗꯦ꯫ ꯇꯞꯅ ꯇꯞꯅ ꯃꯈꯣꯏ ꯑꯍꯨꯝꯗꯨꯁꯨ ꯃꯃꯤꯠ ꯄꯥꯡꯂꯛꯂꯤ꯫ ꯁꯥꯃꯨ ꯅꯤꯡꯁꯥꯁꯨ ꯆꯥꯎꯅ ꯍꯣꯜꯂꯒ ꯁꯨꯝꯅ ꯍꯥꯏ, "ꯇꯥꯔꯕ꯭ꯔꯥ ꯃꯃꯥ, ꯏꯕꯦꯝꯃ, ꯏꯕꯨꯡꯉꯣ ꯁꯤꯟꯊꯥ? ꯄꯨꯝꯅꯃꯛ ꯑꯁꯤ ꯂꯥꯛꯉꯝ ꯐꯥꯉꯝꯗ꯭ꯔꯕ ꯊꯧꯑꯣꯡ ꯑꯃꯅꯤ꯫ ꯑꯍꯜ ꯂꯃꯟꯁꯤꯡꯅ ꯍꯥꯏꯅꯕꯗꯨ ꯆꯨꯝꯈ꯭ꯔꯦ꯫ ꯑꯩꯈꯣꯏꯅ ꯀꯔꯤꯅꯣ ꯀꯅꯥꯅꯣ ꯈꯪꯗ꯭ꯔꯤꯉꯩ ꯃꯇꯝꯗꯗꯤ ꯂꯥꯏꯁꯤꯅ ꯃꯄꯥꯡꯒꯜ ꯐꯨꯗꯣꯛꯄ ꯀꯟꯅ ꯉꯝꯗꯦ ꯍꯥꯏꯕꯗꯣ꯫ ꯑꯗꯨꯕꯨ ꯏꯕꯨꯡꯉꯣ ꯁꯤꯡꯊꯥ, ꯅꯪꯒꯤ ꯅꯆꯤꯜꯗꯒꯤ ꯑꯁꯦꯡꯕ ꯄꯨꯝꯅꯃꯛ ꯈꯪꯂꯔꯕ ꯃꯇꯝ ꯑꯁꯤꯗꯗꯤ ꯃꯃꯥ ꯃꯆꯥꯒꯤ ꯊꯋꯥꯏ ꯑꯁꯤꯅ ꯍꯧꯖꯤꯛ ꯈꯨꯃꯥꯡ ꯆꯥꯎꯁꯤꯟꯅ ꯇꯧꯔꯛꯂꯤꯕꯁꯤ ꯎꯔꯕ꯭ꯔꯥ? ꯑꯩꯈꯣꯏ ꯀꯝꯗꯧꯒꯗꯕꯅꯣ? ꯏꯕꯨꯡꯉꯣ, ꯅꯪꯁꯨ ꯑꯩꯁꯨ ꯆꯞ ꯃꯥꯟꯅꯩ, ꯈꯪꯗꯦ꯫ ꯃꯃꯥ ꯃꯆꯥꯒꯤ ꯊꯋꯥꯏꯅ ꯈꯨꯜ ꯑꯁꯤꯗ ꯆꯨꯡꯗꯨꯅ ꯂꯩꯔꯤ꯫ ꯈꯨꯟꯖꯥ ꯃꯤꯑꯣꯏ ꯅꯝꯅ ꯄꯨꯝꯅꯃꯛ ꯈꯨꯜ ꯊꯥꯗꯣꯛꯇꯨꯅ ꯆꯠꯈ꯭ꯔꯤꯕꯒꯤ ꯃꯔꯝꯁꯨ ꯆꯥꯎꯅ ꯂꯩꯔꯤ꯫ ꯒꯤꯇꯥꯅ, "ꯃꯄꯥ, ꯀꯔꯤꯅꯣ ꯇꯧꯒꯗꯧꯔꯤꯕꯁꯤ? ꯑꯩꯗꯤ ꯀꯤꯕꯅ ꯈꯣꯡ ꯊꯥꯡꯒꯠꯄ ꯉꯝꯂꯔꯣꯏ꯫" ꯁꯅꯨꯅꯁꯨ, "ꯃꯄꯥ, ꯁꯤꯡꯊꯥ, ꯀꯔꯤꯅꯣ ꯇꯧꯗꯣꯏꯁꯤ?" ꯁꯥꯃꯨꯅ, "ꯑꯩꯈꯣꯏ ꯍꯧꯖꯤꯛ ꯃꯃꯥ ꯃꯆꯥꯒꯤ ꯑꯁꯤꯕ ꯍꯛꯆꯥꯡꯗꯣ ꯀꯗꯥꯏꯋꯥꯏꯗ ꯂꯩꯕꯒꯦ ꯍꯥꯏꯕꯗꯣ ꯈꯨꯜ ꯁꯤꯟꯕ ꯊꯨꯡꯅ ꯊꯤꯕ ꯑꯃ ꯃꯊꯧ ꯇꯥꯏ꯫" "ꯀꯔꯤ? ꯃꯄꯥ, ꯑꯩ ꯉꯝꯃꯣꯏ, ꯑꯩ ꯉꯝꯃꯣꯏ!" ꯃꯆꯥꯅꯨꯄꯤ ꯁꯅꯨꯕꯨ ꯀꯣꯟꯁꯤꯜꯂꯒ ꯀꯞꯂꯤ꯫ ꯁꯤꯡꯊꯥꯗꯤ ꯁꯥꯃꯨꯅ ꯉꯥꯡꯂꯤꯕꯗꯨꯕꯨ ꯃꯨꯟꯅ ꯇꯥꯔꯤ꯫ "ꯏꯕꯨꯡꯉꯣ ꯁꯤꯡꯊꯥ, ꯇꯥꯔꯕ꯭ꯔꯥ ꯑꯩꯅ ꯍꯥꯏꯔꯤꯕꯁꯦ? ꯅꯪꯒꯤ ꯑꯁꯣꯛꯄ ꯍꯛꯆꯥꯡꯅ ꯅꯪꯒꯤ ꯍꯋꯥ ꯒꯥꯔꯤꯗꯨꯒ ꯂꯣꯏꯅꯅ ꯆꯤꯡꯊꯛꯇꯒꯤ ꯇꯥꯔꯛꯇꯨꯅ ꯂꯝꯄꯥꯛ ꯑꯁꯤꯗ ꯇꯥꯈꯤꯕꯒꯨꯝꯅ, ꯃꯃꯥ ꯃꯆꯥꯒꯤ ꯊꯋꯥꯏ ꯌꯥꯎꯗ꯭ꯔꯕ ꯑꯁꯤꯕ ꯍꯛꯆꯥꯡꯁꯨ ꯑꯩꯈꯣꯏꯒꯤ ꯈꯨꯜꯁꯤꯒꯤ ꯃꯆꯤ ꯑꯃꯗ ꯁꯣꯏꯗꯅ ꯄꯟꯗꯅ ꯂꯩꯔꯝꯒꯅꯤ꯫ ꯃꯗꯨ ꯊꯤꯗꯣꯛꯂꯒ ꯑꯩꯈꯣꯏꯅ ꯃꯊꯧ ꯃꯉꯝ ꯇꯧꯗ꯭ꯔꯕꯗꯤ ꯑꯩꯈꯣꯏ ꯈꯨꯗꯣꯡꯊꯤꯕ ꯊꯣꯛꯂꯔꯒꯅꯤ꯫ ꯀꯝꯗꯧꯒꯅꯤ ꯑꯗꯨꯗꯤ? ꯑꯩꯈꯣꯏ ꯍꯧꯖꯤꯛꯃꯛ꯫ ꯕꯕꯥ, ꯅꯨꯃꯤꯗꯥꯡ ꯑꯍꯤꯡꯒꯤ ꯃꯇꯝ ꯑꯁꯤꯗ ꯑꯩꯈꯣꯏꯅ ꯃꯗꯨꯕꯨ ꯀꯔꯝꯅ ꯄꯥꯡꯕ ꯉꯝꯒꯗꯕꯅꯣ? ꯏꯕꯨꯡꯉꯣ, ꯅꯪꯅ ꯉꯝꯗ꯭ꯔꯕꯗꯤ ꯑꯩꯈꯣꯏꯗꯤ ꯀꯔꯝ ꯇꯧꯒꯅꯤ? ꯅꯤꯄꯥꯗꯨ, ꯏꯕꯨꯡꯉꯣ, ꯅꯤꯄꯥꯗꯨ꯫ ꯁꯨꯝꯅ ꯍꯥꯏꯔꯤꯉꯩ ꯆꯩꯔꯛꯇꯅꯤ ꯑꯃꯨꯛꯀꯁꯨ ꯃꯄꯥꯜ ꯑꯁꯣꯝꯗꯒꯤ ꯍꯟꯗꯛꯇ ꯃꯥꯡꯈ꯭ꯔꯕ ꯃꯔꯤ ꯃꯈꯣꯡ ꯈꯪꯈꯤꯗ꯭ꯔꯕ ꯈꯣꯡꯃꯩꯒꯤ ꯈꯣꯟꯖꯦꯜꯗ ꯀꯟꯅ ꯀꯟꯅ ꯍꯨꯔꯥꯎ ꯊꯔꯥꯎꯅ ꯀꯦꯇꯨꯀꯤ ꯀꯦꯇꯨꯀꯤꯗꯅ ꯀꯧꯕꯒꯤ ꯃꯈꯣꯜ ꯇꯥꯔꯛꯏ꯫ ꯁꯥꯃꯨꯅ ꯏꯪꯒꯤꯠ ꯇꯧꯏ, "ꯅꯈꯣꯏ ꯋꯥ ꯑꯃꯠꯇ ꯃꯀꯥ ꯐꯣꯡꯒꯅꯨ, ꯋꯥ ꯑꯃꯠꯇ ꯍꯥꯏꯒꯅꯨ꯫ ꯅꯈꯣꯜ ꯈꯣꯟꯖꯦꯜ ꯈꯖꯤꯛꯇꯪ ꯀꯟꯅ ꯍꯧꯅ ꯊꯣꯛꯈꯤꯕ ꯇꯥꯔꯕꯗꯤ ꯅꯊ꯭ꯋꯥꯏ ꯅꯃꯤ ꯂꯧꯒꯅꯤ, ꯅꯍꯥꯛꯀꯤ ꯅꯊ꯭ꯋꯥꯏ ꯅꯃꯤ ꯆꯤꯡꯕ ꯆꯠꯀꯅꯤ ꯍꯥꯏꯗꯨꯅ ꯍꯥꯏꯔꯤ꯫ ꯇꯥꯏꯕꯪ ꯃꯤꯑꯣꯏꯕꯒꯤ ꯈꯣꯟꯖꯦꯜ ꯇꯥꯅꯅꯕꯒꯤꯗꯃꯛꯇ ꯀꯧꯔꯔꯤꯕꯅꯤ꯫ ꯇꯨꯃꯤꯟ ꯇꯨꯃꯤꯟꯅ ꯃꯈꯣꯏ ꯂꯣꯏꯅꯃꯛ ꯂꯩ꯫ ꯃꯇꯝ ꯑꯁꯤꯗꯤ ꯑꯍꯤꯡꯒꯤ ꯄꯨꯡ 12 ꯆꯞ ꯆꯥꯅ ꯇꯥꯔꯕ ꯃꯇꯝꯅꯤ꯫ ꯅꯥꯀꯜ ꯑꯁꯣꯝꯗꯁꯨ ꯀꯝꯗꯧꯔꯤ? ꯀꯦꯇꯨꯀꯤ ꯃꯥꯌꯣꯛꯅꯕꯤ ꯕꯤꯃꯣꯂꯥ ꯑꯗꯨꯒ ꯃꯄꯨꯔꯣꯏꯕ ꯂꯩꯇ꯭ꯔꯕꯅꯤꯅ ꯑꯗꯨꯃꯛ ꯂꯩꯃꯤꯟꯅꯔꯤ꯫ ꯕꯤꯃꯣꯂꯥꯗꯤ ꯇꯨꯝꯗꯦ꯫ ꯑꯉꯥꯡ ꯑꯄꯤꯁꯛ ꯑꯗꯨꯕꯨ ꯁꯦꯟꯅꯅꯕ ꯍꯣꯠꯅꯕꯗ ꯃꯅꯦꯝꯕꯣꯛꯅ ꯇꯧꯒꯗꯕ ꯊꯧꯗꯥꯡ ꯃꯍꯥꯛꯅ ꯇꯧꯔꯒ ꯂꯩꯔꯤ꯫ ꯃꯔꯝꯗꯤ ꯈꯣꯃꯩꯒꯤ ꯃꯃꯥ ꯃꯄꯥ ꯑꯃꯠꯇ ꯂꯩꯇꯦ꯫ ꯃꯍꯥꯛꯀꯤ ꯂꯣꯏꯅꯕꯤꯁꯤꯒ ꯃꯍꯥꯛꯀ ꯈꯛꯇꯃꯛ ꯂꯩꯔꯛꯄꯅꯤ꯫ ꯏꯕꯦꯝꯃ ꯀꯦꯇꯨꯀꯤ, ꯑꯁ, ꯀꯔꯤꯅꯣ ꯇꯧꯔꯤꯕꯁꯤꯕꯣ? ꯃꯁꯤꯒꯤ ꯃꯇꯧꯁꯤꯕꯨ ꯀꯔꯤꯅꯣ? ꯉꯁꯥꯏꯗꯒꯤ ꯃꯄꯥꯜ ꯑꯁꯤꯗ ꯈꯣꯃꯩꯅ ꯂꯥꯛ ꯂꯥꯛꯇꯅ ꯀꯧꯔꯤ꯫ ꯑꯗꯨꯕꯨ ꯃꯁꯤ ꯈꯣꯃꯩ ꯅꯠꯇꯦ꯫ ꯏꯕꯦꯝꯃ ꯀꯦꯇꯨꯀꯤ, ꯀꯦꯇꯨꯀꯤ꯫ ꯀꯦꯇꯨꯀꯤꯁꯤꯗꯨ ꯑꯁꯤꯕ ꯑꯃꯒꯨꯝꯅ ꯇꯨꯝꯂꯤ꯫ ꯀꯧ ꯉꯥꯡꯕ ꯇꯥꯗꯈꯩ꯫ ꯃꯇꯝ ꯑꯁꯤꯗ ꯄꯤꯛꯂꯤꯕ ꯑꯉꯥꯡ ꯅꯋꯥ ꯉꯔꯥꯡ ꯅꯍꯥꯟꯇꯗ ꯄꯣꯛꯄꯗ ꯉꯥꯏꯔꯤꯕꯁꯤꯗ ꯕꯤꯃꯣꯂꯥꯅ ꯌꯦꯡꯂꯨꯕꯗ ꯑꯉꯥꯡ ꯑꯗꯨ ꯃꯨꯁꯤꯟ ꯃꯨꯅ ꯄꯥꯡꯂꯒ ꯃꯌꯥꯗꯣ ꯂꯥꯎꯅ ꯀꯥꯊꯣꯛꯂꯒ ꯃꯉꯣꯟꯗ ꯌꯦꯡꯂꯒ ꯂꯩꯔꯝꯃꯤ꯫ ꯈꯪꯄ꯭ꯔꯦꯛ ꯈꯪꯕꯅꯤ ꯕꯤꯃꯣꯂꯥ꯫ "ꯍꯩ, ꯇꯧꯍꯣꯏꯗꯦ!" ꯃꯈꯨꯠ ꯈꯨꯕꯥꯛꯇꯨꯅ ꯑꯉꯥꯡ ꯑꯗꯨꯒꯤ ꯃꯃꯤꯠ ꯑꯗꯨ ꯇꯞꯅ ꯅꯥꯟꯊꯔꯤ꯫ ꯑꯉꯛ ꯃꯤꯀꯨꯞꯇ ꯑꯉꯥꯡ ꯑꯗꯨꯗꯤ ꯑꯗꯨꯃꯛ ꯃꯌꯥ ꯀꯥꯔꯒ ꯇꯨꯝꯂꯒ ꯂꯩꯔꯝꯃꯤ꯫ ꯀꯔꯤꯅꯣ ꯇꯧꯔꯤꯕꯁꯤꯕꯣ? ꯁꯨꯝꯅ ꯂꯩꯔꯤꯉꯩꯗ ꯁꯣꯝ ꯌꯨꯝ ꯑꯁꯤꯒꯤ ꯀꯥ ꯑꯃꯗꯒꯤ "ꯏꯅꯦ ꯕꯤꯃꯣꯂꯥ, ꯏꯅꯦ ꯕꯤꯃꯣꯂꯥ" ꯍꯥꯏꯗꯨꯅ ꯀꯧꯔꯛꯄꯅꯤ꯫ ꯕꯤꯃꯣꯂꯥ ꯉꯁꯥꯏ ꯃꯈꯩꯗꯤ ꯌꯨꯝꯒꯤ ꯃꯄꯥꯜꯗ ꯇꯥꯔꯝꯂꯒ ꯍꯧꯖꯤꯛ ꯈꯛꯇꯃꯛ ꯌꯨꯝ ꯃꯅꯨꯡꯁꯤꯗ ꯇꯧꯔꯛꯄꯁꯤꯗꯗꯤ ꯂꯋꯥꯏ ꯂꯦꯝꯐꯨ ꯁꯝ ꯆꯞ ꯌꯨꯡꯕꯅꯤ꯫ ꯀꯤꯅ ꯀꯤꯅ ꯃꯃꯥꯏꯗꯨ ꯇꯞꯅ ꯂꯩꯊꯣꯔꯛꯏ꯫ ꯀꯥꯁꯤꯗꯗꯤ ꯂꯥꯔꯇꯦꯟ ꯊꯥꯎꯃꯩ ꯄꯨꯗꯣꯜ ꯑꯃꯗꯤ ꯄꯨꯂꯞꯅ ꯊꯥꯜꯂꯒ ꯊꯝꯂꯤꯕꯅꯤ꯫ ꯑꯗꯨꯅ ꯃꯁꯥꯗ ꯑꯀꯤꯕ ꯊꯣꯏꯅ ꯂꯩꯇꯦ꯫ ꯕꯤꯃꯣꯂꯥ ꯀꯤꯅ ꯀꯤꯅ ꯃꯃꯥꯏ ꯂꯩꯊꯣꯛꯂꯒ ꯌꯦꯡꯂꯕ ꯃꯇꯝꯗꯗꯤ ꯃꯈꯣꯏꯅ ꯂꯩꯔꯤꯕ ꯀꯥ ꯑꯁꯤꯒꯤ ꯍꯦꯛ ꯊꯣꯡꯖꯤꯟꯗ ꯀꯔꯤꯅꯣꯗꯤ ꯈꯪꯗꯕ ꯃꯤꯑꯣꯏꯕꯒꯤ ꯁꯕꯥꯟꯅꯤ ꯆꯞ ꯆꯥꯅ ꯍꯦꯛ ꯃꯥꯜꯂꯤ꯫ ꯃꯨꯁꯤꯟ ꯃꯨꯔꯒ ꯐꯟꯗꯣꯛꯂꯒ ꯂꯦꯞꯄꯒ ꯂꯩꯔꯝꯕꯅꯤ꯫ "ꯏꯃꯥ!" ꯍꯥꯏꯗꯨꯅ ꯕꯤꯃꯣꯂꯥ ꯃꯁꯥꯗ ꯊꯛ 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 ꯅꯤꯛꯏ꯫ ꯂꯥꯔꯇꯦꯟ ꯊꯥꯎꯃꯩꯗꯨ ꯇꯥ ꯄꯥꯏꯔꯒ ꯃꯅꯤꯡ ꯍꯜꯂꯤ꯫ ꯀꯦꯇꯨꯀꯤꯗꯨꯁꯨ ꯑꯁꯤꯕꯒꯨꯝ ꯃꯌꯥ ꯀꯥꯔꯒ ꯍꯤꯞꯂꯤ꯫ ꯂꯥꯔꯇꯦꯟ ꯊꯥꯎꯃꯩꯗ ꯃꯈꯨꯠꯅ ꯄꯥꯏꯔꯕꯅꯤꯅ ꯊꯥꯜꯂꯔꯤꯕ ꯄꯨꯗꯣꯜ ꯑꯗꯨꯁꯨ ꯐꯨꯠ ꯂꯥꯎꯅ ꯊꯪꯅꯕ ꯃꯤꯀꯨꯞꯇ ꯃꯨꯠꯈꯤ꯫ ꯕꯤꯃꯣꯂꯥꯁꯨ ꯃꯍꯥꯛꯅ ꯏꯜꯂꯔꯤꯕ ꯐꯤ ꯑꯗꯨꯅ ꯂꯥꯔꯇꯦꯟ ꯊꯥꯎꯃꯩꯒꯤ ꯑꯀꯣꯏꯕꯗꯨ ꯐꯠ ꯂꯥꯎꯅ ꯈꯨꯝꯖꯤꯜꯂꯒ ꯀꯤꯅ ꯅꯤꯛꯂꯒ ꯂꯩꯔꯤ꯫ ꯃꯇꯝ ꯑꯁꯤꯗ ꯈꯪ ꯈꯪꯍꯧꯗꯅ ꯃꯅꯥꯛꯇ ꯂꯩꯔꯝꯂꯤꯕ ꯑꯉꯥꯡ ꯑꯗꯣ "ꯑꯦ" ꯍꯥꯏꯗꯨꯅ ꯀꯟꯅ ꯀꯟꯅ ꯀꯞꯈꯠꯂꯛꯄꯅꯤ꯫ ꯂꯥꯔꯇꯦꯟ ꯊꯥꯎꯃꯩ ꯑꯗꯣ ꯃꯥꯒꯤ ꯐꯤꯗꯨꯅ ꯈꯨꯝꯖꯤꯜꯂꯤꯕꯗꯨ ꯇꯞꯅ ꯂꯩꯊꯣꯔꯛꯄ ꯃꯇꯝꯗ ꯀꯅꯥꯁꯨ ꯑꯃꯨꯛ ꯂꯩꯔꯝꯗ꯭ꯔꯤ꯫ "ꯀꯦꯇꯨꯀꯤ, ꯀꯦꯇꯨꯀꯤ!" ꯃꯁꯥ ꯅꯣꯝꯂꯒ ꯍꯧꯗꯣꯛꯏ꯫ ꯀꯦꯇꯨꯀꯤ ꯃꯃꯤꯠ ꯁꯤꯡꯂꯤ꯫ "ꯏꯅꯦ, ꯏꯅꯦꯅ ꯀꯧꯔꯤꯕ꯭ꯔꯥ? ꯑꯩꯗꯤ ꯏꯁꯥꯁꯦ ꯅꯝꯂꯨꯔꯦꯗꯅ꯫ ꯏꯕꯦꯝꯃ, ꯍꯌꯦꯡꯗꯒꯤꯗꯤ ꯏꯅꯦ ꯅꯈꯣꯏ ꯌꯨꯝꯁꯤꯗ ꯂꯩꯕ ꯉꯝꯂꯔꯣꯏ꯫" "ꯀꯔꯤꯅꯣ ꯏꯅꯦ? ꯑꯩ ꯏꯊꯟꯇ?" "ꯏꯕꯦꯝꯃ, ꯑꯩꯈꯣꯏ ꯌꯨꯝꯗ ꯂꯩꯔꯨꯔꯕꯁꯨ ꯂꯩꯔꯨꯔꯁꯤ, ꯑꯩ ꯁꯤꯗ ꯂꯩꯕ ꯉꯝꯂꯔꯣꯏ꯫" ꯅꯥꯀꯜ ꯑꯁꯣꯝꯗꯅ ꯑꯍꯤꯡꯒꯤ ꯃꯇꯝ ꯑꯁꯤꯗ ꯍꯧꯖꯤꯛ ꯁꯦꯝ ꯁꯥꯕ ꯂꯣꯏꯈ꯭ꯔꯦ꯫ ꯈꯨꯗꯛꯇ ꯃꯈꯨꯠꯇ ꯂꯥꯔꯇꯦꯟ ꯊꯥꯎꯃꯩ ꯑꯃꯃꯝ ꯄꯥꯏ ꯍꯥꯏꯔꯒ ꯌꯨꯝꯗꯨꯗꯒꯤ ꯊꯣꯛꯂꯛꯂꯦ꯫ ꯑꯗꯨꯕꯨ ꯁꯅꯨ ꯑꯃꯗꯤ ꯃꯃꯥꯗꯤ ꯂꯥꯔꯇꯦꯟ ꯊꯥꯎꯃꯩ ꯑꯃꯈꯛꯇꯅꯤ ꯄꯥꯏꯔꯔꯤꯕ꯫ ꯌꯥꯝꯅ ꯀꯤꯅ ꯃꯈꯣꯏ ꯑꯅꯤꯅ ꯃꯌꯥꯏ ꯊꯪꯂꯤ꯫ ꯁꯥꯃꯨꯅ ꯃꯃꯥꯡ ꯊꯥꯔꯤ, ꯁꯤꯟꯊꯥꯅ ꯃꯇꯨꯡ ꯊꯪꯂꯤ꯫ ꯃꯈꯣꯏꯅ ꯌꯨꯝ ꯑꯗꯨꯗꯒꯤ ꯍꯦꯛ ꯈꯣꯡ ꯀꯥꯟꯊꯣꯔꯛꯄꯒ ꯃꯈꯣꯏꯒꯤ ꯌꯦꯅꯈꯥ ꯑꯁꯣꯝꯗ ꯀꯔꯤꯒꯨꯝꯕ ꯃꯁꯛ ꯃꯁꯥꯗꯤ ꯃꯦꯟ ꯃꯥꯟ ꯇꯥꯗꯅ ꯎꯗꯕ ꯃꯨꯁꯤꯟ ꯃꯨꯁꯤꯟ ꯃꯨꯕ ꯐꯤꯕꯝ ꯀꯌꯥ ꯑꯃꯁꯨ ꯆꯞ ꯆꯞ ꯌꯨꯡꯅ ꯂꯦꯞꯄꯒ ꯂꯩꯔꯤ꯫ ꯃꯨꯁꯤꯟ ꯃꯨꯕ ꯐꯤꯕꯝ ꯑꯍꯨꯝ ꯃꯔꯤꯅꯤ꯫ ꯈꯨꯜ ꯑꯁꯤꯗ ꯂꯩꯈꯤꯗ꯭ꯔꯤꯕ ꯃꯤꯑꯣꯏꯁꯤꯡꯒꯤ ꯐꯤꯕꯝꯁꯨ ꯃꯥꯜꯂꯤ꯫ ꯏꯍꯥꯟ ꯍꯥꯟꯕꯗ ꯂꯩꯇꯕ ꯃꯦꯗꯥꯒꯤ ꯐꯤꯕꯝ ꯃꯥꯟꯕ ꯑꯃ, ꯈꯣꯃꯩꯒꯤ ꯐꯤꯕꯝ, ꯃꯗꯨꯗꯒꯤ ꯃꯃꯥ ꯃꯆꯥꯗꯨꯒꯤ ꯐꯤꯕꯝ ꯃꯥꯟꯕ꯫ ꯁꯨꯝ ꯑꯁꯨꯝ ꯁꯥꯃꯨ ꯊꯣꯔꯛꯂꯤ꯫ ꯍꯦꯛ ꯊꯣꯡꯒꯥꯜ ꯑꯗꯨꯗ ꯊꯣꯛꯂꯛꯄꯒ ꯀꯅꯥꯒꯨꯝꯕ ꯑꯃꯒ ꯂꯦꯡꯊꯩꯅꯗꯅ ꯐꯠ ꯂꯥꯎꯅ ꯑꯋꯥꯡ ꯄꯥꯡꯅ ꯆꯦꯟꯈꯤꯕꯅꯤ꯫ ꯁꯥꯃꯨꯅ, "ꯉꯥꯏꯈꯨꯋꯣ! ꯀꯗꯥꯏꯗꯅꯣ? ꯀꯅꯥꯅꯣ?" ꯈꯨꯝꯂꯝꯗꯦ, ꯆꯦꯟꯈꯤ꯫ ꯃꯇꯝ ꯑꯁꯤꯗ ꯈꯪꯍꯧꯗ ꯁꯥꯃꯨꯅ ꯄꯥꯏꯔꯝꯂꯤꯕ ꯃꯩ ꯑꯗꯨ ꯐꯨꯠ ꯃꯨꯠꯈꯤ꯫ ꯊꯤꯟꯊꯗꯦ꯫ ꯃꯩ ꯃꯨꯠꯈꯤꯕꯗꯨꯗ ꯈꯪꯂꯤ, ꯃꯍꯥꯛꯅ ꯄꯥꯏꯔꯤꯕ ꯃꯩ ꯑꯗꯨ ꯇꯥꯞ ꯂꯥꯎꯅ ꯒꯤꯇꯥꯅ ꯂꯧꯈ꯭ꯔꯦ꯫ ꯃꯈꯣꯏꯅ ꯄꯥꯏꯔꯤꯕ ꯂꯥꯔꯇꯦꯟꯗꯨ ꯑꯣꯏꯅ ꯄꯤ꯫ ꯁꯥꯃꯨ ꯃꯤꯍꯨꯜ ꯆꯤꯡꯈꯠꯄꯅꯤ꯫ ꯃꯤ ꯅꯠꯇꯦꯗꯅ ꯍꯧꯖꯤꯛꯀꯤꯗꯨꯗꯤ꯫ ꯂꯥꯛꯂꯣ, ꯏꯕꯨꯡꯉꯣ, ꯏꯕꯨꯡꯉꯣ ꯁꯤꯟꯊꯥ, ꯀꯔꯣꯝ ꯃꯥꯏꯀꯩꯗ ꯍꯥꯟꯅ ꯌꯦꯡꯁꯤꯒꯦ? ꯕꯕꯥ, ꯕꯕꯥꯒ ꯏꯃꯥꯒ ꯅꯈꯣꯏ ꯑꯁꯣꯝꯗ ꯆꯠꯄꯤꯌꯨ꯫ ꯑꯩ ꯏꯇꯣꯝꯇ ꯈꯨꯜꯒꯤ ꯈꯥ ꯄꯥꯡꯕ ꯂꯝꯄꯥꯛ ꯂꯩꯔꯤꯕ ꯑꯁꯣꯝꯗ ꯆꯠꯆꯔꯨꯈꯤ꯫ ꯏꯕꯨꯡꯉꯣ, ꯅꯊꯟꯗ ꯆꯠꯄ ꯌꯥꯔꯣꯏꯅꯦ ꯅꯪꯕꯣ꯫ ꯈꯨꯟꯒꯤ ꯈꯥ ꯄꯥꯡꯕ ꯂꯝꯄꯥꯛ ꯑꯁꯣꯝꯗꯗꯤ ꯀꯅꯥꯅꯁꯨ ꯆꯠꯄ ꯉꯝꯅꯕ ꯅꯠꯇꯦ꯫ ꯐꯤꯕꯝ ꯑꯃꯅꯤ ꯏꯕꯨꯡꯉꯣ, ꯃꯗꯣꯝꯗ ꯅꯊꯟꯗ ꯆꯠꯄ ꯌꯥꯔꯣꯏ꯫ ꯀꯔꯤꯁꯨ ꯇꯧꯔꯣꯏ ꯕꯕꯥ, ꯑꯩ ꯑꯁꯣꯝꯗ ꯏꯊꯟꯗ ꯆꯠꯂꯨꯒꯦ꯫ ꯁꯅꯨꯅ, ꯑꯩꯁꯨ ꯌꯥꯎꯔꯛꯀꯦ ꯁꯤꯟꯊꯥ, ꯑꯩꯈꯣꯏ ꯑꯅꯤ ꯆꯠꯁꯤ꯫ ꯁꯅꯨ ꯀꯤꯒꯟꯈ꯭ꯔꯕꯁꯤꯅ ꯁꯤꯟꯊꯥꯒ ꯆꯠꯃꯤꯟꯅꯁꯤ ꯍꯥꯏꯔꯛꯄꯗꯨꯗ ꯁꯤꯟꯊꯥ ꯇꯁꯦꯡꯅ ꯉꯛꯏ꯫ ꯃꯇꯝ ꯑꯁꯤꯗ ꯃꯃꯥ ꯒꯤꯇꯥꯅꯁꯨ, "ꯏꯕꯦꯝꯃ, ꯅꯪꯕꯣ?" "ꯌꯥꯅꯤꯌꯦ ꯏꯃꯥ, ꯑꯩ ꯁꯤꯟꯊꯥꯒ ꯑꯗꯨꯃꯛ ꯆꯠꯆꯒꯦ꯫" "ꯐꯔꯦ ꯃꯃꯥ, ꯑꯩꯈꯣꯏꯁꯨ ꯑꯋꯥꯡ ꯄꯥꯡꯕ ꯁꯣꯝꯗ ꯆꯠꯁꯤꯂꯣ꯫" "ꯃꯄꯥ, ꯑꯩꯕꯨ?" "ꯀꯤꯒꯅꯨꯅꯦ ꯏꯕꯨꯡꯉꯣ, ꯅꯃꯥꯅ ꯄꯥꯏꯔꯤꯕ ꯂꯥꯔꯇꯦꯟꯁꯦ ꯏꯕꯦꯝꯃ ꯆꯅꯨ, ꯅꯪꯅ ꯄꯥꯏꯈ꯭ꯔꯣ꯫" "ꯕꯕꯥ, ꯌꯥꯅꯤ꯫" ꯁꯨꯝꯅ ꯍꯥꯏꯔꯤꯉꯩ ꯁꯔꯛꯇ ꯈꯨꯜ ꯑꯁꯤꯒꯤ ꯑꯋꯥꯡ ꯄꯥꯡꯕ ꯁꯣꯝꯗꯒꯤ ꯀꯅꯥꯒꯨꯝꯕ ꯑꯃꯅ ꯍꯧꯅ ꯍꯧꯅ ꯂꯥꯎ ꯈꯣꯡꯗꯨꯅ ꯀꯞꯂꯛꯄꯒꯤ ꯃꯈꯣꯜ ꯇꯥꯏ꯫ ꯃꯇꯝ ꯑꯁꯤꯗ ꯈꯪꯍꯧꯗꯅ ꯁꯤꯟꯊꯥ ꯃꯍꯥꯛꯁꯨ, "ꯕꯕꯥ, ꯑꯋꯥꯡ ꯄꯥꯡꯕ ꯁꯣꯝꯗ ꯑꯣꯏꯅ ꯅꯆꯥ ꯆꯠꯆꯧ ꯍꯥꯏꯕ꯭ꯔꯥ?" "ꯌꯥꯅꯤ ꯏꯕꯨꯡꯉꯣ, ꯆꯠꯂꯣ, ꯃꯈꯥ ꯄꯥꯡꯕ ꯁꯣꯝꯗ ꯆꯠꯂꯣ꯫ ꯅꯃꯥꯒ ꯑꯩꯈꯣꯏꯅꯤꯁꯨꯅꯦ ꯁꯣꯝꯗ ꯑꯋꯥꯡ ꯄꯥꯡꯕꯗ ꯆꯠꯂꯒ ꯌꯦꯡꯂꯨꯒꯦ꯫" "ꯍꯣꯏ ꯕꯕꯥ, ꯀꯔꯤꯒꯨꯝꯕ꯫" "ꯍꯣꯏ, ꯀꯔꯤꯁꯨ ꯇꯧꯔꯣꯏ ꯏꯕꯨꯡꯉꯣ, ꯆꯠꯂꯣ꯫ ꯑꯗꯨꯕꯨꯅꯦ, ꯅꯪꯅ ꯈꯪꯒꯗꯕꯗꯤ ꯅꯆꯤꯟꯗ ꯅꯪꯅ ꯈ꯭ꯋꯥꯏꯗꯒꯤ ꯊꯥꯖꯖꯕ ꯂꯥꯏ ꯑꯃꯗꯤ ꯁꯣꯜꯂꯨ, ꯅꯪ ꯀꯤꯔꯕ ꯃꯇꯝꯗ꯫ ꯏꯕꯦꯝꯃ, ꯅꯪꯁꯨꯅꯤ꯫" "ꯍꯣꯏ ꯕꯕꯥ꯫" ꯁꯨꯝ ꯇꯧꯅ ꯁꯃꯨ ꯃꯍꯥꯛꯀꯤ ꯂꯣꯏꯅꯕꯤ ꯒꯤꯇꯥꯒ ꯑꯋꯥꯡ ꯄꯥꯡꯅ ꯆꯠꯈ꯭ꯔꯦ꯫ ꯑꯗꯨꯒ ꯁꯤꯟꯊꯥꯒ ꯁꯅꯨꯒꯅ ꯃꯈꯥ ꯄꯥꯡꯅ ꯂꯥꯛꯂꯝꯃꯤ꯫ ꯁꯣꯝꯗꯅ ꯀꯝꯗꯧꯔꯤ? ꯃꯥꯏꯕꯤ ꯕꯤꯃꯣꯂꯥ ꯀꯦꯇꯨꯀꯤꯒꯤ ꯃꯅꯥꯛꯇ ꯂꯩꯕꯗꯨ ꯑꯁꯨꯝ ꯑꯁꯨꯝ ꯀꯤꯁꯤꯜꯂꯛꯏ꯫ ꯍꯟꯗꯛꯁꯨꯅꯤ ꯑꯃꯨꯛ ꯈꯣꯃꯩꯅ ꯆꯥꯛꯈꯨꯝ ꯑꯗꯣꯝꯗꯒꯤ "ꯆꯥ ꯈꯔ ꯍꯥꯞꯄꯨ ꯂꯥꯎ" ꯍꯥꯏꯕꯒꯤ ꯈꯣꯟꯖꯦꯜꯗ ꯂꯥꯎꯔꯛꯈꯤ꯫ ꯀꯦꯇꯨꯀꯤꯗꯤ ꯇꯨꯝꯗꯣꯏꯗ ꯇꯧꯔꯒ ꯂꯩ꯫ ꯕꯤꯃꯣꯂꯥꯅꯗ ꯇꯥꯕꯅꯤ꯫ ꯃꯁꯥꯗꯨ ꯀꯤꯕꯅ ꯂꯩꯇꯥꯐꯝ ꯈꯪꯗ꯭ꯔꯦ꯫ "ꯀꯦꯇꯨꯀꯤ, ꯀꯦꯇꯨꯀꯤ!" "ꯏꯅꯦ, ꯀꯔꯤ ꯇꯧꯔꯒꯦ ꯏꯅꯦ?" "ꯏꯕꯦꯝꯃ, ꯅꯪꯅ ꯇꯨꯝꯗꯣꯏꯗ ꯇꯧꯔꯒ ꯂꯩ꯫ ꯑꯩ ꯀꯤꯕꯅ ꯏꯁꯥꯁꯦ ꯀꯩꯅꯣꯝ ꯇꯧꯔꯦ꯫ ꯅꯆꯥꯁꯦ ꯆꯦꯗ ꯀꯣꯟꯁꯤꯜꯂꯨ꯫ ꯏꯕꯦꯝꯃ, ꯑꯩ ꯉꯝꯃꯔꯣꯏ, ꯑꯩ ꯉꯝꯃꯔꯣꯏ꯫" ꯂꯥꯔꯇꯦꯟ ꯊꯥꯎꯃꯩꯗꯨ ꯊꯝꯂꯝꯂꯦ ꯍꯥꯏꯔꯒ ꯕꯤꯃꯣꯂꯥ ꯌꯥꯝꯅ ꯀꯤꯅ ꯊꯥꯎꯃꯩ ꯄꯨꯗꯣꯜꯗꯣ ꯃꯩ ꯆꯨꯈꯠꯂꯦ ꯍꯥꯏꯔꯒ ꯆꯦꯟꯊꯣꯛꯈꯤ꯫ "ꯏꯅꯦ, ꯏꯅꯦ!" ꯀꯦꯇꯨꯀꯤꯅ ꯂꯥꯎꯔꯒ ꯂꯩꯍꯧꯏ꯫ ꯃꯥ ꯍꯦꯛ ꯊꯣꯛꯈꯤꯕꯒ ꯈꯪꯍꯧꯗꯅ ꯃꯈꯣꯏꯒꯤ ꯃꯃꯥꯡ ꯊꯣꯡꯗꯣ ꯀꯅꯥꯒꯨꯝꯕ ꯑꯃꯅ ꯂꯣꯟꯁꯤꯟꯕꯒꯨꯝꯅ ꯒꯝ ꯂꯥꯎꯅ ꯂꯣꯟꯁꯤꯟꯈꯤ꯫ ꯉꯁꯥꯏ ꯃꯈꯩ ꯀꯔꯤꯁꯨ ꯈꯜꯂꯨꯗꯕ ꯀꯦꯇꯨꯀꯤ ꯍꯧꯖꯤꯛꯇꯗ ꯃꯥ ꯁ꯭ꯋꯥꯏ ꯂꯥꯎꯏ, ꯍꯧꯖꯤꯛꯀꯤꯗꯨꯕꯨ ꯍꯥꯏꯗꯅ꯫ ꯂꯥꯔꯇꯦꯟ ꯊꯥꯎꯃꯩꯗꯨ ꯃꯅꯥꯛ ꯇꯝꯅ ꯆꯤꯡꯈꯠꯂꯦ ꯍꯥꯏꯔꯒ ꯃꯆꯥꯒꯤ ꯃꯅꯥꯛꯇꯨꯗ ꯊꯝꯂꯤ꯫ ꯃꯁꯤꯗ ꯅꯤꯡꯁꯥ ꯁꯣꯔ ꯍꯥ ꯍꯥ ꯀꯥꯝꯂꯦ ꯍꯥꯏꯔꯒ ꯀꯅꯥꯒꯨꯝꯕ ꯃꯄꯨꯔꯣꯏꯕꯒꯤ ꯁꯑꯣꯡ ꯁꯕꯥꯟ ꯃꯥꯟꯕ ꯑꯃ ꯆꯪꯂꯛꯂꯤ ꯃꯈꯣꯏꯒꯤ ꯀꯥꯗꯨꯗ꯫ "ꯀꯔꯤꯅꯣ? ꯀꯔꯤꯅꯣ? ꯃꯄꯥ, ꯃꯄꯥ!" "ꯀꯦꯇꯨꯀꯤ!" ꯍꯥꯏꯗꯨꯅ ꯃꯃꯥꯏꯗꯨ ꯐꯠ ꯂꯥꯎꯅ ꯊꯥꯡꯖꯤꯜꯂꯛꯏ꯫ ꯎꯔꯦ, ꯃꯃꯤꯠ ꯃꯔꯣꯡ ꯃꯔꯣꯡ ꯂꯣꯡꯅ ꯃꯃꯥꯏ ꯑꯗꯨ ꯃꯃꯤꯠꯅ ꯆꯔꯣꯡ ꯁꯥꯅ ꯄꯥꯜꯂꯒ ꯂꯩꯔꯝꯂꯤꯕ ꯃꯉꯛ ꯁꯝꯗꯨꯅ ꯎꯔꯤ ꯀꯌꯥꯅ ꯌꯦꯠꯁꯤꯜꯂꯒ ꯈꯣꯃꯩ ꯑꯗꯨ꯫ ꯃꯃꯥꯏ ꯃꯄꯥꯗꯨ ꯍꯦꯛ ꯊꯥꯡꯖꯤꯜꯂꯛꯄꯒ ꯑꯉꯥꯡꯗꯨꯁꯨ ꯍꯧꯅ ꯀꯞꯄꯛꯏ꯫ ꯊꯪꯅꯕ ꯃꯤꯀꯨꯞꯇ ꯂꯥꯔꯇꯦꯟꯗꯨꯁꯨ ꯃꯨꯠꯈꯤ꯫ ꯀꯦꯇꯨꯀꯤ "ꯏꯃꯥ!" ꯍꯥꯏꯗꯅ ꯀꯟꯅ ꯂꯥꯎꯈꯤ꯫ ꯁꯣꯝꯗ ꯕꯤꯃꯣꯂꯥꯁꯨ ꯀꯤꯅ ꯀꯤꯅ ꯊꯣꯡꯒꯥꯜ ꯑꯗꯣꯝꯗ ꯆꯦꯟꯊꯣꯔꯛꯂꯤ, ꯊꯪꯅꯔꯤꯕꯅꯤ ꯃꯌꯨꯝꯗꯨ꯫ ꯑꯗꯨꯕꯨ ꯀꯦꯇꯨꯀꯤ ꯍꯣꯏꯒꯤ ꯏꯪꯈꯣꯜꯁꯤ ꯈꯔ ꯆꯥꯎꯕꯅ ꯕꯤꯃꯣꯂꯥ ꯍꯣꯏꯒꯤ ꯌꯨꯝ ꯇꯝꯅ ꯆꯠꯄꯗꯣ ꯊꯣꯡꯒꯥꯜ ꯑꯗꯣꯝꯗ ꯆꯦꯟꯊꯣꯔꯛꯄꯗ ꯃꯈꯣꯡ ꯑꯗꯨ ꯏꯐꯥ ꯐꯥꯖꯤꯟꯕꯒꯨꯝ ꯇꯧꯏ꯫ ꯁꯣꯝꯗ ꯃꯍꯥꯛꯅ ꯆꯦꯟꯊꯣꯔꯛꯄꯒ ꯂꯥꯔꯇꯦꯟ ꯊꯥꯎꯃꯩ ꯄꯥꯏꯔꯦ ꯍꯥꯏꯔꯒ ꯂꯥꯛꯂꯔꯤꯕꯗꯨ ꯎꯏ꯫ "ꯀꯅꯥꯅꯣ? ꯀꯅꯥꯅꯣ? ꯑꯩꯕꯨ ꯑꯃꯨꯛꯇ ꯀꯟꯕꯤꯌꯨ!" ꯁꯤꯟꯊꯥ ꯑꯃꯗꯤ ꯆꯅꯨꯅ ꯎꯔꯤ꯫ ꯆꯅꯨꯗꯤ ꯁꯤꯟꯊꯥꯒꯤ ꯃꯈꯨꯠ ꯑꯗꯨꯗ ꯇꯞ ꯇꯞꯅ ꯌꯥꯜꯂꯤꯕꯅꯤ꯫ ꯀꯅꯥꯅꯣ ꯁꯤꯗꯩꯁꯦ? ꯍꯌꯨꯝ, ꯍꯌꯨꯝ ꯁꯤꯗꯕ, ꯁꯣꯏꯉꯝ ꯌꯥꯎꯍꯟꯕꯤꯒꯅꯨꯀꯣ꯫" ꯄ꯭ꯔꯞ ꯆꯪꯁꯤꯜꯂꯤ꯫ ꯃꯈꯨꯠꯅ ꯄꯥꯏꯔꯝꯂꯤꯕ ꯄꯨꯗꯣꯜ ꯑꯗꯨꯗꯤ ꯃꯨꯠꯈ꯭ꯔꯕꯅꯤ꯫ ꯊꯣꯡꯒꯥꯜ ꯑꯗꯨꯗ ꯍꯦꯛ ꯆꯦꯟꯊꯣꯔꯛꯄꯒ ꯕꯤꯃꯣꯂꯥ꯫ ꯈꯪꯍꯧꯗꯅ ꯁꯤꯟꯊꯥ ꯑꯃꯗꯤ ꯁꯅꯨꯅ ꯃꯅꯥꯛ ꯍꯦꯛ ꯅꯛꯁꯤꯜꯂꯛꯄꯒ ꯕꯤꯃꯣꯂꯥꯒꯤ ꯇꯨꯡ ꯑꯗꯣꯝꯗꯒꯤ ꯃꯨꯁꯤꯟ ꯃꯨꯕ ꯄꯥꯡꯒꯪꯒꯨꯝꯅ ꯏꯈꯨꯏ ꯈꯨꯏꯔꯕ ꯈꯨꯠ ꯑꯃꯈꯛ ꯇꯨꯡ ꯑꯗꯣꯝꯗꯒꯤ ꯇꯤꯡꯊꯣꯔꯛꯂꯦ ꯍꯥꯏꯔꯒ ꯕꯤꯃꯣꯂꯥꯒꯤ ꯆꯔꯝꯗꯨ ꯇꯥꯞ ꯄꯥꯏꯔꯒ ꯂꯥꯛꯇꯨꯅ ꯆꯤꯡꯁꯤꯟꯈꯤ ꯀꯦꯇꯨꯀꯤ ꯍꯣꯏ ꯍꯤꯡꯒꯣꯜ ꯑꯗꯣꯝꯗ꯫ ꯂꯥꯏ ꯐꯤꯔꯤꯕꯤ ꯂꯥꯛꯇꯨꯅ ꯆꯤꯡꯁꯤꯟꯈꯤꯕꯒꯨꯝꯕꯅꯤ꯫ ꯃꯈꯣꯡ ꯄ꯭ꯔꯤꯡ ꯄ꯭ꯔꯤꯡ ꯀꯥꯎꯔꯒ ꯇꯨꯃꯤꯟ ꯂꯩ꯫ ꯁꯅꯨꯁꯨ "ꯏꯃꯥ" ꯍꯥꯏꯗꯅ ꯂꯥꯎꯔꯤ꯫ ꯁꯤꯟꯊꯥꯅ, "ꯁꯅꯨ, ꯀꯤꯒꯅꯨ, ꯑꯩ ꯂꯩꯔꯤꯕꯁꯤꯗꯤ꯫ ꯅꯆꯤꯟꯗ ꯂꯥꯏ ꯁꯣꯜꯂꯣ, ꯂꯥꯎ, ꯈꯨꯜꯒꯤ ꯂꯝꯄꯥꯛ ꯑꯁꯣꯝꯗ ꯆꯠꯁꯤ꯫" ꯃꯈꯣꯏ ꯑꯅꯤ ꯁꯨꯝ ꯁꯨꯝ ꯂꯝꯄꯥꯛ ꯑꯁꯣꯝꯗ ꯂꯥꯛꯂꯤ꯫ ꯃꯁꯤꯗ ꯈꯪꯍꯧꯗꯅ ꯂꯝꯄꯥꯛ ꯑꯗꯨꯗ ꯀꯔꯤꯒꯨꯝꯕ ꯉꯨꯔꯨꯡ ꯉꯨꯔꯨꯡ ꯍꯥꯏꯗꯨꯅ ꯉꯪꯅꯕꯒꯤ ꯃꯈꯣꯜ ꯑꯃꯈꯛ ꯇꯥꯔꯛꯈꯤ꯫ ꯑꯗꯨꯕꯨ ꯃꯤꯗꯤ ꯑꯃꯠꯇ ꯂꯩꯕ ꯎꯗꯦ꯫ ꯂꯝꯄꯥꯛ ꯑꯗꯨꯗ ꯇꯞꯅ ꯇꯞꯅ ꯃꯈꯣꯏ ꯑꯅꯤ ꯀꯨꯝꯊꯔꯛꯂꯤ꯫ ꯂꯝꯄꯥꯛꯇꯨꯒꯤ ꯃꯌꯥꯏ ꯌꯧꯔꯝꯗꯥꯏꯗ ꯃꯈꯣꯏ ꯑꯅꯤꯃꯛ ꯃꯁꯥꯗ ꯃꯀꯣꯛ ꯎꯔꯨ ꯎꯔꯨ ꯂꯩꯅ ꯉꯥꯎꯔꯛꯄꯅꯤ꯫ ꯈꯪꯍꯧꯗꯅ ꯂꯩꯃꯥꯏꯗ ꯕꯣꯝ ꯂꯥꯎꯅ ꯇꯨꯁꯟꯈꯤ꯫ ꯊꯪꯅꯕ ꯃꯤꯀꯨꯞꯇ ꯁꯤꯟꯊꯥ ꯃꯃꯤꯠ ꯁꯤꯡꯂꯛꯏ꯫ "ꯁꯅꯨ, ꯁꯅꯨ!" ꯃꯈꯨꯠꯇ ꯂꯥꯔꯇꯦꯟ ꯊꯥꯎꯃꯩꯁꯨ ꯄꯥꯏꯔꯝꯗ꯭ꯔꯤ꯫ ꯁꯅꯨꯁꯨ ꯃꯍꯥꯛꯀꯤ ꯃꯈꯨꯠ ꯌꯦꯠ ꯊꯪꯕꯗꯨꯗ ꯀꯟꯅ ꯀꯣꯜꯂꯒ ꯂꯩꯔꯝꯃꯤ꯫ "ꯀꯔꯤꯅꯣ ꯑꯩꯈꯣꯏꯅ ꯂꯩꯔꯝꯂꯤꯕꯁꯤꯕꯣ? ꯁꯅꯨ, ꯁꯅꯨ!" ꯁꯅꯨꯗꯨ ꯂꯦꯡꯉꯝ ꯁꯥꯉꯝꯗꯨꯅ ꯍꯧꯒꯠꯂꯛꯏ꯫ "ꯁꯤꯟꯊꯥ, ꯁꯤꯟꯊꯥ" ꯍꯥꯏꯗꯨꯅ ꯀꯧꯔꯤ꯫ ꯊꯥꯕꯜꯒꯤ ꯃꯉꯥꯜꯁꯨ ꯐꯔꯤ꯫ ꯑꯀꯣꯏꯕꯗꯨꯗ ꯑꯃꯨꯛꯀ ꯁꯤꯟꯊꯥꯅ ꯌꯦꯡꯊꯣꯛꯂꯨꯕ ꯃꯇꯝꯗ ꯃꯁꯥ ꯄꯨꯝꯅꯃꯛ ꯇꯨ ꯆꯨꯡꯕꯅꯤ꯫ ꯃꯥꯅꯤ, ꯃꯍꯥꯛꯅ ꯆꯤꯡ ꯑꯁꯣꯝꯗ ꯀꯥꯔꯛꯈꯤꯕ ꯅꯨꯃꯤꯠ, ꯆꯤꯡꯖꯦꯟ ꯈꯨꯟꯗꯥꯏ ꯑꯁꯣꯝꯗ ꯂꯥꯛꯈꯤꯕ ꯅꯨꯃꯤꯗꯥꯡꯒꯤ ꯃꯇꯝ ꯑꯗꯨꯗꯅꯤ꯫ ꯃꯁꯥꯗ ꯑꯀꯤꯕ ꯑꯃꯠꯇ ꯂꯩꯇꯅ ꯒꯥꯔꯤ ꯊꯧꯔꯛꯈꯤꯕ ꯆꯤꯡꯃꯥꯏꯒꯤ ꯆꯨꯊꯦꯛ ꯃꯄꯥ ꯑꯗꯨꯗꯅꯤ, ꯃꯍꯥꯛꯅ ꯒꯥꯔꯤꯅ ꯊꯣꯝꯖꯤꯟꯈꯤꯕ ꯃꯄꯥ ꯑꯗꯨꯗꯅꯤ ꯍꯧꯖꯤꯛ ꯃꯍꯥꯛꯅ ꯂꯩꯔꯝꯂꯤꯕꯁꯤ꯫ "ꯍꯧꯒꯠꯂꯣ, ꯍꯧꯒꯠꯂꯣ, ꯁꯅꯨ, ꯁꯅꯨ, ꯍꯧꯒꯠꯂꯣ!" ꯁꯅꯨ ꯇꯞꯅ ꯍꯧꯒꯠꯂꯛꯏ꯫ ꯑꯀꯣꯏꯕꯗꯨꯗ ꯌꯦꯡꯂꯨꯕ ꯃꯇꯝꯗꯨ ꯃꯍꯥꯛ ꯑꯃꯨꯛꯀ ꯍꯦꯟꯅ ꯀꯤꯔꯤ꯫ "ꯀꯗꯥꯏꯗꯅꯣ ꯑꯩꯈꯣꯏꯅ ꯂꯩꯔꯤꯕꯁꯤꯕꯨ?" ꯍꯥꯏꯔꯤ꯫ ꯁꯤꯟꯊꯥꯅ, ꯑꯩꯁꯨ ꯈꯪꯗꯦ꯫ ꯁꯤꯡꯖꯦꯟ ꯈꯨꯟꯗꯥꯏ ꯍꯥꯏꯕꯗꯣ ꯃꯥꯜꯂꯤ꯫ ꯁꯤ ꯍꯧꯒꯠꯂꯣ꯫" ꯁꯨꯝꯅ ꯂꯩꯔꯤꯉꯩ ꯈꯪꯍꯧꯗꯅ ꯆꯤꯡꯃꯥꯏ ꯑꯗꯨꯒꯤ ꯍꯦꯛ ꯆꯨꯊꯦꯛ ꯂꯝꯕꯤꯗꯨꯗꯒꯤ ꯑꯉꯥꯡ ꯑꯃꯅ ꯀꯟꯅ ꯀꯟꯅ ꯀꯞꯂꯛꯂꯤ꯫ ꯁꯤꯟꯊꯥ ꯑꯃꯗꯤ ꯆꯅꯨ ꯃꯇꯨꯡ ꯍꯜꯂꯤ꯫ ꯀꯞꯂꯛꯂꯤꯕ ꯈꯣꯟꯖꯦꯜ ꯁꯨꯝ ꯅꯛꯁꯤꯜꯂꯛꯄꯒ ꯂꯣꯏꯅꯅ ꯆꯨꯊꯦꯛ ꯑꯗꯨ ꯂꯩꯊꯣꯔꯛꯄꯒ ꯎꯔꯤ꯫ ꯅꯨꯄꯤ ꯑꯃ ꯃꯈꯨꯠ ꯑꯣꯏ ꯊꯪꯕꯒꯤ ꯅꯥꯀꯜ ꯃꯔꯦꯡꯕꯥꯜ ꯑꯃꯗꯤ ꯃꯈꯨꯠ ꯑꯃꯠꯇ ꯌꯥꯎꯗ꯭ꯔꯤ꯫ ꯃꯃꯥꯏ ꯑꯣꯏ ꯊꯪꯕꯗꯨꯁꯨ ꯄꯨꯡꯀꯣꯞ ꯀꯣꯞꯁꯤꯜꯂꯤ꯫ ꯌꯦꯠ ꯊꯪꯕ ꯃꯈꯨꯠ ꯑꯗꯨ ꯈꯛꯇꯅ ꯏꯅ ꯄꯨꯡꯌꯣꯝ ꯌꯣꯝꯂꯕ ꯑꯉꯥꯡ ꯑꯗꯨꯕꯨ ꯄꯝꯂꯦ ꯍꯥꯏꯔꯒ ꯑꯉꯥꯡꯗꯨꯁꯨ ꯀꯟꯅ ꯀꯟꯅ ꯀꯞꯅ ꯃꯈꯣꯏꯒꯤ ꯃꯅꯥꯛ ꯇꯝꯅ ꯆꯪꯂꯛꯂꯤꯕ꯫ ꯅꯨꯄꯤꯗꯨꯒꯤ ꯆꯤꯝꯕꯥꯜ ꯇꯪꯈꯥꯏ ꯌꯥꯎꯗ꯭ꯔꯕ ꯇꯪꯈꯥꯏ ꯃꯆꯦꯠ ꯑꯃꯈꯛ ꯅꯞꯂꯤꯕꯗꯨꯅ ꯀꯟꯅ ꯀꯟꯅꯁꯨ ꯂꯥꯎꯔꯤ꯫ ꯆꯅꯨꯗꯤ "ꯏꯃꯥ" ꯍꯥꯏꯗꯨꯅ ꯁꯤꯟꯊꯥꯒꯤ ꯃꯁꯥꯗꯨ ꯀꯣꯟꯁꯤꯜꯂꯒ ꯊꯛ ꯊꯛ ꯅꯤꯛꯂꯒ ꯂꯩ꯫ ꯁꯨꯝꯅ ꯂꯩꯔꯤꯉꯩꯗ ꯈꯪꯍꯧꯗꯅ ꯆꯅꯨꯗꯨ ꯂꯦꯛꯊꯈ꯭ꯔꯦ꯫ ꯁꯤꯟꯊꯥ ꯆꯅꯨꯗꯨ ꯊꯥꯛ ꯂꯥꯎꯅ ꯃꯍꯥꯛꯅ ꯍꯦꯛ ꯄꯝꯈꯠꯄꯒ ꯃꯈꯨꯠ ꯑꯅꯤꯃꯛꯅ ꯆꯅꯨꯗꯨ ꯄꯝꯈꯠꯂꯤꯉꯩ ꯆꯩꯔꯛꯁꯤꯗꯅꯤ ꯃꯃꯥꯡ ꯃꯄꯥꯗꯨꯗ ꯃꯃꯥꯏ ꯇꯪꯈꯥꯏ, ꯃꯁꯥ ꯇꯪꯈꯥꯏ ꯌꯥꯎꯗ꯭ꯔꯕꯗꯨ ꯖꯞ ꯂꯥꯎꯅ ꯊꯥꯡꯖꯤꯜꯂꯛꯄꯅꯤ꯫ ꯃꯈꯨꯠꯅ ꯄꯥꯏꯔꯤꯕ ꯑꯉꯥꯡꯗꯨ ꯆꯅꯨꯒꯤ ꯃꯁꯥ ꯃꯊꯛꯇ ꯊꯛ ꯂꯥꯎꯅ ꯊꯝꯃꯛꯄꯅꯤ꯫ ꯁꯤꯟꯊꯥꯁꯨ ꯈꯪꯄ꯭ꯔꯦꯛ ꯈꯪꯅ ꯃꯍꯥꯛꯁꯨ ꯂꯩꯃꯥꯏꯗ ꯕꯝ ꯂꯥꯎꯅ ꯇꯨꯊꯈꯤ꯫ ꯑꯉꯝꯕ ꯃꯤꯀꯨꯞꯇ ꯃꯀꯣꯛ ꯉꯥꯎꯔꯪ ꯉꯥꯎꯔꯪꯅ ꯇꯞꯅ ꯂꯦꯡꯈꯠꯂꯛꯄ ꯃꯇꯝꯗ ꯃꯈꯣꯏꯅ ꯂꯩꯔꯝꯂꯤꯕꯁꯤ ꯀꯗꯥꯏꯋꯥꯏꯗꯅꯣ? ꯍꯩꯔꯥ ꯈꯣꯟꯖꯤꯟ ꯈꯨꯟꯒꯤ ꯈꯨꯟꯖꯤꯜ ꯂꯝꯄꯥꯛ ꯑꯗꯨꯗ ꯑꯣꯏꯔꯝꯂꯤ꯫ ꯆꯅꯨꯁꯨ ꯃꯄꯨꯡ ꯐꯥꯅ ꯂꯦꯛꯊꯒ ꯂꯩꯔꯝꯃꯤ꯫ "ꯆꯅꯨ! ꯆꯅꯨ!" ꯇꯥꯗꯦ ꯆꯅꯨ꯫ ꯂꯩꯃꯥꯏꯗꯨꯗ ꯄꯗ꯭ꯔꯥꯛ ꯇꯥꯔꯤ꯫ ꯁꯨꯝꯅ ꯂꯩꯔꯤꯉꯩ ꯈꯪꯍꯧꯗꯅ ꯂꯝꯄꯥꯛ ꯑꯁꯤꯒꯤ ꯃꯆꯤꯜ ꯉꯝꯂꯕ ꯆꯤꯡꯃꯥꯏ ꯃꯄꯥ ꯑꯗꯨꯗꯒꯤ ꯑꯉꯥꯡ ꯑꯃꯅ ꯀꯟꯅ ꯀꯟꯅ ꯀꯞꯂꯛꯄꯒꯤ ꯃꯈꯣꯜ, ꯑꯗꯨꯒ ꯅꯤꯄꯥ ꯑꯃꯅꯁꯨ ꯌꯥꯝꯅ ꯑꯋꯥꯕ ꯆꯩꯅꯥꯈꯣꯜ ꯑꯃꯒ ꯂꯣꯏꯅꯅ ꯀꯟꯅ ꯀꯟꯅ ꯊꯦꯡꯊꯅ ꯑꯣꯏꯅ ꯀꯞꯄꯒꯤ ꯃꯈꯣꯜ ꯑꯃ ꯇꯥꯔꯛꯏ꯫ ꯆꯩꯔꯛ ꯑꯁꯤꯗ ꯅꯨꯄꯤ ꯑꯃꯁꯨ ꯁꯥꯎꯅ ꯉꯔꯪ ꯉꯔꯪ ꯉꯪꯕꯒꯨꯝꯅ ꯇꯧꯔꯤ꯫ ꯆꯅꯨꯗꯨ ꯂꯝꯄꯥꯛ ꯑꯗꯨꯒꯤ ꯃꯌꯥꯏꯗ ꯊꯝꯂꯦ ꯍꯥꯏꯔꯒ ꯁꯤꯟꯊꯥ ꯂꯦꯞꯈꯠꯂꯛꯏ꯫ ꯆꯅꯨꯕꯨ ꯃꯈꯣꯡ ꯑꯗꯨꯅ ꯀꯥꯟꯊꯣꯔꯛꯂꯦ ꯍꯥꯏꯔꯒ ꯉꯝꯂꯕ ꯂꯝꯄꯥꯛꯇꯨꯒꯤ ꯃꯆꯤꯗꯨꯗ ꯂꯩꯔꯤꯕ ꯆꯤꯡꯈꯣꯡ ꯑꯗꯨ ꯇꯝꯅ ꯆꯪꯁꯤꯜꯂꯛꯏ꯫ ꯎꯔꯦ, ꯃꯝꯂꯕ ꯆꯤꯡꯃꯥꯏꯗꯨꯗ ꯎꯄꯥ ꯀꯌꯥꯁꯨ ꯐꯟꯗꯣꯛꯅ ꯍꯧꯅ ꯁꯣꯡꯂꯒ ꯂꯩꯔꯤꯕꯗꯨꯗ ꯀꯟꯅ ꯀꯟꯅ ꯊ꯭ꯔꯣꯛ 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 ꯑꯣꯏꯗꯨꯅ ꯅꯣꯝꯂꯤꯕꯗꯨ꯫ ꯁꯨꯝꯅ ꯂꯩꯔꯤꯉꯩ ꯈꯪꯍꯧꯗꯅ ꯃꯍꯥꯛꯀꯤ ꯇꯨꯡ ꯑꯗꯣꯝꯗꯒꯤ ꯀꯔꯤꯒꯨꯝꯕ ꯑꯃꯈꯛ ꯂꯩꯕꯒꯤ ꯃꯑꯣꯡꯗ ꯁꯤꯟꯊꯥꯅ ꯃꯁꯥꯗ ꯁꯃꯤꯜ ꯐꯪꯏ꯫ ꯁꯤꯟꯊꯥ ꯃꯃꯥꯏ ꯇꯞꯅ ꯂꯩꯊꯣꯔꯛꯂꯒ ꯌꯦꯡꯕ ꯃꯇꯝꯗ ꯁꯅꯨꯗꯨ ꯃꯃꯤꯠ ꯎꯏꯁꯟꯅ ꯃꯍꯥꯛꯀꯤ ꯇꯨꯡꯗ ꯂꯦꯞꯄꯒ ꯂꯩꯔꯝꯃꯤ꯫ ꯈꯪꯄ꯭ꯔꯦꯛ ꯈꯪꯅ ꯁꯤꯟꯊꯥ ꯃꯍꯥꯛ ꯃꯅꯤꯡ ꯇꯞꯅ ꯇꯞꯅ ꯍꯜꯂꯤ꯫ ꯁꯅꯨꯁꯨ ꯃꯍꯥꯛꯀꯤ ꯃꯇꯨꯡ ꯏꯟꯅꯔꯛꯂꯤ꯫ ꯑꯃꯨꯛ ꯍꯟꯅ ꯁꯅꯨ ꯉꯁꯥꯏ ꯂꯩꯍꯧꯔꯤꯕ ꯃꯐꯝꯗꯨꯗ ꯌꯦꯡꯂꯨꯕ ꯃꯇꯝꯗ ꯁꯅꯨꯗꯤ ꯑꯗꯨꯃꯛ ꯍꯤꯞꯄꯒ ꯂꯩꯔꯝꯃꯤ꯫ "ꯀꯔꯤꯅꯣ, ꯀꯔꯤꯅꯣ?" ꯂꯥꯔꯇꯦꯟꯊꯣꯡꯕꯤꯁꯨ ꯁꯅꯨꯒꯤ ꯃꯅꯥꯛꯇ ꯏꯉꯥꯟ ꯉꯥꯟꯅ ꯊꯥꯜꯂꯒ ꯂꯩꯍꯧꯔꯤ꯫ ꯁꯤꯟꯊꯥ ꯃꯇꯨꯡ ꯇꯞꯅ ꯇꯞꯅ ꯍꯜꯂꯛꯏ꯫ ꯁꯨꯝ ꯍꯜꯂꯛꯄꯅ ꯁꯅꯨꯒꯤ ꯁꯛꯇꯝ ꯃꯥꯅ ꯃꯍꯥꯛꯀꯤ ꯃꯅꯥꯛꯇ ꯃꯃꯤꯠ ꯎꯏꯁꯜꯂꯒ ꯆꯪꯁꯤꯜꯂꯛꯂꯤꯕꯗꯨ ꯃꯃꯤꯠ ꯈꯪꯄꯥꯡ ꯄꯥꯡꯊꯣꯔꯛꯏ꯫ ꯃꯃꯤꯠꯇꯨꯗꯒꯤ ꯌꯥꯒꯨꯝꯂꯕ ꯃꯆꯧ ꯃꯆꯧ ꯉꯧꯔꯣꯛ ꯉꯧꯔꯣꯛ ꯉꯧꯕ ꯀꯌꯥꯁꯨ ꯖꯔ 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 ꯁꯟꯗꯣꯔꯛꯂꯤ꯫ ꯃꯌꯥꯗꯨꯗꯅ ꯀꯔꯤꯒꯨꯝꯕ ꯏꯈꯦꯡ ꯂꯩꯃꯨꯟ ꯑꯣꯔꯣ ꯑꯣꯔꯣ ꯑꯣꯊꯔꯤ꯫ ꯃꯁꯥ ꯄꯨꯝꯅꯃꯛꯇꯨꯁꯨ ꯃꯆꯦꯠ ꯃꯆꯦꯠ ꯁꯦꯒꯥꯏꯈꯤꯕꯒꯨꯝ ꯁꯧꯗꯣꯛꯈꯤꯕꯒꯨꯝ ꯑꯣꯏꯅ ꯇꯧꯔꯔꯤ꯫ ꯁꯤꯟꯊꯥ ꯇꯨꯡ ꯇꯝꯅ ꯇꯞꯅ ꯇꯞꯅ ꯍꯜꯂꯛꯄꯅ ꯆꯤꯡꯉꯝꯒꯤ ꯆꯤꯡꯈꯣꯡ ꯑꯗꯨꯒꯤ ꯉꯝꯈ꯭ꯔꯕ ꯃꯄꯥꯗꯨꯗ ꯁꯞ ꯂꯥꯎꯅ ꯃꯅꯤꯡ ꯅꯞꯁꯟꯈ꯭ꯔꯦ꯫ ꯃꯃꯥꯏꯗꯨ ꯅꯥꯀꯜ ꯑꯃꯗ ꯄꯩꯊꯣꯛꯂꯒ ꯃꯁꯥ ꯅꯤꯛꯇꯅ ꯂꯩꯔꯤ꯫ ꯃꯇꯝ ꯑꯁꯤꯗ ꯈꯪꯍꯧꯗꯅ ꯃꯁꯥ ꯄꯨꯝꯅꯃꯛ ꯑꯁꯤ ꯀꯔꯤꯒꯨꯝꯕ ꯎꯔꯤ ꯑꯃꯗ ꯖꯔ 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 ꯌꯦꯠꯁꯤꯟꯈꯤꯗꯨꯅ ꯁꯤꯟꯊꯥ ꯃꯆꯤꯜ ꯑꯗꯨꯗ ꯂꯥꯎꯕ ꯈꯣꯡꯕꯁꯨ ꯉꯝꯗ ꯊꯛ ꯊꯛ ꯅꯤꯛꯅ ꯈꯥꯡꯏ꯫ ꯆꯤꯡꯉꯝ ꯆꯤꯡꯈꯣꯡ ꯑꯁꯤꯒꯤ ꯆꯤꯡꯃꯥꯏꯗ ꯍꯧꯔꯤꯕ ꯎꯁꯥ ꯐꯜꯂꯔꯕ ꯃꯔꯛ ꯑꯗꯨꯗ ꯁꯤꯟꯊꯥ ꯑꯁꯤꯕꯨ ꯇꯞꯅ ꯇꯞꯅ ꯆꯤꯡꯈꯠꯂꯛꯏ꯫ ꯃꯇꯝ ꯑꯁꯤꯗ ꯈꯪꯍꯧꯗꯅ ꯑꯁꯣꯝꯗ ꯁꯥꯃꯨ ꯑꯃꯗꯤ ꯒꯤꯇꯥꯁꯨ ꯂꯥꯛꯂꯤ꯫ "ꯏꯕꯦꯝꯃ, ꯏꯕꯦꯝꯃ, ꯁꯅꯨ!" ꯁꯅꯨꯒꯤ ꯃꯅꯥꯛ ꯆꯦꯟꯁꯤꯜꯂꯤ꯫ ꯁꯅꯨꯗꯨꯕꯨ ꯒꯤꯇꯥꯅ ꯌꯦꯡꯂꯤ꯫ ꯁꯥꯃꯨꯅ, "ꯏꯕꯨꯡꯉꯣ, ꯏꯕꯨꯡꯉꯣ, ꯁꯤꯟꯊꯥ, ꯁꯤꯟꯊꯥ!" ꯍꯥꯏꯗꯨꯅ ꯂꯥꯎꯔꯤ꯫ ꯎꯔꯦ ꯃꯈꯣꯏꯁꯨ ꯉꯝꯈ꯭ꯔꯕ ꯆꯤꯡꯈꯣꯡ ꯂꯝꯄꯥꯛ ꯑꯁꯤꯒ ꯊꯪꯅꯔꯤꯕꯗꯨꯒꯤ ꯎꯄꯥꯜ ꯎꯄꯥꯜ ꯍꯧꯔꯤꯕ ꯑꯁꯣꯡꯕ ꯆꯤꯡꯃꯥꯏ ꯃꯔꯛ ꯑꯗꯨꯗ ꯄꯔꯪ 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 ꯀꯥꯎꯅ ꯀꯔꯤꯒꯨꯝꯕ ꯑꯃ ꯍꯥꯏ ꯍꯨꯝꯂꯤꯕꯗꯨ꯫ ꯁꯥꯃꯨ ꯄ꯭ꯔꯞ ꯄ꯭ꯔꯞ ꯆꯦꯟꯁꯤꯜꯂꯤ꯫ ꯂꯥꯔꯇꯦꯟ ꯊꯧꯃꯩꯒꯤ ꯃꯩꯉꯥꯜꯗꯨ ꯈꯔ ꯂꯩꯈꯠꯂꯒ ꯌꯦꯡꯕ ꯃꯇꯝꯗ ꯎꯔꯦ ꯀꯔꯤꯒꯨꯝꯕ ꯃꯔꯤ ꯃꯔꯥꯡ ꯎꯔꯤ ꯋꯥꯔꯤ ꯀꯌꯥꯅ ꯌꯦꯠꯁꯤꯜꯂꯒ ꯁꯤꯟꯊꯥ ꯁꯨꯛꯈ꯭ꯔꯕ ꯎꯄꯥꯜ ꯎꯄꯥꯜ ꯀꯌꯥꯅ ꯆꯤꯡꯃꯥꯏꯗꯨꯗ ꯅꯞꯅ ꯂꯩꯔꯤꯕ ꯃꯔꯛ ꯑꯗꯨꯗ ꯇꯞꯅ ꯇꯞꯅ ꯆꯤꯡꯈꯠꯂꯤꯕꯗꯨ ꯎꯄꯥꯜ ꯃꯔꯛ ꯑꯗꯨꯁꯨ ꯐ꯭ꯔꯦ ꯐ꯭ꯔꯦ ꯍꯥꯏꯅ ꯍꯨꯝꯂꯤ꯫ ꯃꯨꯟꯅ ꯌꯦꯡꯁꯤꯜꯂꯨꯕ ꯃꯇꯝꯗ ꯎꯔꯦ, ꯎꯄꯥꯜ ꯎꯄꯥꯜ ꯃꯔꯛꯇꯨꯗꯒꯤ ꯈꯨꯠꯁꯥ ꯀꯌꯥ ꯃꯔꯦꯡ ꯃꯔꯦꯡ ꯆꯠꯅ ꯊꯤꯟꯗꯣꯔꯛꯂꯤꯕꯗꯨ ꯑꯉꯥꯡ ꯃꯆꯥꯒꯤ ꯈꯨꯠꯁꯥꯁꯨ ꯌꯥꯎꯔꯤ꯫ ꯁꯥꯃꯨ ꯂꯥꯜꯇꯦꯟ ꯊꯥꯎꯃꯩꯗꯨ ꯋꯥꯡꯅ ꯊꯥꯡꯒꯠꯂꯒ, "ꯁꯤꯟꯊꯥ! ꯏꯕꯨꯡꯉꯣ ꯁꯤꯟꯊꯥ! ꯀꯔꯤꯅꯣ ꯇꯧꯔꯤꯕꯁꯤꯕꯣ?" ꯁꯤꯟꯊꯥ ꯋꯥ ꯉꯥꯡꯕ ꯉꯝꯗꯦ꯫ ꯃꯁꯥꯗꯨ ꯐ꯭ꯔꯤꯡ ꯐ꯭ꯔꯤꯡ ꯀꯥꯎꯔꯒ ꯃꯃꯤꯠꯅ ꯃꯪꯅ ꯎꯔꯤꯕꯁꯤ ꯁꯥꯃꯨ ꯊꯥꯖꯕ ꯉꯝꯗ꯭ꯔꯦ꯫ ꯀꯔꯤꯅꯣ ꯇꯧꯔꯤꯕꯁꯤꯕꯨ? ꯆꯤꯡ ꯑꯁꯤꯒꯤ ꯆꯤꯡꯈꯣꯡꯃꯛꯇꯗ ꯍꯥꯏꯗꯅ꯫ ꯁꯨꯝ ꯑꯁꯨꯝ ꯑꯀꯤꯕꯒꯤ ꯃꯁꯛꯅꯤ꯫ ꯁꯤꯟꯊꯥꯗꯨ ꯎ ꯃꯌꯥꯝ ꯆꯕꯨꯜ ꯑꯣꯏꯅ ꯆꯤꯡꯃꯥꯏꯗꯨꯗ ꯍꯧꯔꯤꯕꯗꯨꯒꯤ ꯃꯅꯥꯛ ꯌꯧꯁꯤꯟꯈꯤꯗꯧꯔꯤ꯫ ꯃꯇꯝ ꯑꯁꯤꯗ ꯈꯪꯍꯧꯗꯅ ꯆꯤꯡꯃꯥꯏꯗꯨ ꯐꯥꯎꯕ ꯍꯦꯛꯇꯃꯛ ꯃꯔꯦꯡ ꯃꯔꯦꯡ ꯆꯠꯅ ꯁꯧ ꯁꯥꯅ ꯑꯀꯤꯕꯒꯤ ꯃꯁꯛ ꯑꯣꯏꯔꯛꯄꯅꯤ꯫ ꯁꯨꯝꯅ ꯇꯧꯔꯤꯉꯩ ꯈꯪꯍꯧꯗꯅ ꯒꯤꯇꯥꯗꯨꯁꯨ ꯃꯈꯣꯡ ꯃꯈꯨꯠ ꯐ꯭ꯔꯤꯡ ꯐ꯭ꯔꯤꯡ ꯀꯥꯎ ꯃꯈꯩ ꯏꯛ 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 ꯍꯥꯏꯗꯨꯅ ꯒ꯭ꯌꯥꯟ ꯇꯥꯗꯅ ꯂꯦꯛꯊꯗꯨꯅ ꯂꯩꯔꯕ ꯃꯆꯥꯅꯨꯄꯤ ꯆꯅꯨꯒꯤ ꯃꯅꯥꯛ ꯑꯗꯨꯗ ꯐ꯭ꯔꯤꯡ ꯐ꯭ꯔꯤꯡ ꯀꯥꯎꯔꯛꯂꯤ꯫ ꯃꯨꯟꯅ ꯌꯦꯡꯁꯤꯜꯂꯨꯕ ꯃꯇꯝꯗ ꯎꯔꯤ, ꯃꯆꯥꯅꯨꯄꯤ ꯆꯅꯨ ꯑꯃꯗꯤ ꯒꯤꯇꯥꯒꯤ ꯃꯅꯥꯛ ꯑꯗꯨꯗ ꯂꯥꯜꯇꯦꯟ ꯊꯥꯎꯃꯩꯁꯨ ꯄꯨꯡꯃꯨꯠ ꯃꯨꯠꯂꯦ ꯍꯥꯏꯔꯒ ꯑꯃꯥꯏꯕꯤ ꯕꯤꯃꯣꯂꯥꯒꯤ ꯐꯤꯕꯝ ꯆꯥꯗ꯭ꯔꯕ, ꯃꯀꯣꯛ ꯄꯩꯊꯦꯛꯂꯕ, ꯃꯈꯣꯡ ꯃꯈꯨꯠ ꯄꯨꯡꯁꯤꯡ ꯁꯤꯡꯂꯕꯗꯨꯅ ꯃꯇꯤꯟ ꯑꯣꯔꯣ ꯑꯣꯔꯣ ꯇꯥꯅ ꯂꯩꯔꯤꯕꯗꯨ ꯄꯥꯛꯊꯔꯒ ꯑꯃꯥꯏꯕꯤ ꯕꯤꯃꯣꯂꯥ ꯃꯆꯤꯜꯗ ꯁꯣꯟꯈꯤ꯫ ꯇꯧꯔꯤꯉꯩ ꯈꯪꯍꯧꯗꯅ ꯁꯤꯟꯊꯥꯗꯨꯁꯨ ꯃꯊꯛ ꯇꯝꯅ ꯆꯤꯡꯈꯠꯅꯕ ꯀꯟꯅ ꯍꯣꯠꯅꯔꯤ꯫ ꯌꯧꯈꯤꯒꯗꯕ ꯈꯖꯤꯛꯇ ꯉꯥꯏꯔꯦ꯫ ꯈꯨꯠꯁꯥ ꯀꯌꯥꯗꯨꯅ ꯁꯤꯟꯊꯥꯕꯨ ꯂꯥꯝꯈꯤꯒꯗꯧꯔꯤ꯫ ꯃꯥꯏꯀꯩ ꯀꯔꯣꯝꯗ ꯆꯠꯂꯒ ꯀꯅꯥꯕꯨ ꯍꯥꯟꯅ ꯀꯟꯒꯗꯕꯅꯣ ꯈꯪꯗ꯭ꯔꯤ ꯁꯥꯃꯨ꯫ ꯃꯆꯥꯅꯨꯄꯤ ꯑꯃꯗꯤ ꯒꯤꯇꯥꯗ ꯑꯃꯨꯛ ꯌꯦꯡ, ꯑꯗꯨꯒ ꯁꯤꯟꯊꯥꯗ ꯑꯃꯨꯛ ꯌꯦꯡ, ꯃꯃꯥꯏꯗꯨ ꯑꯣꯟꯊꯣꯛ ꯑꯣꯟꯁꯤꯟ ꯇꯧꯔꯒ ꯂꯩꯔꯤ꯫ ꯃꯇꯝ ꯑꯁꯤꯗ ꯈꯪꯍꯧꯗꯅ ꯁꯥꯃꯨ ꯅꯤꯡꯁꯥ ꯁꯣꯔ ꯁꯥꯡꯅ ꯍꯣꯟꯊꯔꯦ ꯍꯥꯏꯔꯒ ꯃꯥꯒꯤ ꯂꯥꯜꯇꯦꯟ ꯊꯥꯎꯃꯩꯒꯤ ꯃꯩꯔꯤꯗꯣ ꯑꯔꯣꯏꯕ ꯑꯣꯏꯅ ꯆꯠ ꯂꯩꯈꯠꯈ꯭ꯔꯦ꯫ ꯑꯗꯨꯒ ꯃꯥ ꯎꯔꯨ ꯎꯔꯨ ꯂꯩꯔꯦ ꯍꯥꯏꯔꯒ ꯂꯥꯜꯇꯦꯟ ꯊꯥꯎꯃꯩꯗꯣ ꯂꯥꯛꯇꯅ ꯂꯪꯈꯠꯈꯤꯔꯝꯃꯤ꯫ ꯂꯥꯜꯇꯦꯟ ꯊꯥꯎꯃꯩꯗꯨ ꯍꯦꯛ ꯂꯪꯈꯠꯈꯤꯕꯒ ꯁꯃꯥꯏ ꯂꯩꯊꯣꯔꯛꯂꯦ ꯍꯥꯏꯔꯒ ꯌꯥ ꯍꯥꯏꯗꯅ ꯂꯥꯎꯔꯒ ꯃꯆꯤꯜ ꯑꯗꯨꯗ ꯂꯥꯏ ꯁꯣꯟꯗꯅ ꯒꯤꯇꯥ ꯑꯃꯗꯤ ꯃꯆꯥꯅꯨꯄꯤ ꯆꯅꯨꯒꯤ ꯃꯅꯥꯛ ꯇꯝꯅ ꯆꯣꯡꯁꯤꯜꯂꯛꯏ꯫ ꯕꯤꯃꯣꯂꯥꯒꯤ ꯐꯤꯕꯝ ꯃꯑꯣꯡ ꯃꯇꯧ ꯑꯗꯨꯗ ꯆꯣꯡꯁꯤꯜꯂꯒ ꯒꯤꯠ ꯂꯥꯎꯅ ꯅꯝꯕꯅꯤ꯫ ꯑꯗꯨꯒ ꯃꯃꯥꯏꯗꯨ ꯂꯩꯊꯣꯔꯛꯇꯨꯅ ꯃꯍꯥꯛꯅ ꯂꯥꯔꯇꯦꯟ ꯂꯪꯈꯤꯕ ꯃꯄꯥ ꯑꯗꯨꯗ ꯌꯦꯡꯂꯛꯄꯅꯤ꯫ ꯍꯧꯖꯤꯛꯇꯤ ꯆꯤꯡꯃꯥꯏꯗꯨꯗ ꯂꯥꯔꯇꯦꯟ ꯂꯪꯈꯠꯂꯛꯂꯤꯕꯗꯨꯅ ꯊꯣꯝꯂꯒ ꯄꯥꯜ ꯀꯌꯥ ꯁꯣꯡꯅ ꯃꯔꯦꯡ ꯃꯔꯦꯡ ꯆꯠꯅ ꯍꯧꯔꯤꯕꯗꯨꯗ ꯊꯣꯝꯖꯤꯟꯈꯤꯗꯨꯅ ꯍꯦꯛꯇ ꯎꯔꯥꯎ ꯊꯔꯥꯎꯅ ꯂꯥꯎ ꯈꯣꯡꯂꯝꯕꯗꯣ ꯃꯩꯅ ꯋꯥꯏꯅ ꯍꯧꯖꯤꯛ ꯕ꯭ꯔꯣꯡ ꯂꯥꯎꯅ ꯆꯥꯛꯂꯛꯂꯤ꯫ ꯎꯔꯤ ꯋꯥꯔꯤ ꯀꯌꯥꯅ ꯌꯦꯠꯁꯤꯜꯂꯒ ꯂꯩꯔꯝꯕ ꯁꯤꯟꯊꯥꯁꯨ ꯕꯣꯝ ꯂꯥꯎꯅ ꯂꯩꯃꯥꯏꯊꯛꯇ ꯇꯥꯈꯤ꯫ ꯏꯛ ꯏꯛ ꯍꯥꯏꯗꯨꯅ ꯅꯤꯡꯁꯥ ꯁꯣꯔ ꯊꯤꯡꯂꯒ ꯂꯩꯔꯤ꯫ ꯆꯤꯡꯃꯥꯏꯗ ꯍꯧꯔꯤꯕ ꯎꯄꯥꯜ ꯎꯄꯥꯜ ꯄꯨꯝꯅꯃꯛ ꯂꯥꯔꯇꯦꯟ ꯊꯥꯎꯃꯩꯗꯨꯗꯒꯤ ꯄꯣꯈꯥꯏꯔꯛꯄ ꯃꯩꯔꯤꯁꯤꯡ ꯑꯗꯨꯅ ꯁꯟꯗꯣꯛꯅ ꯕ꯭ꯔꯣꯡ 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 ꯃꯩ ꯍꯧꯅ ꯆꯥꯛꯂꯛꯂꯤ꯫ ꯃꯃꯥ ꯃꯆꯥꯒꯤ ꯇꯦꯡꯊꯥꯅ ꯑꯣꯏꯅ ꯀꯞꯄꯒꯤ ꯈꯣꯟꯖꯦꯜ, ꯈꯣꯡꯃꯩꯅ ꯀꯞꯄꯒꯤ ꯈꯣꯟꯖꯦꯜ ꯑꯃꯗꯤ ꯑꯀꯤꯕ ꯐꯪꯂꯔꯕ ꯈꯣꯟꯖꯦꯜ ꯀꯌꯥꯅ ꯂꯝꯄꯥꯛ ꯑꯁꯤꯃ ꯆꯤꯡꯃꯥꯏ ꯉꯝꯈ꯭ꯔꯕꯗꯨꯃ ꯁꯤꯟꯕ ꯊꯨꯡꯅ ꯀꯞꯄꯅꯤ꯫ ꯍꯧꯖꯤꯛꯇꯤ ꯈꯪꯍꯧꯗꯅ ꯒꯤꯇꯥꯗꯨꯁꯨ ꯁꯥ ꯁꯣꯔ ꯐꯨꯏꯅ ꯍꯣꯟꯅ ꯇꯨꯃꯤꯟꯅ ꯂꯩꯈ꯭ꯔꯦ꯫ ꯆꯅꯨꯁꯨ ꯋꯥꯈꯜ ꯇꯥꯔꯛꯂꯤ꯫ "ꯁꯤꯟꯊꯥ, ꯁꯤꯟꯊꯥ!" ꯍꯥꯏꯗꯨꯅ ꯁꯥꯃꯨ ꯆꯦꯟꯁꯤꯜꯂꯒ ꯁꯤꯟꯊꯥꯗꯨ ꯃꯩꯅ ꯆꯥꯛꯈꯤꯕ ꯇꯥꯔꯦꯗꯅ ꯂꯥꯛꯇꯨꯅ ꯆꯤꯡꯊꯣꯛꯏ꯫ ꯈꯖꯤꯛꯇ ꯉꯥꯏꯕꯅꯤ, ꯍꯦꯛ ꯆꯤꯡꯊꯣꯛꯄꯒ ꯆꯤꯡꯉꯝꯗꯨꯗ ꯍꯧꯔꯤꯕ ꯎꯄꯥꯜ ꯋꯥꯄꯥꯜ ꯄꯨꯝꯅꯃꯛ ꯕꯣꯝ ꯍꯥꯏꯗꯨꯅ ꯃꯐꯝꯗꯨꯗ ꯇꯥꯁꯤꯟꯈꯤ꯫ ꯁꯨꯝ ꯇꯧꯅ ꯑꯌꯨꯛꯀꯤ ꯃꯇꯝ ꯉꯥꯡꯔꯥꯅꯔꯕ ꯀꯣꯔꯧꯃ ꯇꯞꯅ ꯇꯞꯅ ꯈꯤꯡꯒꯥꯔꯛꯂꯤ꯫ ꯂꯝꯄꯥꯛ ꯑꯗꯨꯗꯒꯤ ꯃꯈꯣꯏ ꯃꯁꯥꯗꯨ ꯌꯥꯝꯅ ꯑꯋꯥ ꯃꯩꯁꯥ ꯈꯥꯡꯅ ꯀꯥꯔꯛꯂꯤ ꯌꯨꯝ ꯑꯗꯣꯝꯗ꯫ ꯈꯨꯜ ꯑꯁꯤ ꯏꯆꯤꯛ ꯆꯤꯛꯏ ꯊꯥꯛ ꯇꯥꯏ꯫ ꯁꯤꯟꯊꯥꯅ, "ꯕꯕꯥ ꯑꯃꯗꯤ ꯏꯃꯥ, ꯅꯈꯣꯏꯅ ꯑꯩꯒꯤ ꯊꯋꯥꯏꯕꯨ ꯀꯟꯕꯤꯗꯨꯅ ꯇꯝꯊꯤꯔꯕ ꯑꯀꯤꯕ ꯐꯪꯗ꯭ꯔꯕ ꯈꯨꯜ ꯑꯁꯤꯕꯨ ꯇꯝꯅꯔꯥꯏ ꯄꯨꯔꯝꯕ ꯃꯃꯥ ꯃꯆꯥꯒꯤ ꯁꯤꯕ ꯍꯛꯆꯥꯡꯗꯨꯁꯨ ꯃꯩꯇꯥꯅ ꯋꯥꯈꯩꯈ꯭ꯔꯦ꯫" ꯍꯧꯖꯤꯛꯇꯤ ꯁꯨꯝꯅ ꯋꯥꯔꯤ ꯁꯥꯟꯅꯔꯤꯉꯩ ꯆꯩꯔꯛꯇ ꯈꯪꯍꯧꯗꯅ ꯂꯩꯔꯛ ꯑꯁꯤꯗ ꯒꯥꯔꯤ ꯑꯅꯤ ꯑꯍꯨꯝ ꯒꯔꯣꯡ ꯒꯔꯣꯡ ꯊꯧꯖꯤꯜꯂꯛꯏ꯫ ꯃꯃꯥꯡ ꯊꯪꯂꯤꯕ ꯀꯥꯔꯗꯨꯒꯤ ꯊꯣꯡꯗꯣ ꯍꯥꯡꯗꯣꯛꯂꯒ, "ꯏꯄꯥꯒꯤ ꯏꯕꯨꯡꯉꯣ!" ꯁꯤꯟꯊꯥꯒꯤ ꯃꯄꯥ ꯀꯣꯅꯨꯡ ꯑꯃꯗꯤ ꯃꯃꯥ ꯏꯕꯦꯝꯃ ꯂꯩꯁꯅꯥ ꯆꯦꯟꯊꯣꯔꯛꯏ꯫ ꯁꯤꯟꯊꯥ ꯇꯝꯅ, ꯁꯤꯟꯊꯥ ꯇꯨꯃꯤꯟꯅ ꯌꯦꯡꯂꯒ ꯂꯩ꯫ ꯃꯄꯥ ꯏꯕꯨꯡꯉꯣ ꯀꯣꯅꯨꯡꯅ, "ꯏꯄꯥꯒꯤ ꯏꯕꯨꯡꯉꯣ ꯁꯤꯟꯊꯥ!" ꯂꯥꯛꯇꯨꯅ ꯀꯣꯟꯁꯤꯟꯈꯤ꯫ ꯃꯃꯥ ꯏꯕꯦꯝꯃ ꯂꯩꯁꯅꯥꯅꯁꯨ, "ꯏꯃꯥꯒꯤ ꯏꯕꯨꯡꯉꯣ!" ꯁꯤꯟꯊꯥꯅ, "ꯕꯕꯥ, ꯏꯃꯥ, ꯅꯆꯥꯅ ꯈꯟꯊꯍꯧꯗ ꯃꯤꯀꯨꯞꯇ ꯏꯃꯥ ꯕꯕꯥꯅ ꯉꯥꯡꯕ ꯁꯛꯄ ꯏꯟꯗꯅ ꯌꯥꯔꯦ ꯏꯄꯥꯒꯤ ꯏꯕꯨꯡꯉꯣ, ꯏꯄꯥꯒꯤꯁꯨ ꯏꯔꯥꯜ ꯆꯥꯎꯅ ꯂꯩꯔꯤ꯫ ꯃꯈꯣꯏꯅ ꯀꯅꯥ?" ꯁꯨꯝꯅ ꯋꯥꯔꯤ ꯄꯨꯝꯕ ꯂꯤꯔꯕꯗꯒꯤ ꯃꯄꯥ ꯀꯣꯅꯨꯡ ꯑꯃꯗꯤ ꯃꯃꯥ ꯂꯩꯁꯅꯥꯅꯁꯨ ꯈꯪꯂꯦ꯫ ꯃꯗꯨꯗꯒꯤ ꯃꯈꯣꯏ ꯅꯨꯃꯤꯠ ꯑꯁꯤꯗ ꯏꯀꯥꯏ ꯅꯨꯡꯁꯤ ꯌꯥꯅꯅ ꯇꯧꯏꯃꯜ ꯈꯪꯕ ꯑꯣꯏꯅ ꯋꯥꯔꯤ ꯋꯥꯇꯥꯏ ꯀꯌꯥꯁꯨ ꯁꯥꯈꯤ꯫ ꯑꯗꯨꯒ ꯁꯥꯃꯨ ꯍꯣꯏꯒꯤ ꯌꯨꯝ ꯑꯁꯤꯗꯁꯨ ꯁꯛꯂꯦꯟ ꯑꯃ ꯁꯤꯜꯂꯔꯗꯨꯅ ꯃꯆꯥꯅꯨꯄꯤ ꯁꯅꯨꯕꯨ ꯀꯣꯅꯨꯡ ꯑꯃꯗꯤ ꯂꯩꯁꯅꯥꯅ ꯃꯃꯧ ꯑꯣꯏꯒꯦ ꯍꯥꯏꯖꯕꯗꯒꯤ ꯁꯤꯟꯊꯥꯒ ꯄꯨꯟꯁꯤ ꯂꯩꯄꯨꯜ ꯁꯦꯝꯕꯗ ꯌꯥꯅꯈꯤ꯫ ꯁꯨꯝ ꯇꯧꯅ ꯆꯍꯤ 1ꯒꯤ ꯃꯇꯨꯡꯗꯅꯤ ꯍꯧꯖꯤꯛꯇꯤ ꯁꯤꯟꯊꯥ ꯑꯃꯗꯤ ꯁꯅꯨ ꯃꯔꯥ ꯂꯨꯍꯣꯡꯂꯔꯗꯨꯅ ꯃꯥꯒꯤ ꯁꯍꯔꯒꯤ ꯌꯨꯝꯗꯨꯗ ꯂꯩꯔꯤ꯫ ꯁꯤꯟꯊꯥ ꯃꯍꯥꯛꯀꯤ ꯀꯥꯗꯨꯗ ꯃꯪꯗꯅ ꯋꯥꯈꯜ ꯈꯜꯂꯤ꯫ ꯑꯍꯤꯡꯒꯤ ꯃꯇꯝꯅꯤ꯫ ꯃꯥꯒꯤ ꯂꯣꯏꯅꯕꯤ ꯁꯅꯨꯅ ꯅꯨꯡꯉꯥꯏꯅ ꯇꯨꯝꯂꯤ꯫ ꯃꯇꯝ ꯑꯁꯤꯗ ꯁꯤꯟꯊꯥꯒꯤ ꯃꯄꯥ ꯀꯣꯅꯨꯡꯅ, "ꯏꯄꯥꯒꯤ ꯏꯕꯨꯡꯉꯣ, ꯏꯄꯥꯒꯤ ꯏꯕꯨꯡꯉꯣ" ꯂꯥꯛꯂꯛꯇꯅ ꯀꯧꯔꯛꯏ꯫ ꯁꯤꯟꯊꯥ ꯆꯦꯟꯊꯣꯔꯛꯏ꯫ ꯃꯈꯣꯏꯒꯤ ꯃꯌꯥꯏ ꯀꯥꯖꯥꯎꯗꯨꯗꯁꯨ ꯑꯝꯇ ꯂꯩꯇꯦ꯫ ꯑꯃꯨꯛꯀꯁꯨ ꯃꯄꯥꯜꯗꯒꯤ ꯀꯧꯔꯛꯄꯒꯨꯝ ꯇꯥꯏ꯫ ꯊꯣꯡ ꯍꯥꯡꯗꯣꯛꯑꯒ ꯆꯦꯟꯊꯣꯛꯄ ꯃꯇꯝꯗ ꯃꯄꯥ ꯏꯕꯨꯡꯉꯣ ꯊꯣꯡꯒꯥꯜ ꯑꯗꯣꯝꯗ ꯐꯔꯛ ꯐꯔꯛ ꯊꯣꯛꯈꯤꯕꯗꯨ ꯎꯏ꯫ "ꯕꯕꯥ, ꯕꯕꯥ" ꯍꯥꯏꯗꯨꯅ ꯀꯧꯏ꯫ ꯊꯣꯡꯒꯥꯜ ꯑꯗꯣꯝꯗ ꯆꯦꯟꯊꯣꯔꯛꯄꯅꯤ꯫ ꯑꯗꯨꯒꯗꯤ ꯃꯈꯣꯏꯒꯤ ꯊꯣꯡꯒꯥꯜ ꯑꯗꯨꯗ ꯀꯅꯥꯁꯨ ꯂꯩꯔꯝꯗ꯭ꯔꯤ ꯑꯍꯤꯡꯒꯤ ꯃꯇꯝꯁꯤꯗ꯫ ꯃꯩꯅꯗꯤ ꯄꯨꯡꯉꯥꯟ ꯉꯥꯟꯅ ꯊꯥꯜꯂꯤ ꯁꯍꯔꯒꯤ ꯂꯩꯔꯛꯀꯣꯟꯁꯤꯡꯁꯤ꯫ ꯃꯃꯥꯏ ꯂꯩꯊꯣꯛꯇꯨꯅ ꯂꯩꯔꯛ ꯀꯣꯟꯁꯥꯡꯗꯨꯗ ꯌꯦꯡꯂꯨꯕ ꯃꯇꯝꯗ ꯃꯁꯝ ꯃꯔꯨ ꯏꯐꯥ ꯐꯥꯔꯕꯤ, ꯈꯦꯡ ꯅꯥꯏꯃꯨ ꯇꯥꯔꯕꯤ ꯅꯨꯄꯤ ꯑꯃꯅ ꯑꯉꯥꯡ ꯍꯤꯛ ꯍꯤꯛ ꯀꯞꯄ ꯑꯃ ꯄꯝꯂꯔꯗꯨꯅ ꯃꯃꯥꯏ ꯂꯩꯊꯣꯔꯛꯏ꯫ ꯁꯤꯟꯊꯥꯁꯨ "ꯏꯃꯥ!" ꯍꯥꯏꯗꯅ ꯀꯟꯅ ꯂꯥꯎꯈꯤ꯫ ꯑꯗꯨꯒ ꯃꯐꯝ ꯑꯗꯨꯃꯛꯇꯗ ꯁꯤꯟꯊꯥ ꯂꯦꯛꯊꯈꯤ꯫ ꯃꯇꯥꯡ ꯑꯁꯤꯗ ꯃꯃꯥ ꯃꯆꯥ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫